ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ Admission open, admission open, Royal Academy Wangjing. Royal Academy ꯋꯥꯡꯖꯤꯡꯒꯤ ꯏꯪ 2022ꯒꯤ ꯑꯦꯗꯃꯤꯁꯟ ꯍꯥꯡꯗꯣꯛꯆꯔꯤ꯫ ꯏꯪ 2022ꯒꯤ ꯑꯣꯏꯅ ꯑꯣꯟꯂꯥꯏꯟ ꯑꯃꯗꯤ ꯐꯤꯖꯤꯀꯦꯜ ꯀ꯭ꯂꯥꯁꯁꯨ ꯍꯧꯖꯔꯤ꯫ ꯀ꯭ꯂꯥꯁ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯑꯦꯗꯃꯤꯁꯟ ꯐꯤ ꯐ꯭ꯔꯤ ꯑꯣꯏꯖꯒꯅꯤ꯫ ꯇ꯭ꯔꯥꯟꯁꯄꯣꯔꯠꯀꯤ ꯈꯨꯗꯣꯡꯆꯥꯕꯁꯨ ꯄꯤꯖꯔꯤ꯫ ꯈꯪꯍꯟꯖꯔꯤꯕ ꯄ꯭ꯔꯤꯟꯁꯤꯄꯥꯜ, ꯔꯣꯌꯦꯜ ꯑꯦꯀꯥꯗꯃꯤ ꯋꯥꯡꯖꯤꯡ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯄꯤꯖꯔꯤ, 9730160742꯫ ꯑꯃꯨꯛꯇꯪ ꯍꯟꯅ, 9730160742꯫ ꯁꯤꯔꯤ ꯁꯤꯔꯤ ꯒꯧꯔꯆꯟꯗ꯭ꯔꯥꯌ ꯅꯃ꯫ ꯁꯤꯔꯤ ꯈꯔꯤꯕꯝ ꯁꯔꯠ ꯁꯤꯡꯍꯅ ꯃꯍꯥꯛꯀꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯈ꯭ꯋꯥꯏ ꯄꯨꯝꯅꯃꯛꯄꯨ ꯊꯥꯗꯣꯛꯄꯤꯔꯝꯂꯒ ꯍꯧꯈꯤꯕ ꯇꯥꯡ 18 ꯊꯥ 1 ꯏꯪ 2022 ꯋꯥꯛꯆꯤꯡꯒꯤ 16ꯅꯤ ꯄꯥꯟꯕ ꯂꯩꯄꯥꯛꯄꯣꯛꯄ ꯅꯨꯃꯤꯠꯇ ꯁꯤꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯁ꯭ꯔꯤ ꯀ꯭ꯔꯤꯁꯅ ꯆꯩꯇꯟꯌꯗꯥꯁ ꯂꯕꯪꯒ ꯃꯟꯖꯨꯔꯤ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 23 ꯊꯥ 1 ꯏꯪ 2022 ꯋꯥꯛꯆꯤꯡꯒꯤ 20ꯅꯤ ꯄꯥꯟꯕ ꯅꯣꯡꯃꯥꯏꯖꯤꯡ ꯅꯨꯃꯤꯠꯇ ꯑꯁꯊꯤ ꯁꯟꯖꯩ ꯂꯧꯈꯠꯆꯔꯕ ꯃꯇꯨꯡ, ꯂꯥꯛꯂꯤꯕ ꯇꯥꯡ 31 ꯊꯥ 1 ꯏꯪ 2022 ꯋꯥꯛꯆꯤꯡꯒꯤ 29ꯅꯤ ꯄꯥꯟꯕ ꯅꯤꯡꯊꯧꯀꯥꯕ ꯅꯨꯃꯤꯠꯇ ꯁ꯭ꯔꯥꯙꯗꯤꯟ ꯊꯣꯛꯂꯤ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯋꯁꯇꯨ ꯈꯔꯗꯪ ꯁ꯭ꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯀꯠꯆꯒꯗꯧꯔꯤ꯫ ꯎꯄꯂꯈ꯭ꯌ ꯑꯁꯤꯗ ꯕ꯭ꯔꯥꯍꯃꯟ ꯕꯩꯁꯅꯕ ꯑꯍꯜ ꯂꯃꯟ, ꯃꯔꯨꯞ ꯃꯄꯥꯡ, ꯂꯩꯈꯤꯗ꯭ꯔꯕꯒ ꯇꯤꯟꯅꯕꯤꯔꯝꯕ, ꯏꯃꯨꯡ ꯃꯅꯨꯡꯅꯗꯤ ꯁꯛ ꯈꯪꯖꯍꯧꯗ꯭ꯔꯕ ꯃꯔꯨꯞ ꯃꯄꯥꯡꯁꯤꯡꯅ ꯃꯇꯝ ꯆꯥꯅ ꯂꯦꯡꯕꯤꯔꯛꯇꯨꯅ ꯍꯔꯤꯅꯥꯝ ꯁ꯭ꯔꯕꯟ ꯐꯪꯕꯤꯅꯅꯕ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯂꯩꯈꯤꯗ꯭ꯔꯕ ꯁ꯭ꯔꯤ ꯈꯔꯤꯕꯝ ꯁꯔꯠ ꯁꯤꯡ ꯈꯣꯡꯖꯣꯝ ꯕꯖꯥꯔꯗ ꯃꯇꯝ ꯁꯥꯡꯅ ꯋꯥꯛꯁꯣꯞꯀꯤ ꯗꯨꯀꯥꯟ ꯑꯃ ꯍꯥꯡꯗꯨꯅ ꯂꯩꯖꯔꯝꯃꯤ꯫ ꯃꯤꯌꯥꯝꯅ ꯊꯣꯏꯗꯣꯛ ꯍꯦꯟꯗꯣꯛꯅ ꯈꯪꯅꯔꯕ ꯁ꯭ꯔꯤ ꯈꯔꯤꯕꯝ ꯁꯔꯠ ꯁꯤꯡ, ꯃꯍꯥꯛꯀꯤ ꯁ꯭ꯔꯥꯙꯗꯤꯟ ꯑꯁꯤ ꯑꯌꯨꯛꯇ ꯂꯣꯏꯁꯤꯟꯖꯒꯅꯤ꯫ ꯄꯥꯎꯖꯦꯟꯖꯔꯤꯕꯤ ꯈꯔꯤꯕꯝ ꯑꯣꯡꯕꯤ ꯏꯕꯦꯝꯃ ꯗꯦꯕꯤ, ꯂꯣꯏꯅꯕꯤ ꯈꯔꯤꯕꯝ ꯕꯤꯁꯦꯁ꯭ꯋꯔꯤ ꯗꯦꯕꯤ ꯃꯆꯥꯅꯨꯄꯤ, ꯈꯔꯤꯕꯝ ꯑꯅꯤꯁ꯭ꯋꯔꯤ ꯗꯦꯕꯤ ꯃꯆꯥꯅꯨꯄꯤ, ꯈꯔꯤꯕꯝ ꯗꯤꯄꯛ ꯁꯤꯡ ꯃꯆꯥꯅꯨꯄꯥ, ꯈꯣꯡꯖꯣꯝ ꯁꯤꯕꯅꯒꯔ꯫ ꯅꯨꯡꯉꯥꯏꯔꯕ ꯄꯥꯎꯖꯦꯜ꯫ ITꯒꯤ ꯂꯝꯗ ꯃꯃꯤꯡ ꯂꯩꯔꯕ ꯖꯤꯡꯉꯨ IT world store, Thoubal ꯕꯖꯥꯔ ꯃꯈꯥ ꯂꯩꯇꯥꯟꯊꯦꯝ ꯑꯣꯇꯣ ꯄꯥꯔꯀꯤꯡ ꯃꯅꯥꯛ꯫ ꯍꯥꯏꯔꯤꯕ ꯃꯐꯝ ꯑꯁꯤꯗ ꯍꯥꯡꯕ ꯍꯧꯖꯔꯤ꯫ ꯄꯤꯖꯔꯤꯕ ꯁꯔꯚꯤꯁꯁꯤꯡꯗꯤ CCTV installation, branded computers, ꯂꯣꯏꯅꯅ ꯑꯦꯁꯦꯝꯕꯜ ꯀꯝꯄ꯭ꯌꯨꯇꯔꯁ, ꯂꯦꯞꯇꯣꯞꯁ, ꯄ꯭ꯔꯤꯟꯇꯔꯁ, ꯂꯣꯏꯅꯅ ꯒꯦꯃꯤꯡꯒꯤ ꯗꯦꯁꯛꯇꯣꯞ ꯑꯦꯁꯦꯝꯕꯜ ꯇꯧꯖꯔꯤ꯫ ꯑꯃꯗꯤ ITꯒ ꯔꯤꯂꯦꯇꯦꯗ ꯑꯣꯏꯕ ꯑꯦꯁꯦꯁꯔꯤꯁ ꯈꯨꯗꯤꯡꯃꯛ ꯐꯪꯕꯤꯔꯒꯅꯤ꯫ ꯂꯦꯞꯇꯣꯞꯀꯤ ꯃꯥꯗꯔꯕꯣꯔꯗ ꯌꯥꯗꯕ ꯑꯃꯁꯨꯡ ꯄꯥꯔꯠ ꯑꯃꯗꯤ ꯀꯦꯕꯤꯅꯦꯠ ꯐꯪꯗꯕꯁꯤꯡꯁꯨ ꯐꯪꯕꯤꯔꯒꯅꯤ꯫ ꯆꯤꯞ ꯂꯦꯚꯦꯜ ꯃꯥꯗꯔꯕꯣꯔꯗ ꯔꯤꯄꯦꯌꯥꯔꯤꯡꯒꯤ ꯈꯨꯗꯣꯡꯆꯥꯕꯁꯨ ꯂꯩꯖꯔꯤ꯫ CCTV ꯀꯦꯃꯦꯔꯥꯒꯤ ꯏꯟꯁꯇꯣꯂꯦꯁꯟ, ꯀꯝꯄ꯭ꯌꯨꯇꯔ ꯂꯦꯞꯇꯣꯞꯀꯤ ꯑꯣꯏꯅꯗꯤ ꯑꯍꯦꯟꯕ ꯑꯣꯐꯔ ꯄꯤꯖꯔꯤ꯫ ꯃꯐꯝ: ꯊꯧꯕꯥꯜ ꯕꯖꯥꯔ ꯃꯈꯥ ꯂꯩꯇꯥꯟꯊꯦꯝ ꯑꯣꯇꯣ ꯄꯥꯔꯀꯤꯡ ꯃꯅꯥꯛ꯫ ꯑꯀꯨꯞꯄ ꯃꯔꯣꯜ ꯈꯪꯕꯤꯅꯤꯡꯂꯕꯗꯤ ꯀꯣꯜ ꯇꯧꯕꯤꯌꯨ 7005746809꯫ ꯑꯃꯨꯛ ꯍꯟꯅ, 7005746809꯫ ꯍꯥꯡꯗꯣꯛꯆꯔꯤ, ꯍꯥꯡꯗꯣꯛꯆꯔꯤ, ꯖꯤꯡꯉꯨ IT world store. Pima health care, Thoubal ꯃꯦꯂꯥ ꯒ꯭ꯔꯥꯎꯟ, ꯅꯤꯌꯔ ꯕ꯭ꯔꯤꯂꯤꯌꯟ ꯑꯦꯀꯥꯗꯃꯤ꯫ ꯑꯍꯥꯡꯕ ꯐꯝ ꯈꯔ ꯀꯧꯖꯔꯤ꯫ ꯑꯍꯥꯟꯕꯗ ꯐ꯭ꯔꯟꯠ ꯗꯦꯁꯛ ꯑꯦꯛꯖꯤꯀ꯭ꯌꯨꯇꯤꯚ ꯃꯔꯤ, ꯑꯅꯤꯁꯨꯕꯗ ꯁ꯭ꯇꯥꯐ ꯅꯔꯁ 15, ꯀ꯭ꯋꯥꯂꯤꯐꯤꯀꯦꯁꯟ GNM ꯅꯠꯇ꯭ꯔꯒ BSc ꯅꯔꯁꯤꯡ, ꯑꯍꯨꯝꯁꯨꯕꯗ OT technician ꯑꯃ, ꯀ꯭ꯋꯥꯂꯤꯐꯤꯀꯦꯁꯟ 10+2 ꯂꯣꯏꯅꯅ ꯗꯤꯄ꯭ꯂꯣꯃꯥ ꯀꯣꯔꯁ, ꯃꯊꯪꯗ ꯐꯥꯔꯃꯥꯁꯤꯁ ꯑꯍꯨꯝ, ꯀ꯭ꯋꯥꯂꯤꯐꯤꯀꯦꯁꯟ B farm ꯅꯠꯇ꯭ꯔꯒ M farm, ꯃꯊꯪꯗ ꯂꯦꯕ ꯇꯦꯛꯅꯤꯁꯤꯌꯟ ꯃꯁꯤꯡ ꯃꯔꯤ, ꯀ꯭ꯋꯥꯂꯤꯐꯤꯀꯦꯁꯟ DMLT ꯅꯠꯇ꯭ꯔꯒ MLT, ꯃꯊꯪꯗ ꯔꯦꯗꯤꯑꯣꯂꯣꯖꯤ ꯇꯦꯛꯅꯤꯁꯤꯌꯟ ꯃꯔꯤ, ꯀ꯭ꯋꯥꯂꯤꯐꯤꯀꯦꯁꯟ DRT, ꯃꯊꯪꯗ ꯃꯜꯇꯤꯇꯥꯁꯛ ꯅꯤꯄꯥꯟ, ꯀ꯭ꯋꯥꯂꯤꯐꯤꯀꯦꯁꯟ 12 ꯄꯥꯁ, ꯃꯊꯪꯗ ꯁꯦꯀ꯭ꯌꯨꯔꯤꯇꯤ ꯃꯔꯤ, ꯀ꯭ꯋꯥꯂꯤꯐꯤꯀꯦꯁꯟ 10 ꯑꯣꯔ 12 ꯄꯥꯁ, ꯃꯊꯪꯗ ꯑꯦꯇꯦꯟꯗꯦꯟꯠ ꯅꯤꯄꯥꯟ, ꯀ꯭ꯋꯥꯂꯤꯐꯤꯀꯦꯁꯟ 10 ꯅꯠꯇ꯭ꯔꯒ 12 ꯄꯥꯁ, ꯃꯊꯪꯗ ꯍꯥꯎꯁꯀꯤꯄꯤꯡ ꯃꯔꯤ, ꯀ꯭ꯋꯥꯂꯤꯐꯤꯀꯦꯁꯟ 10 ꯄꯥꯁ꯫ ꯄꯟꯖꯔꯤꯕ ꯄꯣꯁꯠꯁꯤꯡ ꯑꯁꯤ ꯆꯍꯤ 3ꯗꯒꯤꯅ ꯆꯍꯤ 5 ꯐꯥꯎꯕ ꯅꯠꯇ꯭ꯔꯒ ꯆꯍꯤ 1ꯗꯒꯤꯅ ꯆꯍꯤ 2 ꯐꯥꯎꯒꯤ ꯃꯅꯨꯡꯗ ꯑꯦꯛꯁꯄꯤꯔꯤꯌꯦꯟꯁ ꯂꯩꯔꯕꯁꯤꯡꯅ ꯍꯦꯟꯅ ꯄꯥꯝꯖꯩ꯫ ꯍꯥꯏꯔꯤꯕ ꯄꯣꯁꯠꯁꯤꯡ ꯑꯁꯤ ꯆꯍꯤ 35 ꯐꯥꯎꯕꯒꯤ ꯃꯅꯨꯡꯗ ꯂꯩꯕꯅ ꯍꯦꯟꯅ ꯄꯥꯝꯖꯩ꯫ ꯁꯦꯂꯔꯤ ꯅꯦꯒꯣꯁꯤꯌꯦꯕꯜ꯫ ꯄꯥꯝꯕꯤꯕ ꯀꯦꯟꯗꯤꯗꯦꯠꯁꯤꯡꯅ ꯑꯗꯣꯝ ꯑꯗꯣꯝꯒꯤ ꯔꯤꯖ꯭ꯌꯨꯝ ꯑꯗꯨ pimahealthcare22@gmail.com ꯅꯠꯇ꯭ꯔꯒ ꯃꯔꯤ ꯂꯩꯅꯕ ꯆꯦ ꯆꯥꯡꯁꯤꯡ ꯑꯗꯨ ꯑꯣꯐꯤꯁ ꯑꯋꯥꯔꯒꯤ ꯃꯇꯝꯗ ꯐ꯭ꯔꯟꯠ ꯗꯦꯁꯛꯇ ꯄꯨꯡ 11ꯗꯒꯤꯅ ꯄꯨꯡ 3 ꯐꯥꯎꯕꯒꯤ ꯃꯅꯨꯡꯗ ꯂꯥꯛꯂꯤꯕ ꯖꯅꯋꯥꯔꯤꯒꯤ ꯇꯥꯡ 31, ꯏꯪ 2022 ꯐꯥꯎꯕꯒꯤ ꯃꯅꯨꯡꯗ ꯈꯨꯠꯁꯤꯟꯅꯕꯤꯌꯨ꯫ ꯃꯣꯕꯥꯏꯜ ꯅꯝꯕꯔ 9366293679꯫ ꯑꯃꯨꯛꯀ ꯍꯟꯅ, 9366293679꯫ ꯈꯣꯡꯖꯣꯝ ꯕꯖꯥꯔꯗ ꯂꯩꯕ ꯁꯥꯄꯝ ꯅꯟꯗꯒꯤ ꯌꯨꯝꯗ ꯇꯥꯡ 25 ꯈꯨꯗꯤꯡꯒꯤ ꯄꯥꯡꯊꯣꯛꯄ ꯂꯨꯄꯥ 2000 ꯊꯥꯡꯕ ꯇꯦꯟꯗꯔ ꯑꯗꯨ ꯅꯣꯕꯦꯝꯕꯔ ꯊꯥꯗꯒꯤ ꯍꯧꯖꯔꯛꯂꯤ꯫ ꯃꯁꯤꯅ ꯃꯔꯝ ꯑꯣꯏꯗꯨꯅ ꯍꯥꯏꯔꯤꯕ ꯅꯣꯕꯦꯝꯕꯔ ꯊꯥꯗꯒꯤ ꯍꯧꯖꯤꯛ ꯐꯥꯎꯕ ꯃꯔꯨꯞ ꯊꯥꯡꯕꯤꯗ꯭ꯔꯤꯕ ꯃꯦꯝꯕꯔꯁꯤꯡꯅ ꯑꯗꯣꯝ ꯑꯗꯣꯝꯒꯤ ꯃꯔꯨꯞꯀꯤ ꯁꯦꯟꯊꯥꯡ ꯍꯨꯟꯕꯤꯅꯕ ꯅꯣꯜꯂꯨꯛꯆꯔꯤ꯫ ꯃꯁꯤꯒꯤ ꯃꯈꯥ ꯇꯥꯔꯛꯄꯗ ꯃꯔꯨꯞ ꯍꯨꯟꯗ꯭ꯔꯕ ꯃꯦꯝꯕꯔꯁꯤꯡꯒꯤ ꯌꯨꯝꯗ ꯃꯔꯨꯞ ꯑꯁꯤꯒꯤ ꯃꯣꯍꯔꯤ ꯑꯃꯗꯤ ꯃꯔꯨꯞ ꯀꯛꯄ ꯐꯪꯗ꯭ꯔꯤꯕ ꯃꯦꯝꯕꯔꯁꯤꯡ, ꯂꯣꯏꯅꯅ ꯃꯔꯨꯞ ꯆꯥꯡ ꯅꯥꯏꯅ ꯍꯨꯜꯂꯤꯕ ꯃꯦꯝꯕꯔꯁꯤꯡꯒ ꯂꯣꯏꯅꯅ ꯑꯗꯣꯝ ꯑꯗꯣꯝꯒꯤ ꯌꯨꯝꯗ ꯂꯥꯛꯆꯔꯒꯅꯤ꯫ ꯈꯨꯗꯣꯡꯆꯥꯗꯕꯁꯤꯡ ꯑꯁꯤ ꯊꯣꯛꯍꯟꯅꯤꯡꯗꯕ ꯃꯦꯝꯕꯔꯁꯤꯡꯅ ꯑꯗꯣꯝ ꯑꯗꯣꯝꯒꯤ ꯁꯦꯟꯊꯥꯡ ꯃꯇꯝ ꯆꯥꯅ ꯍꯨꯟꯕꯤꯌꯨ, ꯂꯣꯏꯅꯅ ꯑꯊꯨꯕ ꯃꯇꯝꯗ ꯃꯣꯍꯔꯤꯒ ꯃꯦꯝꯕꯔꯁꯤꯡꯒ ꯇꯥꯟꯅꯕꯤꯌꯨ ꯍꯥꯏꯗꯨꯅ ꯃꯣꯍꯔꯤꯒꯤ ꯃꯥꯏꯀꯩꯗꯒꯤ ꯅꯣꯜꯂꯨꯛꯆꯔꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯏꯟꯁꯄꯦꯛꯇꯔ ꯇꯌꯥꯏ 313ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯋꯥꯔꯤ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯀꯔꯤꯒꯨꯝꯕ ꯋꯥꯔꯤ ꯑꯁꯤ ꯃꯥꯟꯅꯕ ꯅꯠꯇ꯭ꯔꯒ ꯃꯔꯤ ꯂꯩꯅꯕ ꯌꯥꯎꯔꯝꯂꯕꯗꯤ, ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯉꯔꯥꯡꯒꯤ ꯃꯈꯥ꯫ ꯑꯗꯒꯤꯗꯤ ꯀꯤꯗ꯭ꯔꯕ ꯅꯠꯇ꯭ꯔꯣ? ꯀꯤꯗ꯭ꯔꯒꯅ ꯇꯥꯛꯄ ꯇꯥꯔꯦꯅꯦ꯫ ꯍꯦꯛ! ꯇꯥꯏꯊꯣ! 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 ꯅꯣꯡꯃꯩꯅ ꯀꯥꯞꯇ꯭ꯔꯒ ꯇꯧꯅꯤ꯫ ꯅꯈꯣꯏ ꯉꯁꯤꯗꯤ ꯈꯪꯅꯤ꯫ ꯑꯩꯒꯤ ꯍꯦꯇꯣꯗ ꯅꯣꯡꯃꯩꯅ ꯀꯥꯞꯄ꯫ ꯀꯃꯟ! ꯅꯈꯨꯠꯁꯦ, ꯅꯣꯡꯃꯩ ꯀꯥꯞꯄ ꯅꯈꯨꯠ ꯑꯁꯦ ꯂꯩꯊꯦꯛꯄ ꯇꯥꯔꯦ꯫ ꯊꯨꯗꯦꯛꯄ ꯇꯥꯕꯅꯦ ꯚꯥꯏ꯫ ꯊꯥꯗꯣꯛ, ꯑꯩ ꯈꯨꯠ ꯊꯥꯗꯣꯛ꯫ ꯀꯔꯤ ꯈꯨꯠ ꯊꯥꯗꯣꯛꯄ? ꯀꯔꯤ ꯈꯨꯠ ꯊꯥꯗꯣꯛꯄ? ꯀꯔꯤ ꯎꯁꯤꯠꯇꯕ? ꯑꯩꯒꯤ ꯏꯇꯣꯗ ꯅꯣꯡꯃꯩꯅ ꯀꯥꯞꯄ꯫ ꯇꯧꯒꯦꯗ, ꯑꯩꯒꯤ ꯇꯧꯒꯦꯗ꯫ ꯎꯁꯤꯠ ꯊꯑꯣꯏꯗꯕ꯫ ꯑꯩꯒꯤ ꯏꯇꯣꯗ꯫ ꯆꯠꯄ ꯌꯥꯔꯣꯏ꯫ ꯁꯤꯕ ꯇꯥꯕ꯫ ꯉꯁꯤꯗꯤ ꯑꯩꯒꯤ ꯈꯨꯠꯇ ꯅꯈꯣꯏ ꯁꯤꯕ ꯇꯥꯕꯅꯤ꯫ ꯌꯥꯝꯃꯣ, ꯄꯨꯂꯤꯁ ꯂꯥꯛꯑꯦ, ꯌꯥꯝꯃꯣ꯫ ꯑꯩ ꯀꯩꯁꯨ ꯇꯧꯗꯦ, ꯌꯥꯝꯃꯣ꯫ ꯍꯩ, ꯍꯩ, ꯉꯥꯏꯈꯣ, ꯉꯥꯏꯈꯣ, ꯉꯥꯏꯈꯣ꯫ ꯍꯩ, ꯂꯦꯞꯄꯨ, ꯂꯦꯞꯄꯨ ꯍꯥꯏꯔꯒ꯫ ꯀꯩꯅꯣ ꯇꯧꯔꯤꯁꯦ? ꯀꯩꯅꯣ ꯇꯧꯔꯤꯁꯦ? ꯍꯩ, ꯍꯩ, ꯀꯅꯥꯅꯣ? ꯁꯤ ꯀꯅꯥꯅꯣ? ꯁꯥꯔ, ꯃꯈꯣꯏꯅ ꯏꯇꯣꯗ ꯅꯣꯡꯃꯩꯅ ꯀꯥꯞꯈ꯭ꯔꯦ꯫ ꯍꯩ, ꯏꯇꯣ, ꯅꯪ ꯁꯣꯛꯄ꯭ꯔꯥ? ꯁꯣꯛꯄ꯭ꯔꯥ? ꯁꯥꯔ, ꯑꯩꯒꯤ ꯈꯣꯡꯗ ꯄꯥꯟꯕꯅꯦ꯫ ꯐꯥꯏꯒꯟꯗ꯫ ꯑꯣꯀꯦ, ꯑꯗꯨꯗꯤ ꯍꯣꯁꯄꯤꯇꯥꯜꯗ ꯊꯨꯅ ꯆꯠꯅꯕ ꯇꯧꯁꯤ꯫ ꯍꯩ, ꯅꯈꯣꯏꯗꯤ ꯃꯐꯝꯁꯤꯗ ꯂꯥꯛꯑ ꯃꯤ ꯍꯥꯠꯀꯦꯅ ꯂꯥꯛꯏꯅꯤꯅ꯫ ꯃꯐꯝ ꯑꯁꯤꯗ ꯂꯥꯛꯑꯒ ꯃꯤ ꯍꯥꯠꯀꯦ ꯂꯥꯛꯄ ꯅꯠꯇ꯭ꯔꯣ? ꯀꯥꯈꯠꯂꯣ! ꯒꯥꯔꯤꯗ ꯀꯥꯈꯠꯂꯣ! ꯈꯪꯅꯤ ꯅꯈꯣꯏ꯫ ꯅꯈꯨꯠꯁꯦ ꯄꯨꯟꯁꯤꯜꯂꯒ ꯒꯥꯔꯤꯁꯤꯗ꯫ ꯅꯈꯣꯏ ꯈꯪꯅꯤꯗ꯫ ꯀꯥꯈꯠꯂꯣ! ꯍꯩ, ꯑꯉꯥꯡꯁꯥ, ꯙ꯭ꯔꯨꯕꯁꯦ ꯑꯃꯇ ꯍꯣꯁꯄꯤꯇꯥꯜꯗ ꯈꯔ ꯊꯨꯅ꯫ ꯀꯝ ꯑꯣꯟ, ꯀꯝ ꯑꯣꯟ, ꯍꯣꯁꯄꯤꯇꯥꯜꯗ꯫ ꯐꯅꯤ꯫ ꯑꯩ ꯈꯔ ꯊꯨꯁꯤ꯫ ꯏ ꯌꯥꯝꯅ ꯊꯣꯛꯈ꯭ꯔꯕꯗꯤ ꯈꯨꯗꯣꯡꯊꯤꯕ ꯊꯣꯛꯄ ꯌꯥꯏ꯫ ꯀꯝ ꯑꯣꯟ, ꯈꯔ ꯊꯨꯁꯤ꯫ ꯀꯥꯈꯠꯂꯣ, ꯀꯥꯈꯠꯂꯣ꯫ ꯏꯆꯟꯇꯣꯝꯕꯤ, ꯑꯗꯨꯒ ꯅꯨꯡꯁꯤ, ꯅꯈꯣꯏ ꯂꯩꯔꯝꯃꯣ꯫ ꯍꯣꯁꯄꯤꯇꯥꯜ ꯐꯥꯎꯗ ꯆꯠꯂꯨꯈꯤꯒꯦ꯫ ꯇꯥꯃꯣ, ꯑꯩꯈꯣꯏꯁꯨ ꯂꯥꯛꯀꯦ꯫ ꯀꯔꯤꯒꯨꯝꯕ ꯈꯨꯗꯣꯡꯊꯤꯕ, ꯇꯉꯥꯏꯐꯗꯕ, ꯑꯩꯈꯣꯏꯁꯨ ꯂꯥꯛꯆꯒꯦ, ꯇꯥꯃꯣ꯫ ꯐꯔꯦ, ꯐꯔꯦ꯫ ꯂꯥꯛꯑꯣ, ꯀꯥꯈꯠꯂꯣ꯫ ꯒꯥꯔꯤꯁꯦ ꯀꯥꯈꯠꯂꯣ, ꯂꯥꯛꯑꯣ꯫ ꯂꯥꯛꯑꯣ, ꯀꯥꯈꯠꯂꯣ꯫ ꯑꯩ ꯊꯧꯔꯛꯀꯦ꯫ ꯂꯥꯛꯑꯣ꯫ ꯆꯠꯁꯤ ꯂꯥꯛꯑꯣ꯫ ꯍꯣꯏ, ꯇꯥꯃꯣ꯫ ꯂꯥꯛꯑꯣ꯫ ꯏꯆꯟꯅꯨꯕꯤ, ꯂꯥꯛꯑꯣ꯫ ꯆꯠꯁꯤ ꯂꯥꯛꯑꯣ꯫ ꯑꯁꯨꯝꯅ ꯃꯁꯤꯒꯤ ꯃꯇꯨꯡꯗ ꯏꯟꯁꯄꯦꯛꯇꯔ ꯇꯌꯥꯏꯅ ꯏꯇꯣ ꯍꯣꯁꯄꯤꯇꯥꯜꯗ ꯄꯨꯁꯤꯟꯈꯤꯔꯝꯃꯤ꯫ ꯑꯊꯨꯕ ꯃꯇꯝꯗ ꯏꯃꯥꯔꯖꯦꯟꯁꯤꯗ ꯃꯍꯥꯛ ꯄꯨꯟꯁꯤ ꯀꯟꯅꯅꯕꯒꯤꯗꯃꯛ ꯃꯁꯥꯗ ꯄꯥꯜꯂꯤꯕ ꯅꯣꯡꯃꯩ ꯃꯔꯨ ꯂꯧꯊꯣꯛꯅꯕ ꯍꯣꯠꯅꯈꯤ꯫ ꯑꯃꯔꯣꯝꯗ ꯃꯄꯥꯟꯗ ꯙ꯭ꯔꯨꯕ ꯑꯃꯗꯤ ꯏꯟꯁꯄꯦꯛꯇꯔ ꯇꯌꯥꯏ, ꯂꯣꯏꯅꯅ ꯏꯆꯟꯇꯣꯝꯕꯤ ꯑꯃꯗꯤ ꯅꯨꯡꯁꯤ꯫ ꯇꯥꯃꯣ, ꯑꯩ ꯑꯦꯝꯕ꯭ꯔꯣꯏꯗꯔꯤ ꯗꯨꯀꯥꯟꯁꯦ ꯍꯥꯡꯉꯝꯗ꯭ꯔꯁꯨ ꯐꯗꯧꯅꯤ꯫ ꯇꯥꯏꯇꯣꯅ ꯌꯥꯝꯅ ꯌꯥꯗꯕꯅꯤ꯫ ꯃꯥꯅ ꯌꯥꯗꯕꯗꯨꯗ ꯑꯩꯅ ꯑꯅꯝ ꯀꯟꯗꯅ, ꯑꯅꯝ ꯀꯟꯗꯅ ꯑꯩꯅ ꯗꯨꯀꯥꯟ ꯑꯁꯤ ꯐꯝꯈꯤꯕꯅꯤ꯫ ꯑꯩ ꯌꯥꯝꯅ ꯅꯤꯡꯉꯝꯂꯛꯇ꯭ꯔꯦ꯫ ꯇꯥꯏꯇꯣ, ꯇꯥꯏꯇꯣ, ꯅꯪ ꯃꯍꯧꯁꯥꯒꯨꯝꯅ ꯑꯩꯈꯣꯏꯒꯤ ꯏꯔꯛꯇ ꯂꯥꯛꯈꯣꯀꯣ꯫ ꯅꯪꯅ ꯀꯔꯤꯒꯨꯝꯕ ꯐꯠꯇ ꯅꯨꯡꯗ ꯊꯣꯛꯈ꯭ꯔꯕꯗꯤ ꯑꯩꯗꯤ ꯀꯔꯤ ꯑꯣꯏꯍꯧꯒꯅꯤ, ꯇꯥꯏꯇꯣ? ꯑꯩꯁꯨ ꯗꯨꯀꯥꯟꯁꯤ ꯐꯝꯗ ꯌꯥꯗꯕꯅꯤ꯫ ꯂꯣꯛꯗꯥꯎꯟꯒꯤ ꯃꯅꯨꯡꯗꯒꯤ ꯏꯃꯨꯡꯒꯤ ꯐꯤꯕꯝ ꯌꯥꯝꯅ ꯁꯣꯛꯈꯤ꯫ ꯇꯧꯐꯝ ꯈꯪꯈꯤꯗꯦ꯫ ꯏꯃꯨꯡꯒꯤ ꯈꯖꯤꯛꯇꯪ ꯀꯥꯟꯅꯔꯕꯗꯤ ꯍꯥꯏꯗꯨꯅ ꯑꯩꯅ ꯑꯦꯝꯕ꯭ꯔꯣꯏꯗꯔꯤꯒꯤ ꯗꯨꯀꯥꯟ ꯑꯁꯤ ꯍꯥꯡꯈꯤꯕꯅꯤ꯫ ꯅꯨꯡꯁꯤ, ꯀꯔꯤꯝꯇ ꯄꯨꯛꯅꯤꯡ ꯁꯣꯟꯊꯒꯅꯨꯁꯦ꯫ ꯊꯣꯏꯗꯣꯛꯄ ꯀꯔꯤꯁꯨ ꯇꯧꯔꯣꯏꯗ꯫ ꯇꯥꯃꯣ, ꯌꯥꯝꯅ ꯄꯥꯈꯠꯂꯦ꯫ ꯃꯉꯣꯟꯗ ꯄꯥꯜꯂꯤꯕ ꯅꯣꯡꯃꯩꯗꯨꯅ, ꯅꯣꯡꯃꯩ ꯃꯔꯨꯗꯨꯅ ꯀꯔꯤꯒꯨꯝꯕ ꯈꯨꯗꯣꯡꯊꯤꯕ ꯊꯣꯛꯂꯕꯗꯤ ꯑꯩꯗꯤ ꯄꯨꯟꯁꯤ ꯆꯨꯞꯄ ꯅꯤꯡꯗꯣꯟ ꯄꯣꯝꯗꯨꯅ ꯂꯩꯍꯧꯔꯒꯅꯤ꯫ ꯃꯗꯨ ꯈꯛꯇꯁꯨ ꯅꯠꯇꯅ ꯑꯩ ꯏꯊꯟꯇ ꯁꯤꯔꯕꯁꯨ ꯁꯤꯒꯅꯤ꯫ ꯑꯩ ꯇꯥꯏꯇꯣꯒꯤ ꯃꯇꯨꯡ ꯏꯜꯂꯕꯁꯨ ꯑꯩ ꯁꯣꯏꯗꯅ ꯏꯟꯒꯅꯤ꯫ ꯉꯥꯏꯈꯣ, ꯉꯥꯏꯈꯣ, ꯑꯝꯇ ꯉꯥꯏꯈꯣ꯫ ꯗꯣꯛꯇꯔꯅ ꯀꯔꯤ ꯍꯥꯏ ꯍꯥꯏꯕꯗꯣ ꯑꯝꯇ ꯌꯦꯡꯒꯦꯁꯦ꯫ ꯌꯥꯝꯅ ꯂꯨꯕꯒꯤ ꯃꯑꯣꯡꯗ ꯅꯠꯇꯦꯗ꯫ ꯑꯃꯨꯛꯇ ꯉꯥꯏꯈꯣꯀꯣ꯫ ꯑꯩꯈꯣꯏꯒꯤ ꯄꯨꯂꯤꯁ ꯇꯤꯝꯁꯨ ꯂꯥꯛꯑꯦ꯫ ꯅꯣꯡꯃꯩꯅ ꯀꯥꯞꯂꯤꯕ ꯃꯈꯣꯏ ꯑꯅꯤ ꯂꯣꯀꯞꯇ ꯊꯝꯃꯣꯅ ꯊꯥꯈꯤꯕꯅꯤ꯫ ꯁꯤꯗꯒꯤꯗꯤ ꯃꯈꯣꯏꯁꯨ ꯐꯔꯅꯤꯗꯅ꯫ ꯑꯉꯥꯡꯁꯤꯡ, ꯂꯥꯛꯑꯣ, ꯂꯥꯛꯑꯣ꯫ ꯐꯅꯤ, ꯁꯥꯔ꯫ ꯅꯤꯡꯊꯤꯖꯅ ꯊꯝꯃꯝꯃꯕꯣ? ꯀꯔꯝ ꯇꯧꯔꯦ? ꯁꯥꯔ, ꯑꯩꯈꯣꯏ ꯁꯥꯔ ꯈꯣꯒꯦꯟꯒ ꯁꯥꯔ ꯐꯥꯔꯨꯛ ꯑꯃꯗꯤ ꯁꯥꯔ ꯔꯥꯖꯦꯟꯗ, ꯃꯈꯣꯏ ꯁꯤꯟꯅꯖꯔꯝꯃꯤ꯫ ꯂꯣꯀꯞꯇ ꯊꯝꯃꯝꯃꯤ, ꯁꯥꯔ꯫ ꯐꯔꯦ, ꯐꯔꯦ꯫ ꯑꯩꯅ ꯀꯧꯕꯗꯒꯤ ꯅꯈꯣꯏ ꯃꯇꯝ ꯆꯥꯅ ꯂꯥꯛꯄꯤꯗꯅ ꯑꯩꯒꯤ ꯃꯇꯦꯡ ꯄꯥꯡꯕꯁꯦ ꯌꯥꯝ ꯅꯨꯡꯉꯥꯏꯔꯦ꯫ ꯁꯥꯔ, ꯃꯁꯤꯗꯤ ꯑꯩꯈꯣꯏꯒꯤ ꯇꯧꯐꯝ ꯊꯣꯛꯄ꯫ ꯎꯁꯤꯠ ꯊꯑꯣꯏꯗꯕ, ꯀꯔꯤꯁꯨ ꯅꯠꯇꯕ ꯊꯧꯗꯣꯛ ꯋꯥꯊꯣꯛ ꯑꯃꯒꯤ ꯈꯠꯅ ꯆꯩꯅꯕꯗ ꯎꯔꯦꯗꯅ꯫ ꯂꯥꯏꯁꯦꯟꯁ ꯒꯟ ꯄꯥꯏꯗꯅ ꯂꯥꯏꯁꯦꯟꯁ ꯒꯟ ꯄꯨꯊꯣꯔꯒ ꯃꯤ ꯀꯥꯞꯅꯦꯅ ꯊꯣꯛꯂꯛꯏ꯫ ꯑꯐꯕ ꯃꯆꯥ ꯑꯣꯏꯔꯝꯃꯣꯏ ꯀꯣ꯫ ꯁꯣꯏꯗꯅꯃꯛꯀꯤ ꯀꯅꯥꯒꯅꯣ ꯃꯔꯤ ꯂꯩꯅꯕ ꯁꯦꯟꯖꯥꯎ ꯄꯥꯏꯕꯒꯤ ꯃꯆꯥ ꯃꯁꯨ ꯑꯣꯏꯔꯝꯒꯅꯤ꯫ ꯁꯥꯔ꯫ ꯀꯩꯅꯣ ꯙ꯭ꯔꯨꯕ? ꯀꯩ ꯍꯥꯏꯅꯤꯡꯉꯤ? ꯅꯪꯅ ꯃꯈꯣꯏꯕꯨ ꯃꯨꯟꯅ ꯈꯪꯕ꯭ꯔꯣ? ꯁꯥꯔ, ꯃꯈꯣꯏꯅ ꯋꯥ ꯉꯥꯡꯕꯗ ꯊꯤꯀꯥꯗꯥꯔ ꯃꯅꯤ ꯇꯣꯝꯕꯒꯤ ꯃꯆꯥꯅꯨꯄꯥ ꯕ꯭ꯔꯣꯟꯁꯟ, ꯑꯗꯨꯒ ꯑꯃꯗꯨꯅ ꯀꯦꯂꯤ, ꯃꯃꯥꯟꯅꯕ꯫ ꯃꯈꯣꯏꯅ ꯋꯥꯔꯤ ꯁꯥꯟꯅꯕꯗ ꯊꯤꯀꯥꯗꯥꯔ ꯍꯥꯏꯅ ꯄꯟꯈꯤꯕ꯭ꯔꯣ? ꯁꯥꯔ, ꯀꯔꯤꯅꯣ, ꯚꯣꯠ ꯂꯦꯞꯄ ꯈꯣꯠꯄꯒꯤ, ꯂꯥꯛꯀꯗꯧꯔꯤꯕ ꯏꯂꯦꯛꯁꯟꯁꯤꯒꯤꯁꯨ ꯌꯥꯝꯅ ꯀꯟꯅ ꯍꯣꯠꯅꯔꯤ ꯍꯥꯏꯕ꯭ꯔꯥ ꯀꯩꯅꯣ, ꯍꯥꯏꯐꯦꯠ ꯄꯟꯕꯒꯨꯝꯕ ꯑꯃ ꯇꯧꯈꯤꯌꯦ, ꯁꯥꯔ꯫ ꯙ꯭ꯔꯨꯕ, ꯚꯣꯠ ꯂꯦꯞꯄꯒ ꯂꯩꯕꯥꯛ ꯑꯁꯤꯒꯤ ꯂꯤꯗꯔ ꯅꯠꯇꯦ꯫ ꯚꯣꯠ ꯂꯦꯞꯄꯤꯕ ꯈꯨꯗꯤꯡꯃꯛ ꯃꯤꯌꯥꯝꯒꯤ ꯁꯦꯕꯥ ꯇꯧꯒꯦ ꯍꯥꯏꯅ ꯆꯣꯡꯊꯣꯔꯛꯄ ꯃꯤ ꯉꯥꯛꯇꯅꯤ꯫ ꯁꯦꯡꯅ ꯍꯥꯏꯔꯕꯗꯤ ꯄ꯭ꯔꯖꯥ ꯃꯤꯌꯥꯝꯒꯤ ꯊꯧꯒꯜꯂꯣꯏ ꯑꯣꯏꯒꯦ ꯍꯥꯏꯕꯅꯤ꯫ ꯑꯗꯨꯕꯨ ꯂꯝꯗꯝ ꯑꯁꯤꯗꯗꯤ ꯚꯣꯠ ꯂꯦꯞꯀꯦ ꯍꯥꯏꯔꯗꯤ ꯅꯤꯡꯊꯧ ꯑꯣꯏꯒꯦ, ꯅꯈꯣꯏꯅ ꯃꯤꯅꯥꯏ ꯑꯣꯏꯌꯨ ꯍꯥꯏꯕꯒ ꯆꯞ ꯃꯥꯟꯅꯈ꯭ꯔꯦ꯫ ꯚꯣꯠ ꯂꯦꯞꯄ ꯍꯥꯏꯕꯁꯦ ꯃꯤꯌꯥꯝꯒꯤ ꯄ꯭ꯔꯖꯥꯒꯤ, ꯈꯨꯡꯒꯪ ꯑꯗꯨꯒꯤ ꯃꯥꯅ ꯃꯥꯅ ꯀꯣꯜꯂꯤꯕ ꯀꯣꯟꯁꯇꯤꯇ꯭ꯌꯨꯟꯁꯤ ꯑꯗꯨꯒꯤ ꯑꯐꯕ, ꯄꯨꯊꯔꯤꯕ, ꯆꯥꯎꯈꯠꯀꯗꯕ ꯊꯕꯛ ꯊꯧꯔꯝ ꯀꯌꯥꯗ ꯃꯤꯠꯌꯦꯡ ꯆꯪꯉꯒ ꯑꯐꯕ ꯈꯣꯡꯊꯥꯡ ꯑꯃꯗ ꯄꯥꯏꯔꯛꯀꯦ, ꯌꯥꯎꯁꯜꯂꯛꯀꯦ ꯍꯥꯏꯕꯒꯤ ꯋꯥꯐꯝ꯫ ꯑꯗꯨꯕꯨ ꯂꯝꯗꯝ ꯑꯁꯤꯗꯗꯤ ꯃꯁꯤꯒꯤ ꯃꯤꯅꯤꯡꯁꯤ ꯌꯥꯝꯅ ꯂꯥꯟꯅ, ꯍꯥꯏꯕꯗꯤ ꯚꯣꯠ ꯂꯦꯞꯀꯦ ꯍꯥꯏꯔꯒꯗꯤ ꯃꯤꯒꯤ ꯑꯋꯥ ꯑꯅꯥꯗ ꯃꯇꯦꯡ ꯄꯥꯡꯕ ꯉꯝꯕ, ꯃꯤꯅ ꯄꯤꯌꯨ ꯍꯥꯏꯔꯤꯕ ꯃꯈꯩ ꯄꯤꯕ ꯉꯝꯕ, ꯅꯤꯔꯤꯕ ꯃꯈꯩ ꯁꯠꯄ ꯉꯝꯕ, ꯑꯗꯨ ꯈꯛꯇ ꯅꯠꯇꯅ ꯅꯤ ꯈꯪꯗꯦ, ꯅꯤꯗꯦ ꯈꯪꯗꯦ, ꯍꯦꯛꯇ ꯃꯐꯝ ꯃꯇꯝ ꯅꯥꯏꯗꯅ ꯄꯩꯁꯥ ꯍꯦꯛꯇ ꯄꯪꯁꯠꯇ ꯁꯠꯄ ꯉꯝꯕꯗꯣ, ꯃꯗꯨ ꯁꯣꯁꯤꯌꯦꯜ ꯋꯥꯔꯀꯔꯅꯤ, ꯑꯩꯈꯣꯏꯒꯤ ꯂꯨꯆꯤꯡꯕꯅꯤ ꯍꯥꯏꯅ ꯈꯟꯕꯒꯤ ꯄ꯭ꯔꯖꯥꯁꯤꯡꯁꯤꯒꯤ ꯍꯩꯅꯕꯤ ꯑꯃ ꯂꯩ꯫ ꯃꯁꯤ ꯑꯍꯥꯟꯕꯗ ꯁꯦꯝꯗꯣꯛꯇ꯭ꯔꯕꯗꯤ ꯂꯝꯗꯝ ꯑꯗꯨꯗ ꯆꯥꯎꯈꯠꯄ ꯁꯨꯡꯑꯣꯏ ꯑꯣꯏꯔꯣꯏ꯫ ꯆꯥꯛꯊꯨꯡ ꯄꯨꯝꯅꯃꯛ ꯃꯠꯈꯤꯕ ꯍꯥꯏꯕꯁꯤ ꯃꯁꯥꯅ ꯇꯥꯕ꯫ ꯚꯣꯠꯄꯨ ꯀꯔꯕꯥꯔ ꯑꯣꯏꯅ ꯈꯟꯕ, ꯊꯤꯀꯥ ꯇꯧꯕ ꯌꯥꯅꯅꯕ, ꯑꯗꯨꯒ ꯃꯔꯤ ꯃꯇꯥ, ꯏꯃꯨꯡ ꯃꯅꯨꯡ, ꯁꯥꯒꯩ ꯅꯥꯇꯩ, ꯃꯍꯥꯛꯀꯤ ꯏꯃꯨꯡ ꯃꯅꯨꯡꯗ ꯍꯦꯟꯅ ꯆꯥꯎꯈꯠꯅꯅꯕꯒꯤꯗꯃꯛ, ꯑꯗꯨꯒ ꯃꯁꯥꯒꯤ ꯂꯟ ꯊꯨꯝ ꯂꯦꯞꯁꯤꯟꯅꯅꯕ, ꯃꯁꯥ ꯃꯁꯥꯒꯤ ꯑꯅꯤꯡꯕ ꯑꯄꯥꯝꯕ ꯄꯥꯡꯊꯣꯛꯅꯅꯕꯒꯤꯗꯃꯛꯇꯗꯤ ꯃꯤꯌꯥꯝꯒꯤ ꯂꯨꯆꯤꯡꯕ ꯑꯣꯏꯅꯅꯕ ꯈꯜꯂꯛꯄꯗꯤ ꯅꯠꯇꯦꯗꯅ꯫ ꯌꯦꯡꯕ ꯇꯥꯔꯦ, ꯂꯥꯛꯀꯗꯧꯔꯤꯕ ꯏꯂꯦꯛꯁꯟꯁꯤꯗ ꯃꯤꯌꯥꯝꯅ ꯆꯨꯝꯅ ꯚꯣꯠ ꯄꯤꯒꯗꯧꯔꯤꯕ꯭ꯔꯥ, ꯅꯠꯇ꯭ꯔꯒ ꯃꯤꯌꯥꯝ ꯄꯨꯝꯅꯃꯛ, ꯑꯁꯨꯛ ꯌꯥꯝꯈ꯭ꯔꯕ ꯂꯝꯗꯝ ꯑꯁꯤꯒꯤ ꯃꯤꯌꯥꯝ ꯄꯨꯝꯅꯃꯛꯄꯨ ꯚꯣꯠ ꯂꯦꯞꯂꯤꯕ ꯃꯤꯑꯣꯏꯁꯤꯡ ꯅꯠꯇ꯭ꯔꯒ ꯃꯤꯌꯥꯝꯒꯤ ꯁꯦꯕꯥ ꯇꯧꯒꯅꯤ ꯍꯥꯏꯗꯨꯅ ꯊꯣꯛꯂꯛꯂꯤꯕ ꯃꯈꯣꯏ ꯈꯔꯅ ꯈꯨꯗꯣꯡꯆꯥꯕ ꯂꯧꯗꯨꯅ ꯃꯤꯌꯥꯝꯕꯨ ꯅꯝꯊꯕ ꯉꯝꯒꯗꯧꯔꯤꯕ꯭ꯔꯥ ꯉꯝꯃꯣꯏꯗꯧꯕ꯭ꯔꯥ ꯍꯥꯏꯕꯗꯨ꯫ ꯑꯩꯒꯤ ꯃꯣꯠꯇꯗꯤ ꯃꯤꯌꯥꯝꯗ ꯏꯔꯥꯏ ꯂꯥꯏꯅ, ꯌꯥꯝꯅ ꯂꯥꯏꯅ ꯚꯣꯠ ꯂꯦꯞꯂꯤꯕꯁꯤꯡꯒꯤ ꯃꯅꯨꯡꯗ ꯁꯦꯜ ꯄꯥꯏꯕꯁꯤꯡꯅ ꯁꯣꯏꯗꯅꯃꯛꯀꯤ ꯃꯀꯣꯛꯇ ꯂꯩꯒꯅꯤ꯫ ꯃꯔꯥꯏꯕꯛ ꯊꯤꯔꯒ ꯀꯥꯍꯧꯗꯕ ꯇꯥꯔꯕꯁꯨ ꯃꯤ ꯄꯪꯍꯦꯟ ꯍꯦꯜꯂꯣꯏ꯫ ꯑꯌꯥꯝꯕꯅ ꯁꯦꯜ ꯌꯥꯝ ꯄꯨꯊꯣꯛꯇꯨꯅ ꯃꯤꯌꯥꯝꯒꯤ ꯍꯛ ꯂꯩꯕ ꯉꯝꯕ ꯃꯤꯁꯤꯡ ꯑꯗꯤ ꯁꯣꯏꯗꯅ ꯚꯣꯠ ꯀꯥꯒꯅꯤ꯫ ꯊꯣꯛꯂꯤꯕ ꯀꯦꯁ ꯑꯁꯤꯗ ꯕ꯭ꯔꯣꯟꯁꯟꯒꯤ ꯃꯄꯥ ꯊꯤꯀꯥꯗꯥꯔꯅꯤ ꯍꯥꯏꯕ꯫ ꯑꯗꯨꯗꯤ ꯌꯦꯡꯁꯤꯟꯕ ꯇꯥꯔꯦ꯫ ꯁꯣꯏꯗꯅꯃꯛꯀꯤ ꯃꯆꯥꯅꯨꯄꯥ ꯀꯟꯅꯅꯕꯒꯤꯗꯃꯛꯇ ꯄꯨꯂꯤꯁ ꯁ꯭ꯇꯦꯁꯟꯗ ꯁꯣꯏꯗꯅ ꯊꯣꯝꯖꯤꯜꯂꯛꯀꯅꯤ ꯈꯜꯂꯤ꯫ ꯑꯦꯅꯤꯋꯦ, ꯑꯃ ꯑꯣꯏꯔꯦ, ꯑꯃ ꯑꯣꯏꯔꯦ꯫ ꯏꯇꯣꯒꯤ ꯍꯧꯖꯤꯛ ꯑꯣꯏꯔꯤꯕ ꯐꯤꯕꯝꯁꯤ ꯑꯩꯈꯣꯏ ꯍꯥꯟꯅ ꯌꯦꯡꯕ ꯇꯥꯕꯅꯤ꯫ ꯃꯍꯥꯛꯀꯤ ꯐꯤꯕꯝꯁꯤꯗ ꯈꯨꯗꯣꯡ ꯊꯤꯅꯤꯡꯉꯥꯏ ꯑꯣꯏꯗꯕ ꯇꯥꯔꯕꯗꯤ ꯑꯩꯈꯣꯏ ꯆꯠꯂꯒ ꯃꯈꯥ ꯇꯥꯅ ꯀꯔꯤ ꯀꯔꯤꯅꯣ ꯇꯧꯐꯝ ꯊꯣꯛꯄ ꯀꯣꯔꯠꯇ ꯆꯥꯔꯖ ꯁꯤꯠ ꯅꯤꯡꯊꯤꯖꯅ ꯊꯥꯡꯒꯠꯂꯒ ꯃꯁꯥꯅ ꯆꯩꯔꯥꯛ ꯐꯪꯖꯕ ꯇꯥꯔꯦꯗ꯫ ꯃꯥꯅ ꯇꯧꯕꯅ ꯃꯥꯅ ꯐꯪꯕ ꯇꯥꯕꯅꯤ꯫ ꯑꯩꯈꯣꯏꯅ ꯐꯪꯉꯨꯕ ꯌꯥꯕ ꯅꯠꯇꯦ꯫ ꯑꯦꯅꯤꯋꯦ, ꯗꯣꯛꯇꯔꯅ ꯄꯤꯔꯛꯄ ꯔꯤꯄꯣꯔꯠ ꯑꯗꯨ ꯀꯔꯤꯅꯣ ꯍꯥꯏꯕꯗꯣ ꯑꯃꯨꯛꯇ ꯈꯪꯈꯤꯁꯤ꯫ ꯉꯥꯏꯍꯥꯛꯇꯪ ꯉꯥꯏꯃꯤꯟꯅꯈꯤꯁꯤ꯫ ꯁꯥꯔ, ꯀꯔꯤ ꯇꯧꯔꯦ, ꯙ꯭ꯔꯨꯕ? ꯁꯥꯔ, ꯀꯔꯤꯒꯨꯝꯕ ꯑꯩꯒꯤ ꯏꯇꯣꯅ ꯈꯨꯗꯣꯡꯊꯤꯕ ꯊꯣꯛꯈꯤꯕ ꯇꯥꯔꯕꯗꯤ ꯑꯩ ꯌꯥꯝꯅ ꯅꯤꯡꯉꯝꯍꯧꯔꯔꯣꯏ꯫ ꯅꯣꯡꯃꯩ ꯑꯗꯣ ꯑꯩꯉꯣꯟꯗ ꯀꯥꯞꯅꯅꯕꯒꯤꯗꯃꯛ ꯃꯈꯨꯠ ꯊꯥꯡꯒꯠꯂꯛꯈꯤ꯫ ꯑꯗꯨꯕꯨ ꯃꯤꯑꯣꯏ ꯑꯗꯨꯒꯤ ꯃꯈꯨꯠꯇꯒꯤ ꯅꯣꯡꯃꯩꯗꯨ ꯃꯨꯜꯂꯒ ꯃꯊꯛꯂꯣꯝꯗ ꯆꯠꯈꯤꯅꯅꯕ ꯅꯣꯡꯃꯩꯗꯨ ꯄꯥꯏꯔꯒ ꯏꯟꯊꯣꯛꯄꯗ ꯏꯇꯣꯒꯤ ꯃꯥꯏꯀꯩꯔꯣꯝꯗ ꯃꯔꯨꯗꯨ ꯆꯠꯈꯤꯗꯨꯅ ꯃꯐꯩꯒꯟꯗ ꯄꯥꯟꯈ꯭ꯔꯦ꯫ ꯃꯐꯝ ꯑꯗꯨꯗ ꯏ ꯌꯥꯝꯅ ꯊꯣꯛꯈ꯭ꯔꯦ꯫ ꯁꯥꯔ, ꯃꯁꯤ ꯄꯨꯝꯅꯃꯛ ꯑꯩꯅ ꯃꯇꯤꯛ ꯆꯥꯗꯕꯗꯒꯤ ꯄꯨꯝꯅꯃꯛ ꯑꯁꯤ ꯂꯣꯏꯅ ꯊꯣꯛꯈꯤꯕꯅꯤ꯫ ꯑꯩꯅ ꯆꯦꯛꯁꯤꯜꯂꯝꯕ ꯇꯥꯔꯕꯗꯤ ꯃꯗꯨ ꯊꯣꯛꯂꯝꯃꯣꯏꯗꯕꯅꯤ꯫ ꯃꯥꯒꯤ ꯄꯨꯟꯁꯤꯅ ꯀꯔꯤꯒꯨꯝꯕ ꯈꯨꯗꯣꯡ ꯊꯤꯈꯤꯕ ꯇꯥꯔꯗꯤ ꯃꯗꯨ ꯄꯨꯝꯅꯃꯛꯀꯤ ꯗꯥꯏꯇꯗꯣ ꯑꯩꯅ ꯂꯣꯏꯅꯃꯛ ꯑꯣꯏꯒꯅꯤ꯫ ꯑꯩꯅ ꯁꯣꯏꯈꯤꯕꯅꯤ꯫ ꯏꯇꯣ, ꯀꯔꯤꯒꯨꯝꯕ ꯅꯪꯅ ꯐꯠꯇ ꯅꯨꯡꯗ ꯊꯣꯛꯈ꯭ꯔꯕꯗꯤ ꯑꯩꯗꯤ ꯑꯣꯟꯊꯣꯛꯅ ꯅꯨꯡꯉꯥꯏꯔꯔꯣꯏ꯫ ꯑꯩꯅ ꯆꯦꯛꯁꯤꯟꯗꯕꯗꯒꯤ ꯊꯣꯛꯈꯤꯕ ꯉꯥꯛꯇꯅꯤ꯫ ꯌꯥꯝꯕꯨꯡꯕꯨ ꯋꯥꯔꯧꯒꯅꯨꯀꯣ꯫ ꯑꯩꯒꯤ ꯏꯅꯥꯛꯇ ꯂꯥꯛꯇꯨꯅ ꯎꯔꯥꯎ ꯊꯔꯥꯎ ꯂꯥꯎꯗꯨꯅ ꯑꯩꯒꯤ ꯄꯨꯟꯁꯤ ꯈꯣꯡꯆꯠꯇ ꯈ꯭ꯋꯥꯏꯗꯒꯤ ꯆꯥꯎꯕ ꯃꯇꯦꯡ ꯑꯣꯏꯈꯤꯕꯅꯤ꯫ ꯑꯣꯛꯇꯕꯗ, ꯉꯥꯎꯁꯤꯟꯅꯕꯗ ꯑꯩꯉꯣꯟꯗꯒꯤ ꯍꯦꯟꯅ ꯀꯅꯥꯁꯨ ꯂꯩꯇꯦ꯫ ꯁꯥꯔ, ꯑꯩ ꯄꯣꯛꯄꯗ ꯑꯩꯒꯤ ꯏꯃꯥ ꯂꯩꯈꯤꯗꯦ꯫ ꯑꯗꯨꯕꯨ ꯏꯃꯥꯒꯤ ꯅꯨꯡꯁꯤꯕ ꯃꯁꯛ ꯈꯪꯂꯛꯇ꯭ꯔꯕ ꯑꯩꯅ, ꯑꯩ ꯙ꯭ꯔꯨꯕꯒꯤ ꯏꯃꯥꯗ ꯏꯃꯥ ꯍꯥꯏꯅ ꯀꯧꯕ ꯐꯪꯖꯈꯤ꯫ ꯑꯗꯨꯒ ꯁꯥꯔ, ꯃꯤꯒꯤ ꯏꯃꯥ ꯃꯆꯥꯁꯤꯡꯕꯨ ꯂꯨꯅ ꯇꯧꯕ ꯃꯃꯥ ꯃꯄꯥ ꯎꯔꯨꯔꯒ ꯑꯩꯒꯤ ꯊꯃꯣꯏꯗ ꯅꯨꯡꯉꯥꯏꯇꯕ ꯐꯥꯎꯈꯤ꯫ ꯃꯁꯤꯅ ꯉꯥꯎꯁꯤꯟꯅꯕ, ꯂꯩꯀꯥꯏ ꯑꯁꯤꯗ ꯃꯤꯅ ꯈ꯭ꯋꯥꯏꯗꯒꯤ ꯍꯩꯅꯗꯕ ꯃꯤ ꯑꯃ ꯑꯣꯏꯅ ꯂꯦꯜꯂꯛꯈꯤ꯫ ꯑꯗꯨꯕꯨ ꯁꯥꯔ, ꯑꯩꯒꯤ ꯄꯨꯟꯁꯤ ꯂꯃꯈꯥꯡꯗꯒꯤ ꯑꯑꯣꯟꯕ ꯂꯥꯛꯈꯤ꯫ ꯃꯁꯤ ꯄꯨꯝꯅꯃꯛ ꯑꯣꯏꯅꯕ ꯍꯣꯠꯅꯕꯗ ꯏꯇꯣꯅ ꯆꯥꯎꯔꯕ ꯊꯧꯗꯥꯡ ꯂꯧꯈꯤꯕꯅꯤ ꯁꯥꯔ꯫ ꯑꯗꯨꯕꯨ ꯉꯁꯤ ꯐꯠꯇ꯭ꯔꯕ ꯃꯈꯣꯏ ꯑꯅꯤꯅ ꯅꯣꯡꯃꯩ ꯁꯠꯇꯣꯛꯇꯨꯅ ꯀꯥꯞꯅꯕ ꯍꯣꯠꯅꯔꯛꯄ ꯃꯇꯝꯗ ꯑꯩꯅ ꯀꯟꯕ ꯉꯝꯈꯤꯗ꯭ꯔꯦ꯫ ꯑꯩꯅ ꯀꯟꯕ ꯉꯝꯈꯤꯗ꯭ꯔꯦ, ꯁꯥꯔ꯫ ꯙ꯭ꯔꯨꯕ, ꯑꯗꯨꯒꯤꯗꯃꯛꯇ ꯅꯤꯡꯗꯣꯟ ꯄꯣꯡꯕ ꯍꯧꯅꯗꯦ꯫ ꯊꯣꯛꯈꯤꯕ ꯊꯧꯗꯣꯛꯇꯨ ꯑꯗꯨꯝꯅ ꯊꯣꯛꯀꯅꯤ ꯍꯥꯏꯕ ꯅꯪꯅ ꯈꯪꯕ ꯉꯝꯕ ꯅꯠꯇꯦ꯫ ꯑꯗꯨꯕꯨ ꯑꯩꯅ ꯍꯥꯏꯔꯤꯗꯨꯅꯤ, ꯃꯤꯒ ꯈꯠꯅ ꯆꯩꯅꯕ ꯇꯧꯒꯅꯨ ꯍꯥꯏꯕ꯫ ꯍꯧꯖꯤꯛꯀꯤ ꯃꯇꯝꯗ ꯃꯤ ꯈꯠꯅ ꯆꯩꯅꯕꯁꯦ ꯂꯝꯕꯥ ꯄꯥꯕ ꯉꯝꯗ꯭ꯔꯒ ꯑꯆꯦꯡꯕ ꯇꯥꯟꯖꯥ ꯌꯦꯡꯗꯨꯅ ꯃꯤꯒꯤ ꯄꯨꯟꯁꯤ ꯃꯥꯡꯅꯅꯕꯒꯤꯗꯃꯛ ꯇꯧꯔꯛꯀꯗꯧꯔꯤꯕꯅꯤ꯫ ꯑꯍꯜ ꯂꯃꯟꯅ ꯍꯥꯏꯔꯤꯗꯨꯗꯤ, ꯑꯄꯪꯕ ꯃꯤꯒ ꯈꯠꯅꯒꯅꯨ, ꯑꯄꯪꯕ ꯃꯤꯒ ꯅꯨꯡꯁꯤꯅꯗꯕ ꯇꯧꯒꯅꯨ꯫ ꯑꯄꯪꯕꯗꯤ ꯃꯇꯝ ꯄꯨꯝꯅꯃꯛꯇ ꯐꯠꯇꯕ ꯋꯥꯈꯜ ꯈꯜꯂꯛꯀꯅꯤ, ꯑꯩꯒꯤ ꯃꯥꯡꯅꯅꯕ ꯍꯥꯏꯕꯗꯣ ꯍꯣꯠꯅꯔꯛꯀꯅꯤ꯫ ꯑꯁꯤꯡꯕ ꯃꯤꯗꯤ ꯀꯩꯗꯧꯉꯩꯗ ꯃꯤꯒꯤ ꯃꯥꯡꯅꯅꯕ ꯍꯣꯠꯅꯔꯛꯂꯣꯏ꯫ ꯃꯍꯥꯛꯇꯤ ꯑꯐꯕ ꯊꯕꯛ ꯉꯥꯛꯇ ꯇꯧꯔꯛꯀꯅꯤ꯫ ꯁꯦ, ꯃꯗꯨꯒꯤꯗꯃꯛꯇ ꯑꯩꯈꯣꯏ ꯅꯤꯡꯗꯣꯟ ꯄꯣꯡꯕꯒꯨꯝꯁꯤ꯫ ꯃꯥꯒꯤ ꯈꯣꯡꯗ ꯄꯥꯟꯕꯗꯨꯗꯤ ꯑꯩꯈꯣꯏ ꯃꯇꯝ ꯆꯥꯅ ꯄꯨꯔꯛꯏꯗꯅ, ꯊꯣꯏꯗꯣꯛꯄ ꯀꯔꯤꯁꯨ ꯇꯧꯔꯣꯏꯗ꯫ ꯍꯛꯆꯥꯡꯒꯤ ꯁꯔꯨꯛ ꯍꯥꯔꯠꯇ ꯅꯠꯇ꯭ꯔꯒ ꯀꯣꯛꯇ ꯀꯗꯥꯏꯅꯣ ꯍꯥꯏꯕꯒꯤ ꯋꯥꯅꯤ꯫ ꯑꯩꯒꯤ ꯋꯥꯈꯜꯗꯗꯤ ꯏꯇꯣ ꯀꯔꯤꯁꯨ ꯇꯧꯔꯣꯏ, ꯀꯔꯤꯝꯇ ꯋꯥꯒꯅꯨ꯫ ꯅꯨꯡꯁꯤ꯫ ꯇꯥꯃꯣ꯫ ꯀꯔꯤꯝꯇ ꯈꯜꯂꯨꯅꯨꯁꯦ꯫ ꯑꯩ ꯗꯣꯛꯇꯔ ꯆꯪꯉꯒ ꯑꯝꯇ ꯎꯅꯔꯨꯒꯦ꯫ ꯑꯗꯨꯒ ꯀꯔꯤ ꯀꯔꯤ ꯍꯥꯏꯔꯛꯄꯒꯦ ꯍꯥꯏꯕꯗꯣ ꯑꯃꯨꯛꯇ ꯌꯦꯡꯒꯦ꯫ ꯁꯣꯏꯗꯅꯃꯛꯀꯤ ꯁ꯭ꯇꯦꯁꯟꯗꯁꯨ ꯑꯉꯝ ꯑꯊꯧ ꯂꯥꯛꯀꯗꯕ ꯃꯥꯜꯂꯤ꯫ ꯑꯦꯅꯤꯋꯦ, ꯑꯩ ꯗꯣꯛꯇꯔ ꯑꯝꯇ ꯎꯅꯒꯦꯀꯣ꯫ ꯐꯅꯤ, ꯇꯥꯃꯣ꯫ ꯒꯥꯡꯃꯩ꯫ ꯁꯥꯔ꯫ ꯂꯥꯛꯑꯣ, ꯂꯥꯛꯑꯣ꯫ ꯁꯟꯇꯣꯁ꯫ ꯁꯥꯔ꯫ ꯅꯈꯣꯏ ꯑꯇꯩꯗꯣ ꯑꯗꯨꯝ ꯂꯩꯔꯝꯃꯣ꯫ ꯐꯅꯤ, ꯁꯥꯔ꯫ ꯆꯪꯁꯤ ꯂꯥꯛꯑꯣ꯫ ꯂꯥꯛꯑꯣ, ꯂꯥꯛꯑꯣ꯫ ꯁꯥꯔ, ꯗꯣꯛꯇꯔꯒꯤ ꯀꯥꯗꯤ ꯁꯤꯗ ꯂꯩꯔꯦ, ꯁꯥꯔ꯫ ꯉꯥꯏꯈꯣ, ꯆꯪꯁꯤ꯫ ꯗꯣꯛꯇꯔ, ꯑꯝꯇ ꯆꯪꯖꯔꯒꯦ꯫ ꯌꯥꯅꯤ, ꯌꯥꯅꯤ꯫ ꯆꯪꯖꯟꯕꯤꯔꯣ꯫ ꯅꯣꯡꯃꯩꯅ ꯄꯥꯟꯕ ꯑꯃ ꯄꯨꯁꯜꯂꯛꯈꯤꯕꯗꯨ, ꯃꯗꯨꯒꯤ ꯃꯇꯥꯡꯗꯅꯤ꯫ ꯁꯥꯔ, ꯑꯩꯁꯨ ꯊꯣꯛꯑꯒ ꯄꯥꯎꯗꯨ ꯇꯝꯖꯒꯦꯅ, ꯃꯥꯒꯤ ꯏꯃꯨꯡ ꯃꯅꯨꯡ ꯃꯤ ꯌꯥꯎꯕ꯭ꯔꯥꯅ ꯑꯩ ꯍꯥꯏꯐꯦꯠ ꯍꯪꯍꯟꯖꯔꯨꯔꯕꯅꯤ꯫ ꯌꯥꯝ ꯐꯔꯦ, ꯁꯥꯔ꯫ ꯁꯨꯃꯥꯏꯅ ꯇꯧꯕꯅꯤ꯫ ꯑꯁꯣꯛꯄꯗꯣ ꯑꯥꯎꯠ ꯑꯣꯐ ꯗꯦꯟꯖꯔ꯫ ꯍꯥ? ꯑꯁꯦꯡꯕꯔꯥ, ꯁꯥꯔ? ꯃꯥꯅꯤ, ꯃꯥꯅꯤ꯫ ꯀꯔꯤꯁꯨ ꯊꯣꯏꯗꯣꯛꯄ ꯂꯩꯇ꯭ꯔꯦ꯫ ꯃꯔꯨꯗꯨ ꯑꯩꯈꯣꯏꯅ ꯂꯧꯊꯣꯛꯆꯔꯦ꯫ ꯌꯥꯝ ꯀꯥ ꯍꯦꯟꯅ ꯀꯩꯁꯨ ꯈꯨꯗꯣꯡ ꯊꯤꯅꯤꯡꯉꯥꯏ ꯂꯩꯇꯦ꯫ ꯅꯣꯡꯃꯩꯗꯨ ꯂꯥꯏꯁꯦꯟꯁ ꯒꯟ ꯅꯣꯡꯃꯩꯅꯤ꯫ ꯑꯗꯨꯒ .32ꯒꯤ ꯅꯣꯡꯃꯩ ꯃꯔꯨꯅꯤ꯫ ꯄꯨꯝꯅꯃꯛ ꯂꯣꯏ ꯂꯩꯖꯔꯦ꯫ ꯑꯗꯨꯒ ꯀꯩꯁꯨ ꯉꯥꯏꯍꯥꯛ ꯂꯩꯔꯗꯤ ꯎꯅꯕ ꯑꯗꯨꯝ ꯌꯥꯔꯅꯤꯗ꯫ ꯑꯔꯨꯕ ꯀꯩꯁꯨ ꯑꯣꯏꯗ꯭ꯔꯦ꯫ ꯌꯥꯝ ꯅꯨꯡꯉꯥꯏꯖꯔꯦ, ꯗꯣꯛꯇꯔ꯫ ꯏꯟꯁꯄꯦꯛꯇꯔ, ꯊꯧꯗꯣꯛꯁꯤꯕꯨ ꯃꯇꯧ ꯀꯔꯝꯅ, ꯁꯨꯝ ꯈꯪꯖꯕ ꯌꯥꯅꯤꯀꯣ? ꯗꯣꯛꯇꯔ, ꯀꯔꯤꯁꯨ ꯀꯥꯏꯕ ꯂꯩꯇꯦ꯫ ꯊꯧꯗꯣꯛꯁꯤ ꯑꯦꯝꯕ꯭ꯔꯣꯏꯗꯔꯤꯒꯤ ꯗꯨꯀꯥꯟ ꯑꯃꯗ ꯑꯩꯈꯣꯏꯒꯤ ꯑꯇꯣꯞꯄ ꯅꯨꯄꯥ ꯄꯥꯈꯪ ꯈꯔꯒ, ꯑꯗꯨꯒ ꯃꯐꯝ ꯑꯗꯨꯗ ꯂꯩꯕ ꯅꯨꯄꯥ ꯃꯆꯥ, ꯍꯥꯏꯕꯗꯤ ꯍꯧꯖꯤꯛ ꯍꯧꯖꯤꯛ ꯅꯣꯡꯃꯩꯅ ꯄꯥꯜꯂꯤꯕꯁꯤꯒ, ꯃꯈꯣꯏ ꯈꯔ ꯃꯨꯛꯅꯕꯒꯤ ꯊꯧꯗꯣꯛ, ꯈꯠꯅ ꯆꯩꯅꯕ ꯑꯃ ꯊꯣꯛꯈꯤꯖꯥꯠꯅꯤ꯫ ꯃꯗꯨꯗ ꯑꯃꯨꯛ ꯍꯟꯅ ꯅꯨꯃꯤꯗꯥꯡ ꯋꯥꯏꯔꯝꯗ ꯂꯥꯛꯑꯀꯥꯟꯗ ꯃꯈꯨꯠꯇ ꯅꯣꯡꯃꯩ ꯄꯥꯏꯔꯒ ꯂꯥꯏꯁꯦꯟꯁ ꯒꯟ ꯄꯨꯊꯣꯛꯑꯒ ꯍꯦꯛꯇꯃꯛ ꯃꯈꯣꯏ ꯂꯩꯔꯤꯉꯩꯗ ꯈꯠꯅꯕꯒꯤ ꯃꯑꯣꯡ ꯑꯃꯗ ꯅꯣꯡꯃꯩꯅ ꯀꯥꯞꯄꯒꯤ ꯊꯧꯗꯣꯛꯁꯤ ꯊꯣꯛꯈꯤꯕ ꯑꯣꯏꯔ ꯃꯥꯜꯂꯦ꯫ ꯑꯃ ꯑꯣꯏꯔꯦ, ꯑꯃ ꯑꯣꯏꯔꯦ꯫ ꯌꯥꯝ ꯅꯨꯡꯉꯥꯏꯔꯦ, ꯁꯥꯔ꯫ ꯃꯐꯝ ꯑꯁꯤꯗ ꯃꯥꯒꯤ ꯊꯋꯥꯏꯕꯨ ꯀꯟꯕꯤꯕꯁꯤꯒꯤꯗꯃꯛ꯫ ꯏꯟꯁꯄꯦꯛꯇꯔ, ꯑꯩꯈꯣꯏꯒꯤꯗꯤ ꯏꯊꯧꯅꯤ꯫ ꯍꯧꯖꯤꯛꯇꯤ ꯀꯔꯤꯝꯇ ꯋꯥꯅꯤꯡꯉꯥꯏ ꯂꯩꯇ꯭ꯔꯦ꯫ ꯐꯠꯇ ꯅꯨꯡꯗ ꯀꯔꯤꯃꯠꯇ ꯊꯣꯛꯑꯔꯣꯏꯗ꯫ ꯌꯥꯝ ꯅꯨꯡꯉꯥꯏꯖꯔꯦ, ꯗꯣꯛꯇꯔ꯫ ꯑꯗꯨꯗꯤ ꯑꯩꯈꯣꯏ ꯑꯃꯨꯛ ꯊꯣꯛꯆꯔꯨꯈꯤꯒꯦ꯫ ꯏꯆꯟꯇꯣꯝꯕꯤ, ꯑꯩ ꯊꯋꯥꯏꯁꯦ ꯌꯥꯝꯅ ꯅꯨꯡꯉꯥꯏꯇ꯭ꯔꯦ꯫ ꯑꯩ ꯗꯨꯀꯥꯟꯗꯣ ꯑꯃꯨꯛ ꯍꯟꯅ ꯐꯝꯂꯔꯣꯏ꯫ ꯀꯔꯤꯒꯤꯅꯣ? ꯅꯪꯒꯤ ꯗꯨꯀꯥꯟ ꯐꯝꯕꯒ ꯀꯔꯤ ꯃꯔꯤ ꯂꯩꯅꯒꯦꯕ? ꯑꯗꯨꯝ ꯐꯝꯃꯣ꯫ ꯗꯨꯀꯥꯟ ꯐꯝꯗ꯭ꯔꯕꯗꯤ ꯅꯪ ꯏꯅꯦꯒꯤ ꯃꯇꯦꯡ ꯀꯔꯝꯅ ꯄꯥꯡꯗꯣꯔꯤꯒꯦ? ꯍꯥ? ꯌꯨꯝ ꯑꯗꯨꯗ ꯄꯤꯛꯂꯤꯕ ꯑꯉꯥꯡ ꯑꯅꯤ ꯃꯇꯧ ꯀꯔꯝꯅ ꯊꯥꯛꯀꯗꯧꯔꯤꯒꯦ? ꯏꯆꯟꯇꯣꯝꯕꯤ, ꯑꯇꯣꯞꯄ ꯂꯝꯕꯤ ꯑꯃ ꯌꯦꯡꯉꯒꯦ꯫ ꯑꯉꯥꯡꯁꯤꯡ ꯑꯗꯨꯒꯤ ꯈꯜꯂꯒ ꯃꯕꯨꯛ ꯊꯟꯅ ꯄꯤꯖꯕ ꯉꯝꯗꯕꯗꯨꯗ ꯀꯩꯊꯦꯜ ꯊꯣꯛꯇꯨꯅ ꯁꯦꯜ ꯇꯥꯜꯂꯕꯗꯤ ꯐꯒꯗ꯭ꯔꯥ ꯈꯟꯗꯨꯅ ꯇꯧꯔꯛꯄꯅꯤ꯫ ꯍꯥꯟꯅꯗꯤ ꯌꯨꯝꯗ ꯈꯔ ꯈꯔ ꯑꯦꯝꯕ꯭ꯔꯣꯏꯗꯔꯤ ꯇꯧꯖꯕ ꯈꯛꯇꯅꯤ꯫ ꯃꯤꯌꯥꯝꯅ ꯅꯨꯡꯁꯤꯕꯤꯕꯗꯒꯤ ꯑꯩꯒꯤ ꯗꯨꯀꯥꯟꯗ ꯑꯣꯝꯁꯤꯟꯕꯤꯕ, ꯑꯗꯨꯒ ꯑꯩꯒꯨꯝꯂꯕ ꯅꯨꯄꯤ ꯃꯆꯥ ꯀꯌꯥꯁꯨ ꯍꯥꯏꯔꯤꯕ ꯗꯨꯀꯥꯟ ꯑꯁꯤꯗꯒꯤ ꯃꯈꯣꯏꯒꯤ ꯍꯤꯡꯅꯅꯕ, ꯃꯈꯣꯏꯒꯤ ꯃꯍꯩ ꯇꯝꯐꯝꯁꯨ ꯑꯣꯏꯖꯔꯤꯕ꯫ ꯑꯗꯨꯕꯨ ꯑꯁꯨꯝꯅ ꯌꯦꯛꯅꯔꯛꯀꯅꯤ, ꯇꯥꯏꯇꯣꯒꯤ ꯄꯨꯟꯁꯤ ꯃꯥꯡꯅꯅꯕ ꯑꯁꯤꯒꯨꯝꯕ ꯅꯨꯡꯉꯥꯏꯇꯕ ꯊꯧꯗꯣꯛ ꯊꯣꯔꯛꯀꯅꯤ ꯍꯥꯏꯕꯗꯤ ꯑꯩꯒꯤ ꯃꯪꯗ ꯐꯥꯎꯕ ꯃꯪꯈꯤꯗꯦ꯫ ꯑꯩ ꯑꯃꯨꯛ ꯍꯟꯅ ꯑꯦꯝꯕ꯭ꯔꯣꯏꯗꯔꯤꯒꯤ ꯗꯨꯀꯥꯟ ꯍꯥꯡꯉꯔꯣꯏ꯫ ꯑꯩ ꯇꯥꯏꯇꯣꯅ ꯌꯥꯗꯕ ꯊꯕꯛ ꯑꯃꯠꯇ ꯇꯧꯔꯔꯣꯏ꯫ ꯃꯥꯅ ꯍꯥꯏꯕꯗ ꯌꯥꯔꯝꯂꯕꯗꯤ ꯊꯧꯗꯣꯛ ꯑꯁꯦ ꯊꯣꯛꯂꯝꯂꯣꯏꯗꯕꯅꯤ꯫ ꯑꯩ ꯌꯥꯝꯅ ꯅꯤꯡꯉꯝꯂꯛꯇ꯭ꯔꯦ꯫ ꯑꯩ ꯌꯥꯝꯅ ꯅꯤꯡꯉꯝꯂꯛꯇ꯭ꯔꯦ꯫ ꯑꯩꯒꯤ ꯐꯅꯅꯕꯒꯤꯗꯃꯛ ꯇꯥꯏꯊꯣꯅ ꯃꯇꯝ ꯄꯨꯝꯅꯃꯛꯇ ꯈꯟ ꯃꯊꯣꯡ ꯆꯥꯗꯦ ꯍꯥꯏꯗꯨꯅ ꯑꯩꯅ ꯉꯥꯡꯕꯤꯕꯒ ꯆꯩꯕꯤꯕꯒ, ꯑꯗꯨꯒ ꯑꯩꯒꯤꯗꯃꯛ ꯃꯥꯒꯤ ꯄꯨꯟꯁꯤ ꯃꯥꯡꯅꯅꯕꯒꯤꯗꯃꯛ ꯑꯁꯤꯒꯨꯝꯕ ꯇꯝꯊꯤꯔꯕ ꯊꯧꯗꯣꯛ ꯑꯃ꯫ ꯑꯗꯨꯃꯥꯏꯅ ꯇꯧꯔꯗꯤ ꯌꯥꯔꯣꯏ ꯏꯕꯦꯝꯃ, ꯀꯩꯁꯨ ꯇꯧꯔꯣꯏ ꯃꯤ꯫ ꯑꯩꯈꯣꯏ ꯇꯥꯃꯣꯁꯨ ꯆꯠꯈ꯭ꯔꯤꯗꯅ꯫ ꯂꯥꯛꯑꯦ꯫ ꯇꯨ, ꯇꯥꯃꯣ ꯂꯥꯛꯑꯦ꯫ ꯅꯨꯡꯁꯤ, ꯄꯨꯛꯅꯤꯡꯗꯣ ꯑꯗꯨ ꯌꯥꯝꯅ ꯁꯣꯟꯊꯔꯗꯤ ꯀꯔꯤꯝꯇ ꯌꯥꯔꯔꯣꯏ꯫ ꯑꯃ ꯑꯣꯏꯔꯦ, ꯑꯃ ꯑꯣꯏꯔꯦ꯫ ꯏꯁꯣꯔ ꯈꯨꯔꯨꯝꯃꯤꯟꯅꯁꯤ꯫ ꯀꯔꯤꯁꯨ ꯐꯠꯇ ꯅꯨꯡꯗ ꯊꯣꯛꯑꯣꯏꯗ꯫ ꯁꯥꯔꯁꯨ ꯂꯥꯛꯑꯦ꯫ ꯅꯨꯡꯁꯤ, ꯀꯔꯤꯝꯇ ꯋꯥꯅꯤꯡꯉꯥꯏ ꯂꯩꯇ꯭ꯔꯦ꯫ ꯑꯩ ꯗꯣꯛꯇꯔ ꯎꯅꯔꯕꯅꯤ꯫ ꯑꯗꯨꯒ ꯃꯥꯒꯤ ꯅꯣꯡꯃꯩ ꯃꯔꯨꯗꯨ ꯂꯧꯊꯣꯛꯈ꯭ꯔꯦ꯫ ꯑꯗꯨꯅꯅꯦ, ꯀꯔꯤꯝꯇ ꯋꯥꯅꯤꯡꯉꯥꯏ ꯂꯩꯇ꯭ꯔꯦ꯫ ꯁꯤꯗꯒꯤꯗꯤ ꯃꯈꯣꯏꯒꯤ ꯏꯃꯨꯡꯒꯤ ꯃꯤ ꯄꯥꯎ ꯄꯤꯈꯤꯕ ꯌꯥꯔꯦ꯫ ꯑꯗꯨꯒ ꯅꯈꯣꯏ ꯍꯥꯟꯅ ꯄꯤꯈ꯭ꯔꯕ꯭ꯔꯥ? ꯍꯧꯖꯤꯛꯇꯤ ꯏꯃꯨꯡ ꯃꯅꯨꯡꯒꯤ ꯃꯤꯅ ꯁꯤꯗ ꯁꯦꯟꯅꯔꯒ ꯑꯗꯨꯝ ꯌꯥꯔꯅꯤ꯫ ꯑꯗꯨꯒ ꯅꯨꯡꯁꯤ, ꯑꯩꯒꯤꯁꯨ ꯌꯨꯝꯗ ꯏꯃꯥ ꯃꯊꯟꯗꯅꯤ꯫ ꯏꯆꯟꯇꯣꯝꯕꯤꯒ ꯂꯩꯇꯕ ꯌꯥꯔꯣꯏ꯫ ꯏꯆꯟꯇꯣꯝꯕꯤꯁꯤ ꯊꯤꯜꯂꯝꯃꯒꯦ꯫ ꯇꯉꯥꯏ ꯐꯗꯕ ꯑꯔꯨꯕ ꯂꯩꯔꯗꯤ ꯏꯆꯟꯇꯣꯝꯕꯤ ꯑꯃꯨꯛ ꯀꯧꯔꯁꯨ ꯌꯥꯏ, ꯑꯩꯅ ꯑꯃꯨꯛ ꯊꯤꯜꯂꯁꯨ ꯌꯥꯏ꯫ ꯍꯧꯖꯤꯛ ꯍꯧꯖꯤꯛꯀꯤꯗꯤ ꯑꯥꯎꯠ ꯑꯣꯐ ꯗꯦꯟꯖꯔ꯫ ꯑꯩ ꯗꯣꯛꯇꯔ ꯐꯖꯅ ꯎꯅꯔꯕꯅꯤ, ꯋꯥꯔꯤ ꯁꯥꯟꯅꯔꯕꯅꯤ, ꯈꯨꯗꯣꯡ ꯊꯤꯅꯤꯡꯉꯥꯏ ꯂꯩꯇ꯭ꯔꯦ꯫ ꯑꯗꯨꯒ ꯄꯨꯂꯤꯁ ꯁ꯭ꯇꯦꯁꯟꯗ ꯑꯩꯈꯣꯏꯁꯨ ꯆꯠꯅꯕ ꯇꯧꯈꯤ꯫ ꯑꯃ ꯑꯣꯏꯔꯦ, ꯑꯃ ꯑꯣꯏꯔꯦ꯫ ꯃꯥꯒ ꯑꯃꯨꯛꯇꯪꯗꯤ ꯎꯅꯔꯝꯒꯦ ꯑꯩꯈꯣꯏꯁꯨ꯫ ꯅꯈꯣꯏꯁꯨ ꯎꯅꯅꯤꯡꯉꯒꯗꯤ ꯍꯥꯏꯐꯦꯠ ꯂꯥꯛꯑꯣ, ꯌꯦꯡꯉꯁꯤ ꯂꯥꯛꯑꯣ꯫ ꯐꯅꯤ ꯁꯥꯔ꯫ ꯙ꯭ꯔꯨꯕ꯫ ꯍꯥꯏꯕꯤꯌꯨ ꯁꯥꯔ꯫ ꯃꯤ ꯈꯠꯅꯕꯁꯤ ꯌꯥꯔꯤꯉꯩꯗꯤ ꯈꯠꯅꯗꯅꯕ ꯍꯣꯠꯅꯁꯤꯅꯦ꯫ ꯇꯉꯥꯏ ꯐꯗꯕꯒꯤ ꯈꯨꯠ ꯊꯥꯕ ꯑꯃ ꯑꯃ ꯀꯣ, ꯃꯁꯤ ꯄꯨꯂꯤꯁꯀꯤ ꯃꯊꯧꯅꯤ꯫ ꯈꯠꯅꯕ ꯍꯥꯏꯁꯦ ꯁꯨꯡꯌꯥ ꯌꯥꯗꯦ꯫ ꯃꯤ ꯑꯃ ꯑꯃꯒ ꯑꯣꯟꯁꯤꯟꯅꯔꯒ ꯐꯨꯅꯕ, ꯈꯠꯅꯕ ꯍꯥꯏꯕꯁꯦ ꯑꯥꯏꯟꯅ ꯁꯨꯡꯌꯥ ꯌꯥꯗꯦ꯫ ꯈꯠꯅꯔꯤꯕ ꯃꯤꯁꯤꯡ ꯑꯗꯣ ꯄꯨꯂꯤꯁꯅ ꯐꯥꯒꯠꯂꯒ ꯂꯣꯀꯞꯇ ꯊꯝꯃꯒ ꯀꯔꯤꯒꯤꯗꯃꯛꯇꯅꯣ ꯍꯥꯏꯅ ꯑꯅꯤꯃꯛ ꯗꯟꯗꯤ ꯄꯤꯕꯁꯨ ꯌꯥꯏ꯫ ꯑꯗꯨꯅ ꯃꯤ ꯈꯠꯅꯕꯁꯦ ꯈꯔ ꯇꯣꯛꯁꯤꯅꯦꯀꯣ꯫ ꯐꯅꯤ ꯁꯥꯔ꯫ ꯂꯥꯛꯑꯣ, ꯂꯥꯛꯑꯣ, ꯆꯪꯁꯤ ꯂꯥꯛꯑꯣ꯫ ꯃꯥ ꯑꯝꯇꯪ ꯎꯅꯔꯝꯁꯤ꯫ ꯑꯩꯈꯣꯏꯁꯨ ꯆꯠꯅꯕ ꯇꯧꯒꯦ꯫ ꯂꯥꯛꯑꯣ, ꯂꯥꯛꯑꯣ꯫ ꯍꯣꯏ, ꯇꯥꯃꯣ꯫ ꯑꯁ, ꯁꯥꯔ, ꯃꯔꯥꯏꯕꯛꯇꯤ ꯐꯕꯖꯥꯠꯅꯤꯅꯦꯀꯣ꯫ ꯑꯁ, ꯅꯍꯥꯟꯃꯨꯛ ꯏꯟꯁꯥꯡ ꯊꯤꯟꯕ ꯂꯥꯛꯄꯅꯦꯅ ꯇꯧꯕꯗ ꯀꯔꯤꯅꯣ ꯃꯌꯥ ꯍꯤꯒꯠꯇꯅ ꯇꯧꯖꯕꯅꯤꯅꯦ꯫ ꯑꯁ, ꯅꯨꯡꯕꯨ ꯅꯨꯡꯉꯥꯏꯇꯦꯗꯀꯣ꯫ ꯑꯗꯨꯅꯤ ꯒꯥꯡꯃꯩ꯫ ꯂꯥꯛꯑꯣ, ꯆꯪꯁꯤ ꯂꯥꯛꯑꯣ꯫ ꯑꯌꯥꯕ ꯑꯝꯇ ꯂꯧꯁꯤ, ꯃꯣꯏ ꯅꯔꯁ ꯂꯩꯕ꯭ꯔꯥ, ꯗꯣꯛꯇꯔ ꯂꯩꯕ꯭ꯔꯥ? ꯐꯒꯅꯤ, ꯁꯥꯔ꯫ ꯑꯁꯨꯝꯅ ꯏꯇꯣꯒꯤ ꯀꯥꯗꯨꯗ ꯃꯈꯣꯏ ꯆꯪꯉꯛꯈꯤ꯫ ꯏꯇꯣ, ꯑꯩꯈꯣꯏ ꯆꯪꯉꯛꯄ ꯌꯥꯒꯗ꯭ꯔꯣ? ꯁꯥꯔ, ꯌꯥꯅꯤꯌꯦ, ꯁꯥꯔ꯫ ꯗꯣꯛꯇꯔꯒ ꯎꯅꯔꯦ꯫ ꯀꯩꯁꯨ ꯊꯣꯏꯗꯣꯛꯄ ꯈꯨꯗꯣꯡ ꯊꯤꯅꯤꯡꯉꯥꯏ ꯂꯩꯇ꯭ꯔꯦꯅ ꯍꯥꯏ꯫ ꯌꯥꯝꯅ ꯂꯥꯏꯕꯛ ꯐꯕ ꯋꯥꯅꯤ꯫ ꯅꯣꯡꯃꯩꯅ ꯄꯥꯜꯂꯒ ꯍꯤꯡꯕ ꯍꯥꯏꯁꯤꯁꯨ ꯌꯥꯝ ꯇꯥꯡ ꯊꯣꯛꯏꯅꯤ꯫ ꯑꯗꯨꯕꯨ ꯈꯣꯡꯗ ꯑꯣꯏꯕꯒꯤꯅꯤ꯫ ꯃꯤ ꯈꯠꯅ ꯆꯩꯅꯕꯁꯤ ꯌꯥꯔꯤꯈꯩꯗꯤ ꯇꯧꯗꯅꯕ ꯍꯣꯠꯅꯔꯁꯤ꯫ ꯅꯈꯣꯏꯅ ꯃꯅꯥ ꯃꯁꯤꯡ ꯊꯥꯗꯅ ꯑꯑꯣꯟꯕ ꯅꯍꯥꯁꯤꯡꯗ ꯍꯧꯖꯤꯛ ꯍꯧꯖꯤꯛ ꯑꯩꯈꯣꯏ ꯃꯇꯧ ꯀꯔꯝꯅ ꯁꯦꯜ ꯇꯥꯟꯕ ꯌꯥꯏ ꯍꯥꯏꯕꯗꯨ ꯅꯈꯣꯏ ꯑꯅꯤꯅ ꯇꯥꯛꯏ꯫ ꯑꯗꯨꯒ ꯑꯃꯨꯛ ꯅꯥꯀꯟ ꯑꯃꯗꯅ ꯅꯨꯡꯁꯤꯒꯤ ꯗꯨꯀꯥꯟꯗ ꯑꯔꯥꯛ ꯑꯔꯥꯛꯄ ꯃꯤꯒ ꯋꯥꯏꯅꯗꯅ ꯈꯠꯅꯗꯅ ꯆꯩꯅꯗꯅ ꯂꯩꯔꯒꯗꯤ ꯀꯔꯝ ꯇꯧꯗꯣꯔꯤꯕ? ꯑꯃꯨꯛꯇ ꯍꯥꯏꯌꯨꯅꯦ꯫ ꯁꯦ, ꯑꯩ ꯍꯥꯏꯒꯦ꯫ ꯃꯇꯨꯡꯗꯗꯤꯅꯦ ꯏꯇꯣ, ꯁꯤꯒꯨꯝꯕ ꯊꯕꯛꯁꯤ ꯌꯥꯗ꯭ꯔꯦꯀꯣ꯫ ꯐꯅꯤ, ꯁꯥꯔ꯫ ꯒꯨꯗ, ꯚꯦꯔꯤ ꯒꯨꯗ꯫ ꯏꯇꯣ, ꯀꯔꯤ ꯀꯔꯤ ꯍꯥꯏꯅꯤꯡꯉꯤ? ꯊꯣꯛꯂꯤꯕ ꯊꯧꯗꯣꯛꯁꯤꯒꯤ ꯃꯇꯥꯡꯗ ꯅꯣꯡꯃꯩꯅ ꯀꯥꯞꯄ ꯃꯈꯣꯏ ꯑꯅꯤꯕꯨꯗꯤ ꯐꯥꯔꯦ, ꯑꯩꯈꯣꯏ ꯀꯁꯇꯗꯤꯗ ꯂꯩꯔꯦ꯫ ꯑꯗꯨ ꯀꯔꯤ ꯀꯔꯤ ꯂꯥꯛꯀꯗꯒꯦ ꯃꯈꯥꯗꯤ ꯑꯩꯈꯣꯏꯁꯨ ꯈꯪꯗ꯭ꯔꯤ꯫ ꯑꯗꯨ ꯅꯪ ꯀꯔꯤ ꯀꯔꯤ ꯍꯥꯏꯅꯤꯡꯒꯦ? ꯁꯥꯔ, ꯑꯩ ꯃꯈꯣꯏꯅ ꯇꯧꯔꯤꯕ ꯊꯕꯛ ꯑꯗꯨꯒꯤꯗꯃꯛ, ꯁꯥꯔ, ꯃꯈꯣꯏꯕꯨ ꯗꯟꯗꯤ ꯄꯤꯕ ꯄꯥꯝꯃꯤ꯫ ꯂꯥꯏꯁꯦꯟꯁ ꯒꯟ ꯄꯥꯏꯔꯒ ꯃꯤꯕꯨ ꯍꯦꯛꯇꯃꯛ ꯅꯣꯡꯃꯩꯅ ꯀꯥꯞꯄ ꯌꯥꯗꯦ꯫ ꯃꯗꯨꯒꯤ ꯊꯕꯛꯇꯨ ꯇꯧꯔꯕꯗꯤ ꯑꯋꯥꯕ ꯁꯤꯡꯒꯩ ꯇꯥꯏ ꯍꯥꯏꯕꯗꯨ ꯃꯈꯣꯏꯗ ꯈꯪꯍꯟꯅꯤꯡꯉꯤ꯫ ꯃꯗꯨꯅ ꯃꯔꯝ ꯑꯣꯏꯔꯒ ꯑꯩꯒꯨꯝꯕ ꯂꯥꯟꯖꯗ꯭ꯔꯕ ꯃꯤ ꯑꯃꯗ ꯅꯣꯡꯃꯩꯅ ꯀꯥꯞꯄꯒꯤ ꯊꯕꯛ ꯑꯁꯤ ꯇꯧꯗꯅꯅꯕ꯫ ꯒꯨꯗ, ꯒꯨꯗ꯫ ꯌꯥꯝ ꯐꯔꯦ꯫ ꯃꯇꯤꯛ ꯆꯥꯕ ꯆꯥꯔꯖꯁꯦ ꯊꯥꯡꯒꯠꯂꯒ ꯑꯩꯈꯣꯏ ꯇꯧꯅꯅꯕ ꯍꯣꯠꯅꯒꯦꯗ꯫ ꯑꯗꯨꯒꯤꯗꯤ ꯀꯔꯤꯁꯨ ꯈꯜꯂꯨꯅꯨ꯫ ꯑꯗꯨꯕꯨ ꯍꯧꯖꯤꯛ ꯂꯨꯔꯤꯕ ꯋꯥꯐꯝꯗꯤ ꯃꯄꯥꯗꯨ ꯚꯣꯠ ꯂꯦꯞꯄꯤ, ꯑꯗꯨꯒ ꯁꯦꯟꯖꯥꯎ ꯄꯥꯏꯕ ꯊꯤꯀꯥꯗꯥꯔ ꯃꯅꯤꯇꯣꯝꯕꯒꯤ ꯃꯆꯥꯅꯨꯄꯥꯅꯤ ꯍꯥꯏꯔꯤ꯫ ꯑꯃ ꯑꯣꯏꯔꯦ, ꯑꯃ ꯑꯣꯏꯔꯦ꯫ ꯀꯔꯤ ꯇꯧꯒꯦ ꯑꯗꯨ ꯌꯦꯡ ꯇꯥꯔꯦꯗꯅꯀꯣ꯫ ꯑꯗꯨꯒ ꯅꯨꯡꯁꯤ, ꯑꯩꯈꯣꯏ ꯑꯃꯨꯛ ꯆꯠꯂꯨꯈꯤꯒꯦꯅꯦ ꯑꯗꯨꯗꯤ꯫ ꯃꯈꯣꯏꯒꯤꯁꯨ ꯑꯍꯜ ꯂꯃꯟ ꯂꯥꯛꯑꯒꯗꯤ ꯀꯔꯤꯅꯣ ꯅꯈꯣꯏꯅ ꯇꯧꯕ ꯌꯥꯕ? ꯑꯗꯨꯒꯅꯦ, ꯑꯩ ꯋꯥ ꯍꯥꯏꯒꯦ꯫ ꯃꯈꯥ ꯇꯥꯅ ꯃꯁꯤꯒꯤ ꯊꯕꯛꯁꯤꯒꯤ ꯃꯇꯥꯡꯗ ꯗꯨꯀꯥꯟ ꯐꯝꯕꯕꯨ ꯑꯣꯏꯔꯣ, ꯃꯤ ꯈꯠꯅꯕꯒꯤ ꯊꯕꯛꯇꯤ ꯌꯥꯗ꯭ꯔꯦꯀꯣ꯫ ꯄ꯭ꯔꯣꯕ꯭ꯂꯦꯝ ꯂꯩꯕꯒꯤ ꯑꯩꯉꯣꯟꯗ ꯍꯥꯏꯔꯛꯀꯗꯕꯅꯤ꯫ ꯐꯅꯤ ꯇꯥꯃꯣ, ꯑꯩ ꯁꯣꯏꯗꯅ ꯍꯥꯏꯖꯔꯛꯀꯦ꯫ ꯐꯔꯦ, ꯐꯔꯦ꯫ ꯑꯗꯨꯗꯤ ꯏꯇꯣ, ꯑꯩꯈꯣꯏ ꯑꯃꯨꯛ ꯆꯠꯂꯨꯈꯤꯒꯦ꯫ ꯐꯥꯖꯤꯜꯂꯤꯕ ꯃꯤꯁꯤꯡ ꯑꯗꯨ ꯃꯇꯤꯛ ꯆꯥꯕ ꯗꯟꯗꯤ ꯄꯤꯅꯅꯕ ꯑꯃꯨꯛ ꯍꯣꯠꯅꯔꯛꯀꯦ꯫ ꯇꯉꯥꯏ ꯐꯗ꯭ꯔꯕꯗꯤ ꯑꯗꯨꯝ ꯑꯩꯉꯣꯟꯗ ꯑꯗꯨꯝ ꯍꯥꯏꯔꯛꯀꯗꯕꯅꯤ꯫ ꯑꯩꯈꯣꯏ ꯑꯗꯨꯝ ꯂꯥꯛꯀꯅꯤ꯫ ꯙ꯭ꯔꯨꯕ꯫ ꯁꯥꯔ꯫ ꯈꯔ ꯌꯦꯡꯁꯤꯟꯕꯤꯔꯣꯅꯦ ꯑꯗꯨꯗꯤꯀꯣ꯫ ꯑꯩꯈꯣꯏ ꯑꯃꯨꯛ ꯆꯠꯅꯅꯕ ꯇꯧꯒꯦ꯫ ꯑꯩ ꯒꯥꯔꯤꯗ ꯂꯩꯔꯝꯃꯒꯦꯀꯣ꯫ ꯂꯥꯛꯑꯣ, ꯂꯥꯛꯑꯣ, ꯑꯉꯥꯡꯁꯥ, ꯂꯥꯛꯑꯣ꯫ ꯐꯅꯤ, ꯁꯥꯔ꯫ ꯁꯥꯔ, ꯏꯆꯟ ꯇꯣꯝꯕꯤꯗꯤ ꯂꯩꯍꯧꯔꯤꯌꯦ, ꯁꯥꯔ꯫ ꯒꯥꯡꯃꯩ, ꯂꯥꯛꯑꯣ, ꯂꯥꯛꯑꯣ, ꯑꯗꯨꯝ ꯂꯥꯛꯑꯣ꯫ ꯃꯥꯁꯨ ꯑꯗꯨꯝ ꯂꯥꯛꯑꯅꯤ꯫ ꯀꯔꯤꯅꯣꯅꯦ, ꯃꯆꯟ ꯅꯨꯄꯤ ꯑꯃ ꯍꯣꯟꯗꯣꯛꯇꯅ ꯑꯃꯨꯛ ꯀꯧꯕꯁꯤꯕꯣ? ꯃꯁꯤꯒꯤ ꯄꯥꯈꯪꯁꯤꯗꯤ ꯀꯔꯤ? ꯑꯣ, ꯃꯥꯒꯤꯁꯦ ꯈꯪꯉꯦꯅꯦ꯫ ꯃꯆꯟꯅꯨꯄꯤꯗ ꯆꯥꯟꯁ ꯍꯥꯏꯐꯦꯠ ꯄꯤꯕꯒꯤ ꯃꯑꯣꯡꯅꯤꯅꯦ꯫ ꯑꯁ, ꯌꯥꯏ, ꯌꯥꯏ꯫ ꯃꯁꯤꯒꯤꯀꯣ, ꯁꯤ ꯁꯥꯔ, ꯑꯩꯈꯣꯏꯒꯤ ꯁꯥꯔ ꯍꯥꯏꯔꯤꯁꯤꯅꯤꯀꯣ꯫ ꯈꯤꯇꯪ ꯆꯥꯟꯁ ꯀꯩꯅꯣ ꯒꯥꯡꯃꯩ ꯅꯪ ꯇꯧꯔꯤꯗꯨꯕꯣ? ꯁꯥꯔ, ꯀꯔꯤꯁꯨ ꯍꯥꯏꯗꯦ, ꯁꯥꯔ꯫ ꯏꯆꯟ ꯇꯣꯝꯕꯤ ꯂꯥꯛꯑꯅꯤ ꯍꯥꯏꯒꯦ ꯇꯧꯕꯅꯤꯗ, ꯁꯥꯔ꯫ ꯂꯥꯛꯑꯅꯤ, ꯂꯥꯛꯑꯅꯤ꯫ ꯂꯥꯛꯑꯣ, ꯆꯠꯁꯤ ꯂꯥꯛꯑꯣ꯫ ꯂꯥꯛꯑꯣ꯫ ꯏꯆꯟ ꯇꯣꯝꯕꯤ, ꯉꯁꯤꯒꯤ ꯊꯧꯗꯣꯛ ꯑꯁꯤ ꯌꯥꯝ ꯅꯨꯡꯉꯥꯏꯇꯕ ꯊꯧꯗꯣꯛ꯫ ꯑꯁꯨꯝꯅ ꯊꯣꯛꯀꯅꯤ ꯍꯥꯏꯕꯗꯤ ꯈꯜꯂꯨꯗ꯭ꯔꯦ꯫ ꯏꯇꯣꯒꯤ ꯄꯨꯟꯁꯤ ꯎꯆꯤꯟ ꯅꯥꯆꯤꯟꯅ ꯀꯜꯍꯧꯔꯦ꯫ ꯑꯗꯣ, ꯁꯥꯔꯁꯨ ꯊꯣꯛꯈ꯭ꯔꯦ, ꯁꯣꯏꯗꯅ ꯀꯧꯔꯛꯑꯅꯤ꯫ ꯀꯣꯟꯅ ꯑꯃꯨꯛ ꯐꯥꯎꯅꯔꯁꯤ꯫ ꯏꯇꯣꯅ ꯅꯥꯕ ꯐꯔꯀꯥꯟꯗ ꯑꯃꯨꯛꯇꯪꯗꯤ ꯊꯦꯡꯅꯁꯤ꯫ ꯍꯣꯏ, ꯌꯥꯝꯕꯨꯡ, ꯑꯩ ꯆꯠꯅꯕ ꯇꯧꯒꯦ꯫ ꯇꯥꯃꯣꯅ ꯀꯧꯔꯛꯑꯅꯤ꯫ ꯍꯣꯔꯦꯟ ꯐꯣꯟꯗ ꯋꯥꯔꯤ ꯁꯥꯟꯅꯔꯁꯤ꯫ ꯇꯥꯏꯇꯣ, ꯅꯥꯕ ꯐꯔꯣꯀꯣ꯫ ꯑꯩꯈꯣꯏ ꯇꯉꯥꯏ ꯐꯗ꯭ꯔꯕꯗꯤ ꯑꯗꯨꯝ ꯂꯥꯛꯆꯒꯦ꯫ ꯌꯥꯝ ꯊꯨꯅꯅꯦ, ꯅꯥꯕ ꯐꯔꯒ ꯑꯃꯨꯛ ꯍꯟꯅ ꯃꯈꯥ ꯆꯠꯊꯁꯦꯕ꯫ ꯉꯁꯤꯗꯣ ꯏꯅꯨꯡ ꯅꯨꯡꯉꯥꯏꯈꯤꯗ꯭ꯔꯦꯕ꯫ ꯍꯣꯏ, ꯏꯆꯟ ꯇꯣꯝꯕꯤ, ꯐꯖꯅ ꯌꯧꯔꯣ꯫ ꯅꯨꯡꯁꯤ, ꯑꯗꯨꯗꯤ ꯌꯥꯝꯕꯨꯡꯒ ꯇꯥꯏꯇꯣꯒ ꯐꯖꯅ ꯂꯩꯃꯤꯟꯅꯔꯝꯃꯨꯀꯣ꯫ ꯑꯩ ꯍꯣꯔꯦꯟ ꯉꯥꯏꯍꯥꯛ ꯂꯩꯔꯒ ꯐꯣꯟ ꯇꯧꯔꯒꯦ꯫ ꯍꯣꯏ, ꯑꯩ ꯂꯩꯍꯧꯈꯤꯒꯦ꯫ ꯌꯥꯝꯕꯨꯡ, ꯆꯠꯂꯨꯈꯤꯒꯦꯀꯣ꯫ ꯍꯣꯏ꯫ ꯏꯆꯟ ꯇꯣꯝꯕꯤ, ꯐꯖꯅ ꯌꯨꯝ ꯌꯧꯅꯕ ꯆꯠꯂꯨꯀꯣ꯫ ꯑꯗꯨꯒ ꯌꯨꯝ ꯌꯧꯔꯒ ꯀꯣꯜ ꯇꯧꯔꯛꯄ ꯀꯥꯎꯅꯤꯀꯣ꯫ ꯑꯩꯈꯣꯏꯒꯤ ꯇꯥꯃꯣ ꯌꯥꯎꯔꯤꯁꯤꯗꯤ ꯀꯔꯤꯁꯨ ꯇꯧꯔꯣꯏꯌꯦ꯫ ꯌꯨꯝ ꯌꯧꯔꯒ ꯇꯧꯔꯛꯀꯦꯕ꯫ ꯂꯥꯛꯑꯣꯅꯦ, ꯂꯥꯛꯑꯣꯅꯦ, ꯍꯦ! ꯏꯆꯟ ꯇꯣꯝꯕꯤ, ꯂꯥꯛꯑꯣꯅꯦ! ꯂꯥꯛꯑꯦ, ꯂꯥꯛꯑꯦ, ꯇꯥꯃꯣ꯫ ꯑꯁ, ꯀꯔꯤꯅꯣ ꯃꯁꯤꯒꯤ ꯑꯉꯥꯡꯁꯤꯁꯨ ꯉꯁꯥꯏꯗꯒꯤ ꯑꯅꯥꯕ ꯌꯦꯡꯕꯗꯨ ꯀꯔꯤꯅꯣ ꯄꯦꯜꯍꯧꯗ꯭ꯔꯕ꯭ꯔꯥ ꯀꯔꯤꯅꯣ? ꯀꯣꯟꯅ ꯑꯃꯨꯛ ꯃꯥꯒꯤ ꯋꯥꯔꯤꯁꯤꯁꯨ ꯁꯥꯡꯈ꯭ꯔꯦꯗ꯫ ꯑꯗꯨꯕꯨꯗꯤ ꯀꯔꯤꯅꯣꯗ ꯃꯤ ꯄꯥꯈꯪ ꯂꯩꯁꯥꯕꯤꯒꯤ ꯉꯥꯏꯍꯥꯛ ꯀꯦꯅꯖꯕ ꯍꯥꯏꯕꯗꯨꯅꯤꯗ꯫ ꯀꯔꯤꯅꯣ, ꯑꯩꯈꯣꯏꯒꯤ ꯁꯥꯔ ꯇꯤꯌꯥꯏꯅ ꯉꯥꯏꯍꯥꯛꯇꯪ ꯆꯥꯟꯁ ꯄꯤꯕꯁꯤꯗ꯫ ꯀꯔꯤꯅꯣ ꯒꯥꯡꯃꯩ ꯅꯪ ꯉꯥꯡꯉꯤꯗꯨꯕꯣ? ꯁꯣꯔꯤ ꯁꯥꯔ꯫ ꯏꯆꯟ ꯇꯣꯝꯕꯤ, ꯂꯥꯛꯎꯅꯦ, ꯂꯥꯛꯎꯅꯦ꯫ ꯀꯔꯤꯅꯣꯅꯦ, ꯅꯪ ꯉꯥꯏꯕꯗ ꯁꯣꯝꯗ ꯑꯁ ꯂꯣꯏꯔꯦꯅꯦ꯫ ꯂꯥꯛꯈꯤꯌꯣꯅꯦ꯫ ꯗꯥ ꯈꯥꯃꯩ, ꯌꯥꯔꯦ, ꯊꯧꯔꯣ꯫ ꯂꯥꯛꯑꯣ, ꯂꯥꯛꯑꯣ, ꯆꯠꯁꯤ ꯂꯥꯛꯑꯣ꯫ ꯍꯣꯏ, ꯍꯣꯏ꯫ ꯀꯅꯥ ꯀꯅꯥ ꯂꯩ? ꯅꯈꯣꯏ ꯀꯅꯥ ꯂꯩ? ꯇꯥꯕ꯭ꯔꯣ, ꯅꯈꯣꯏꯁꯤ ꯀꯅꯥ ꯀꯅꯥ ꯂꯩꯒꯦ? ꯁꯥꯔ, ꯀꯔꯤ ꯍꯥꯏꯕꯤꯒꯗꯕꯅꯣ, ꯁꯥꯔ? ꯑꯩ, ꯅꯈꯣꯏꯒꯤ ꯂꯣꯀꯞꯁꯤꯗ ꯑꯩꯒꯤ ꯏꯆꯥꯅꯨꯄꯥ ꯕ꯭ꯔꯣꯟꯁꯟ, ꯑꯗꯨꯒ ꯃꯥꯒꯤ ꯃꯃꯥꯟꯅꯕ ꯀꯦꯂꯤ, ꯀꯩꯁꯨ ꯅꯠꯇꯕ ꯊꯧꯗꯣꯛ ꯑꯃꯒꯤꯗꯃꯛ ꯅꯈꯣꯏꯒꯤ ꯏꯟꯁꯄꯦꯛꯇꯔꯁꯤꯅ ꯐꯥꯖꯤꯜꯂꯒ ꯊꯝꯃꯦ ꯍꯥꯏꯕ꯫ ꯋꯥꯔꯤ ꯑꯝꯇ ꯁꯥꯟꯅꯒꯦ꯫ ꯀꯥꯏ ꯂꯩ? ꯁꯥꯔ, ꯋꯥꯔꯤ ꯁꯥꯟꯅꯕꯗꯤ ꯌꯥꯒꯗꯕ ꯃꯥꯟꯗꯦ꯫ ꯀꯔꯤ? ꯋꯥꯔꯤ ꯁꯥꯟꯅꯕ ꯌꯥꯔꯣꯏꯗꯤ ꯀꯔꯤꯒꯤ? ꯑꯩ, ꯍꯟꯗꯛꯀꯤꯅꯦ, ꯂꯥꯛꯂꯤꯕ ꯏꯂꯦꯛꯁꯟ ꯑꯁꯤꯗ ꯚꯣꯠ ꯂꯦꯞꯂꯤꯕ ꯃꯅꯤ ꯇꯣꯝꯕ, ꯊꯤꯀꯥꯗꯥꯔ ꯃꯅꯤ ꯇꯣꯝꯕ, ꯃꯥꯒꯤ ꯃꯆꯥꯅꯨꯄꯥꯒꯤ ꯃꯇꯥꯡꯗ ꯋꯥꯔꯤ ꯁꯥꯟꯅꯕ ꯂꯩ ꯍꯥꯏꯁꯨ꯫ ꯆꯠꯂꯣ, ꯆꯠꯂꯣ, ꯌꯥꯝ ꯊꯨꯅ ꯍꯥꯏꯁꯨꯅꯦ꯫ ꯀꯔꯤꯅꯣꯅꯦ? ꯂꯥꯎ ꯈꯣꯡꯗ꯭ꯔꯒ ꯇꯧꯕꯁꯤꯕꯨ? ꯑꯩꯅ ꯍꯥꯏꯗ꯭ꯔꯗꯤ ꯀꯔꯤ ꯇꯧꯕ? ꯍꯣꯏ, ꯀꯩꯅꯣ ꯅꯪ ꯉꯥꯡꯉꯤꯗꯣ? ꯅꯪ ꯅꯃꯤꯡꯗꯨ ꯀꯔꯤ? ꯄꯣꯁꯇꯤꯡ ꯍꯣꯡꯒꯦꯔꯣ? ꯇ꯭ꯔꯥꯟꯁꯐꯔ ꯆꯠꯀꯦꯔꯣ? ꯁꯤ, ꯃꯁꯛꯁꯤꯒ꯫ ꯑꯩꯅ ꯍꯥꯏꯗ꯭ꯔꯗꯤ ꯀꯩꯗꯧꯕ ꯀꯥꯏꯅ? ꯂꯥꯛꯏꯕ ꯃꯤꯁꯤ ꯅꯪ ꯐꯥꯒꯤꯅꯦꯅ ꯈꯟꯕ꯭ꯔꯣ? ꯑꯩ, ꯍꯟꯗꯛꯀꯤ ꯂꯩꯉꯥꯛ ꯄꯥꯏꯔꯤꯕꯁꯤꯗ ꯇꯤꯀꯦꯠ ꯇꯥꯟꯅꯔꯤꯕ ꯃꯅꯤ ꯇꯣꯝꯕꯅꯤ꯫ ꯇꯤꯀꯦꯠꯇꯣ ꯑꯩꯅ ꯐꯪꯗꯣꯔꯤꯕ꯫ ꯇꯤꯀꯦꯠ ꯑꯩꯅ ꯐꯪꯕ ꯍꯥꯏꯁꯤ ꯚꯣꯠ ꯀꯥꯔꯝꯃꯤ꯫ ꯚꯣꯠ ꯀꯥꯔꯗꯤ ꯅꯪꯒꯨꯝꯕꯁꯤꯗꯤ, ꯁꯦ, ꯈꯣꯡꯎꯞ ꯁꯦꯡꯗꯣꯛ ꯁꯦꯡꯖꯤꯟ꯫ ꯄꯔꯦꯡ, ꯄꯔꯦꯡ, ꯄꯔꯦꯡ꯫ ꯑꯩ, ꯆꯠꯂꯣ, ꯑꯝꯇ ꯌꯥꯝ ꯊꯨꯅ ꯍꯥꯏꯁꯨ ꯆꯠꯂꯣ꯫ ꯑꯁ, ꯀꯔꯤꯅꯣꯅꯦ, ꯑꯩꯕꯨ ꯅꯍꯥꯟ ꯃꯈꯩꯗꯤ ꯃꯤ ꯂꯥꯛꯄ ꯂꯥꯛꯄꯁꯦ ꯁꯥ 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 ꯆꯪꯍꯟꯕꯅꯤꯗ꯫ ꯃꯁꯤꯒꯤ ꯅꯨꯄꯥꯁꯦ ꯑꯁꯨꯛ ꯆꯪꯍꯟꯅꯤꯡꯗ꯭ꯔꯤꯁꯤꯕꯨ ꯀꯔꯤꯒꯤꯅꯣꯅꯦ? ꯃꯁꯤ ꯀꯥ ꯑꯃꯗ ꯋꯥꯔꯤ ꯁꯥꯟꯅꯁꯦ ꯍꯥꯏꯗꯨꯅ ꯁꯥꯔꯗꯤ ꯁꯣꯝꯗ ꯂꯩꯔꯦ ꯍꯥꯏꯅ ꯑꯩꯅ ꯀꯧꯊꯣꯛꯑꯒꯀꯣ, ꯑꯩꯒꯤ ꯃꯤꯒꯤ ꯈꯨꯔꯥꯏꯗ ꯀꯤꯔꯤ ꯀꯤꯔꯤ ꯇꯛꯄꯒꯤ ꯋꯥꯇꯤꯟ ꯃꯥꯜꯂꯒ ꯀꯣꯟꯕ ꯆꯩꯗꯨ ꯅꯥꯀꯟꯗꯣ ꯑꯃꯨꯛ ꯆꯨꯝꯊꯣꯛꯅꯅꯕꯒꯤ ꯑꯀꯣꯟꯕꯗꯨ ꯄꯥꯏꯔꯒ ꯒꯥꯔꯤ ꯁ꯭ꯇꯥꯔꯤꯡꯗꯧꯅ ꯑꯃꯨꯛ ꯇꯤꯡꯊꯣꯛꯑꯒ ꯀꯔꯤꯗꯧꯅ ꯂꯤꯚꯔꯗꯧꯅ ꯑꯃꯨꯛ ꯇꯤꯡꯉꯒ ꯊꯝꯁꯤꯔꯅꯦ? ꯑꯩ, ꯑꯩꯅ ꯍꯥꯏꯔꯤꯁꯤ ꯅꯪ ꯃꯇꯝ ꯃꯥꯡꯍꯜꯂꯤꯁꯤ ꯀꯩꯅꯣ? ꯑꯩ ꯊꯕꯛ ꯌꯥꯝꯅ ꯆꯤꯟꯕ ꯃꯤꯅꯤꯅꯦ꯫ ꯒꯃꯩ, ꯀꯩꯗꯧꯔꯦ? ꯑꯗ ꯉꯥꯡꯅꯩꯗꯨ ꯀꯩꯅꯣ? ꯁꯥꯔ, ꯀꯔꯤꯅꯣ ꯑꯩꯈꯣꯏꯒꯤ ꯂꯣꯀꯞꯇ ꯂꯩꯕꯗꯨꯒꯤ ꯃꯄꯥ ꯑꯐꯥꯎꯕ ꯑꯣꯏꯔ ꯃꯥꯜꯂꯦ, ꯁꯥꯔ꯫ ꯊꯤꯀꯥꯗꯥꯔ ꯀꯔꯤ ꯃꯅꯤ ꯇꯨꯝꯕ ꯍꯥꯏꯕ꯭ꯔꯥ, ꯃꯅꯤ ꯇꯣꯝꯕ ꯍꯥꯏꯕ꯭ꯔꯥ, ꯇꯨꯝꯒꯗꯧꯔꯤꯕ꯭ꯔꯥ, ꯍꯧꯒꯠꯀꯗꯧꯔꯤꯕ꯭ꯔꯥ ꯈꯪꯗꯦ, ꯚꯣꯠ ꯂꯦꯞꯄ ꯅꯤꯄꯥꯗꯨꯅꯤ ꯍꯥꯏꯔꯤꯌꯦ, ꯁꯥꯔ꯫ ꯀꯔꯤꯅꯣꯅꯦ ꯒꯝꯚꯤꯔꯅ ꯍꯥꯏꯗꯨꯕꯣ? ꯁꯥꯔ, ꯆꯪꯕꯤꯁꯦ, ꯆꯪꯕꯤꯁꯦ, ꯑꯩꯈꯣꯏ ꯁꯥꯔ ꯂꯩꯔꯦ꯫ ꯅꯪꯅ ꯑꯩꯕꯨ ꯃꯅꯤ ꯇꯨꯝꯕ ꯍꯥꯏꯕ? ꯃꯅꯤ ꯍꯧꯒꯠꯄ, ꯃꯅꯤ ꯇꯨꯝꯕ ꯍꯥꯏꯕ? ꯇꯨꯝꯕ ꯅꯠꯇꯦ꯫ ꯅꯍꯥꯟ ꯃꯈꯩ ꯇꯨꯝꯗꯨꯅ ꯂꯩꯔꯕꯁꯨ ꯍꯧꯖꯤꯛꯅ ꯍꯧꯒꯠꯂꯛꯀꯗꯧꯔꯤꯕ ꯃꯅꯤ ꯇꯣꯝꯕ꯫ ꯊꯤꯀꯥꯗꯥꯔ ꯃꯅꯤ ꯇꯣꯝꯕ ꯍꯥꯏꯅ ꯈꯪꯅꯕ꯫ ꯍꯧꯖꯤꯛꯅ ꯂꯩꯕꯥꯛ ꯃꯤꯌꯥꯝꯒꯤꯗꯃꯛꯇ, ꯑꯩꯒꯤ ꯂꯩꯀꯥꯏ ꯑꯗꯨꯒꯤꯗꯃꯛ, ꯃꯐꯝ ꯑꯗꯨꯒꯤ ꯄ꯭ꯔꯖꯥꯁꯤꯡꯒꯤ ꯑꯐꯕ ꯊꯕꯛ ꯇꯧꯅꯅꯕ ꯅꯪ ꯑꯩꯅ ꯃꯥꯏ ꯄꯥꯛꯂꯕꯗꯤ ꯅꯪ ꯈꯪꯒꯅꯤꯗꯅ꯫ ꯀꯔꯤꯅꯣꯅꯦ? ꯅꯣꯡꯃꯩꯅ ꯑꯩꯅ ꯄꯥꯏꯔ ꯃꯥꯅ ꯃꯨꯛꯁꯜꯂꯤꯁꯤꯕꯣ? ꯂꯦꯡꯁꯤꯟꯕꯤꯔꯣ, ꯂꯦꯡꯁꯤꯟꯕꯤꯔꯣ, ꯁꯣꯝ ꯆꯪꯁꯤꯟꯕꯤꯔꯣ꯫ ꯀꯔꯤ ꯃꯇꯥꯡ? ꯏꯟꯁꯄꯦꯛꯇꯔ, ꯑꯩꯈꯣꯏ ꯐꯝꯕ ꯂꯥꯛꯄ ꯅꯠꯇꯦ꯫ ꯂꯣꯀꯞ ꯃꯅꯨꯡꯁꯤꯗ ꯂꯩꯔꯤꯕ ꯑꯉꯥꯡꯁꯤꯡꯁꯤ ꯑꯝꯇ ꯊꯥꯗꯣꯛꯄꯤꯌꯨ꯫ ꯀꯔꯤꯁꯨ ꯅꯠꯇꯕ ꯊꯧꯗꯣꯛ ꯋꯥꯊꯣꯛꯀꯤꯁꯨ ꯑꯉꯥꯡꯁꯤꯡꯁꯦ ꯐꯥꯖꯤꯜꯂꯒ ꯚꯣꯠ ꯃꯌꯥꯁꯤꯗꯅꯦ ꯑꯩꯈꯣꯏꯒꯤ ꯏꯖꯠ ꯃꯥꯡꯅꯅꯕ ꯃꯤꯅ ꯁꯤꯟꯕꯗ, ꯄꯨꯂꯤꯁ ꯑꯣꯐꯤꯁꯥꯔ ꯑꯃ ꯑꯣꯏꯕꯤꯔꯒ ꯁꯣꯝꯅ ꯍꯦꯛꯇ ꯏꯟꯕꯤꯔꯤꯕꯁꯦ, ꯃꯁꯤ ꯑꯩꯈꯣꯏ ꯈꯔ ꯅꯨꯡꯉꯥꯏꯖꯗꯦ꯫ ꯇꯝꯕ ꯉꯝꯗꯦ ꯍꯥꯏꯖꯔꯤꯕ꯫ ꯀꯅꯥꯅ ꯈꯪꯅꯤ? ꯂꯥꯛꯀꯗꯧꯔꯤꯕꯁꯤꯗꯗꯤ ꯑꯩꯗꯤ ꯁꯣꯏꯗꯅ ꯃꯥꯏ ꯄꯥꯛꯑꯦ ꯍꯥꯏꯖꯔꯤꯕ꯫ ꯑꯩꯅ ꯃꯥꯏ ꯄꯥꯛꯄ ꯍꯥꯏꯕꯁꯤ, ꯏꯟꯁꯄꯦꯛꯇꯔ ꯍꯣꯏꯒꯨꯝꯕꯗꯤ ꯀꯣꯏꯅ ꯄꯔꯦꯡ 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 ꯂꯦꯞꯀꯅꯤ ꯍꯥꯏꯖꯔꯤꯕ꯫ ꯑꯃ ꯑꯃꯒꯤ ꯋꯥ ꯅꯠꯇꯦꯁꯦ꯫ ꯁꯤ ꯑꯝꯇ ꯄꯥꯏꯁꯟꯕꯤꯌꯨꯁꯦ꯫ ꯁꯦ꯫ ꯀꯔꯤꯅꯣ ꯁꯤꯅ? ꯌꯥꯝꯗꯤ ꯌꯥꯝꯗ꯭ꯔꯦ꯫ ꯂꯨꯄꯥ 50,000 ꯈꯛꯇꯅꯤ꯫ ꯚꯣꯠꯁꯦ ꯂꯩꯔꯝꯗ꯭ꯔꯒꯗꯤ ꯂꯥꯈ 1ꯗꯤ ꯄꯤ ꯌꯥꯕꯅꯤ꯫ ꯑꯗꯣ ꯁꯣꯝꯗ ꯄꯩꯁꯥ ꯈꯔ ꯁꯤꯖꯤꯟꯅꯔꯦ꯫ ꯂꯧꯊꯣꯛ ꯂꯧꯁꯤꯟꯗ ꯈꯔ ꯀꯥꯏꯕ ꯅꯪꯅꯗ꯭ꯔꯦ꯫ 20ꯗꯨ ꯄꯥꯏꯕꯤꯔꯣ꯫ ꯑꯉꯥꯡꯗꯨ ꯀꯧꯊꯣꯛꯄꯤꯔꯣ꯫ ꯁꯣꯝꯒꯤꯁꯤ ꯃꯐꯝ ꯑꯁꯤꯗ ꯂꯥꯛꯄꯤꯔꯒ ꯑꯩꯉꯣꯟꯗ ꯁꯦꯜ ꯊꯨꯝ ꯄꯤꯖꯕ, ꯀꯔꯞꯁꯟ꯫ ꯑꯗꯨꯒ ꯑꯥꯏꯟꯕꯨ ꯑꯗꯣꯝꯅ ꯉꯥꯏꯍꯥꯛꯇꯪ ꯂꯩꯒꯦ ꯁꯤꯅꯤ꯫ ꯑꯗꯣꯝꯒꯤ ꯏꯆꯥꯅꯨꯄꯥꯗꯨ ꯂꯨꯄꯥ 50,000ꯗꯤ ꯌꯣꯟꯕꯤꯕ꯭ꯔꯣ? ꯏꯟꯁꯄꯦꯛꯇꯔ, ꯅꯍꯥꯛꯀꯤ ꯋꯥꯐꯝꯁꯤ ꯇꯥꯕꯗ ꯅꯨꯡꯉꯥꯏꯔꯤꯅꯤ꯫ ꯄꯩꯁꯥꯗꯨ 50,000 ꯈꯛꯇꯅꯤ, ꯌꯥꯝꯗꯦ ꯍꯥꯏꯔꯒꯅ ꯐꯔꯦꯅꯦ꯫ ꯅꯪꯒꯤ ꯑꯦꯀꯥꯎꯟ ꯅꯝꯕꯔ ꯄꯤꯔꯛꯑꯣ꯫ ꯑꯩ ꯈꯨꯗꯛꯁꯤꯗ ꯑꯩꯒꯤ ꯑꯦꯀꯥꯎꯟꯗꯒꯤ ꯅꯉꯣꯟꯗ ꯇ꯭ꯔꯥꯟꯁꯐꯔ ꯇꯧꯔꯝꯃꯒꯦ꯫ ꯍꯣꯏ, ꯃꯐꯝ ꯑꯁꯤꯗꯅꯦ, ꯃꯐꯝ ꯑꯁꯤꯗ ꯑꯗꯨꯒꯨꯝꯕ ꯊꯕꯛꯇꯨ ꯇꯧꯕ ꯌꯥꯔꯣꯏ꯫ ꯑꯩ ꯀꯅꯥꯅꯣ ꯈꯪꯕ꯭ꯔꯣ? ꯑꯩꯁꯦ ꯀꯅꯥꯅꯣ ꯈꯪꯕ꯭ꯔꯣ? ꯑꯩꯁꯦ ꯏꯟꯁꯄꯦꯛꯇꯔ ꯇꯌꯥꯏ꯫ ꯑꯩꯉꯣꯟꯗ ꯑꯗꯨꯒꯨꯝꯕ ꯌꯥꯕ ꯅꯠꯇꯦ꯫ ꯅꯪꯒꯤ ꯅꯆꯥꯅꯨꯄꯥꯗꯣ ꯂꯨꯄꯥ 50,000ꯗ ꯃꯐꯝ ꯑꯁꯤꯗ ꯌꯣꯟꯗꯦ꯫ ꯅꯪꯒꯤ 50ꯁꯤ ꯄꯨꯈꯣ꯫ ꯁꯦ, ꯁꯤ ꯄꯥꯏꯀꯣ꯫ ꯑꯗꯨꯒ ꯅꯆꯥꯅꯨꯄꯥ ꯎꯅꯅꯤꯡꯂꯕꯗꯤ ꯀꯣꯔꯠꯇ ꯁꯣꯏꯗꯅ ꯂꯥꯛꯑꯣ꯫ ꯎꯀꯤꯜ ꯑꯃ ꯄꯨꯔꯒ ꯃꯥꯕꯨ ꯕꯦꯜꯗ ꯂꯧꯊꯣꯛꯅꯅꯕꯒꯤꯗꯃꯛ ꯍꯣꯠꯅꯕꯤꯔꯣ꯫ ꯑꯗꯨꯕꯨ ꯕꯦꯜ ꯑꯗꯨꯁꯨ ꯑꯩꯅ ꯀꯛꯍꯟꯒꯅꯤ꯫ ꯃꯔꯝꯗꯤ ꯂꯥꯏꯁꯦꯟꯁ ꯒꯟ ꯄꯥꯏꯔꯒ ꯃꯤꯉꯣꯟꯗ ꯅꯣꯡꯃꯩꯅ ꯀꯥꯞꯂꯒ ꯄꯨꯟꯁꯤ ꯃꯥꯡꯍꯟꯅꯕ ꯍꯣꯠꯅꯔꯝꯕꯅꯤ꯫ ꯑꯔꯥꯏꯕ ꯀꯦꯁ ꯅꯠꯇꯦ꯫ ꯀꯔꯤꯁꯨ ꯅꯠꯇꯕ ꯊꯧꯗꯣꯛ ꯍꯥꯏꯕꯤꯔꯤꯕꯗꯣ꯫ ꯍꯧꯖꯤꯛ ꯐꯥꯎꯕ ꯚꯣꯠ ꯀꯥꯗ꯭ꯔꯤ꯫ ꯚꯣꯠ ꯀꯥꯗ꯭ꯔꯤꯉꯩꯗ ꯒꯨꯟꯗꯥꯏꯖꯝ ꯍꯧꯗꯣꯏꯁꯤꯕꯨ ꯅꯈꯣꯏꯒꯨꯝꯕꯁꯤꯅ ꯚꯣꯠ ꯀꯥꯈ꯭ꯔꯀꯥꯟꯗ ꯀꯔꯤ ꯇꯧꯗꯣꯏꯅꯣ? ꯀꯔꯤꯕꯨ ꯇꯧꯖꯗꯣꯏꯅꯣ? Inspector, mind your language. ꯑꯩꯒꯤ ꯏꯊꯧꯗ ꯅꯪꯅ ꯈꯨꯠ ꯊꯤꯜꯂꯛꯀꯅꯨ꯫ ꯑꯩ ꯀꯔꯤꯁꯨ ꯅꯠꯇꯕ ꯄꯨꯂꯤꯁ ꯁ꯭ꯇꯦꯁꯟ ꯑꯃꯗ ꯂꯩꯕ ꯁ꯭ꯇꯥꯔ ꯑꯍꯨꯝꯈꯛ ꯅꯞꯄ ꯅꯪꯒꯨꯝꯕ ꯏꯟꯁꯄꯦꯛꯇꯔ ꯑꯃꯒ ꯑꯣꯟꯁꯟꯅꯗꯨꯅ ꯂꯩꯒꯗꯕ ꯅꯠꯇꯦ꯫ ꯚꯣꯠ ꯃꯌꯥꯅꯤ꯫ ꯑꯩ ꯃꯈꯥ ꯇꯥꯅ ꯉꯥꯡꯅꯤꯡꯗꯦ꯫ ꯄꯩꯁꯥꯗꯨ ꯌꯥꯝꯗ꯭ꯔꯒꯅ ꯄꯩꯁꯥꯗꯨ ꯀꯌꯥꯅꯣ ꯆꯤꯟꯅ ꯍꯦꯛꯇ ꯍꯥꯏꯕꯤꯔꯣꯅꯦ꯫ ꯃꯃꯜ ꯀꯥꯍꯟꯅꯅꯕꯒꯤꯗꯃꯛ ꯉꯥꯏꯍꯥꯛ ꯂꯩꯇ ꯉꯥꯏꯍꯥꯛ ꯂꯩꯇ ꯁꯦꯟ ꯂꯪꯊꯣꯛ ꯂꯪꯁꯤꯟ ꯁꯥꯟꯅꯕꯤꯔꯤꯗꯣ꯫ ꯄꯩꯁꯥꯗꯨ ꯀꯌꯥꯅꯣ ꯍꯥꯏꯕꯤꯔꯣꯅꯦ꯫ ꯄꯨꯟꯅ ꯄꯩꯁꯥꯗꯨ ꯍꯦꯛꯇ ꯃꯐꯝ ꯑꯁꯤꯗ ꯊꯤꯜꯍꯟꯖꯔꯛꯑꯒꯦ꯫ ꯍꯣꯏ, ꯑꯩꯅ ꯉꯁꯥꯏ ꯃꯈꯩ ꯇꯥꯒꯦꯅ ꯇꯥꯕꯅꯤ꯫ ꯃꯐꯝ ꯑꯁꯤꯗ ꯅꯪꯒꯤ ꯅꯆꯥꯅꯨꯄꯥꯗꯨꯅ ꯀ꯭ꯔꯤꯃꯤꯅꯦꯜ ꯑꯃ ꯑꯣꯏꯔꯕꯁꯨ, ꯃꯃꯥ ꯃꯄꯥꯁꯤꯡꯗ ꯇꯥꯊꯤ ꯇꯥꯑꯣꯏꯅ ꯇꯧꯕ ꯃꯤꯗꯨꯗꯤ ꯏꯟꯁꯄꯦꯛꯇꯔ ꯇꯌꯥꯏꯗꯤ ꯅꯠꯇꯦ꯫ ꯑꯗꯨꯕꯨ ꯃꯁꯤꯃꯗꯤ ꯈꯪꯖꯜꯂꯨ, ꯅꯆꯥ ꯑꯐꯕ ꯑꯣꯏꯗ꯭ꯔꯤꯕꯗꯣ ꯅꯪ ꯂꯧꯕꯒꯤ ꯑꯣꯏꯔꯝꯒꯅꯤ꯫ ꯅꯪ NSA ꯄꯥꯟꯒꯗꯧꯔꯤꯕ ꯂꯥꯏꯁꯦꯟꯁ ꯒꯟ ꯑꯁꯤꯁꯨ ꯃꯁꯥꯒꯤ ꯃꯤꯡꯗ ꯂꯩꯕ꯭ꯔꯥ, ꯁꯣꯝ ꯃꯄꯥ ꯏꯕꯨꯡꯉꯣꯒꯤ ꯃꯤꯡꯗ ꯂꯩꯕ꯭ꯔꯥ ꯍꯥꯏꯕꯗꯨꯁꯨ ꯑꯩꯈꯣꯏ ꯀꯟꯅ ꯏꯟꯀ꯭ꯋꯥꯏꯔꯤ ꯇꯧꯔꯤ꯫ ꯌꯥꯝ ꯊꯨꯅ ꯃꯁꯤꯒꯤ ꯔꯤꯖꯜꯠ ꯐꯪꯉꯒꯅꯦꯅ ꯈꯜꯂꯤ꯫ ꯅꯆꯥꯅꯨꯄꯥꯅ ꯉꯁꯤ ꯅꯣꯡꯃꯩ ꯁꯠꯇꯣꯛꯇꯨꯅ ꯃꯤ ꯍꯥꯠꯅꯅꯕꯒꯤꯗꯃꯛ ꯍꯣꯠꯅꯔꯤꯕꯗꯨ ꯎꯆꯤꯟ ꯅꯥꯆꯤꯟ ꯃꯤꯑꯣꯏ ꯑꯗꯣ ꯍꯣꯁꯄꯤꯇꯥꯜ ꯑꯗꯨꯗ ꯄꯨꯟꯁꯤꯗꯤ ꯀꯜꯍꯧꯔꯦ꯫ ꯑꯗꯨꯕꯨ ꯀꯔꯤꯒꯨꯝꯕ ꯃꯤꯑꯣꯏ ꯑꯗꯨꯅ ꯄꯨꯟꯁꯤ ꯃꯥꯡꯂꯝꯕ ꯇꯥꯔꯒꯗꯤ ꯀꯔꯤ ꯑꯣꯏꯒꯗꯒꯦ? ꯃꯗꯨꯗꯁꯨ ꯅꯠꯇꯦ, ꯍꯟꯗꯛꯀꯤ ꯊꯧꯗꯣꯛ ꯑꯁꯤꯗ ꯑꯗꯣꯝꯒꯤ ꯏꯆꯥꯅꯨꯄꯥꯅ ꯅꯣꯡꯃꯩ ꯁꯠꯇꯨꯅ ꯃꯤ ꯑꯃꯗ ꯀꯥꯞꯄ ꯉꯝꯂꯤꯕ ꯍꯥꯏꯕꯁꯤ ꯃꯃꯥꯡꯗꯁꯨ ꯑꯇꯣꯞꯄ ꯀꯦꯁ ꯀꯌꯥꯗ ꯅꯣꯡꯃꯩꯅ ꯀꯥꯞꯄꯒꯤ ꯊꯧꯗꯣꯛ ꯊꯣꯛꯂꯝꯃꯣꯏ ꯍꯥꯏꯅꯤꯡꯉꯥꯏ ꯂꯩꯇꯦ꯫ ꯃꯈꯣꯏꯒꯨꯝꯕꯁꯤꯅꯤ ꯂꯝꯕꯤ ꯂꯝꯈꯥꯡꯗ ꯒꯨꯟꯗꯥ ꯁꯥꯔꯤꯕ, ꯃꯃꯥ ꯃꯄꯥꯅ ꯄꯩꯁꯥ ꯄꯥꯏꯕ, ꯑꯗꯨꯒ ꯃꯃꯥ ꯃꯄꯥꯒꯤ ꯃꯃꯤꯡꯗ ꯃꯆꯥꯁꯤꯡꯅ ꯒꯨꯟꯗꯥ ꯇꯧꯕꯗꯣ ꯑꯗꯣꯝꯒꯤ ꯏꯆꯥꯁꯦ ꯁꯣꯏꯗꯅ ꯑꯣꯏꯔꯝꯒꯅꯤ꯫ ꯑꯗꯣꯝꯅ ꯇꯧꯊꯣꯔꯛꯂꯤꯕ ꯑꯗꯣꯝꯒꯤ ꯑꯦꯇꯤꯇ꯭ꯌꯨꯠ, ꯑꯗꯨꯒ ꯃꯐꯝ ꯑꯁꯤꯗ ꯑꯩꯕꯨ ꯁꯦꯜ ꯄꯤꯖꯅꯅꯕꯒꯤꯗꯃꯛ ꯇꯧꯕꯤꯔꯤꯕꯗꯣ, ꯇꯨꯡꯁꯤꯗ ꯊꯦꯠꯂꯤꯕ CCTVꯁꯤꯗ ꯌꯦꯡꯕꯤꯌꯨ꯫ ꯋꯤꯠ ꯑꯣꯗꯤꯑꯣ, ꯚꯤꯗꯤꯑꯣ, ꯑꯗꯣꯝꯅ ꯉꯥꯡꯂꯤꯕ ꯈꯣꯟꯖꯦꯜ ꯑꯃꯗꯤ ꯑꯗꯣꯝꯅ ꯇꯧꯊꯣꯔꯛꯂꯤꯕ ꯑꯗꯣꯝꯒꯤ ꯃꯑꯣꯡ ꯃꯇꯧꯗꯣ, ꯑꯩꯉꯣꯟꯗ ꯂꯩꯔꯤꯕ ꯚꯤꯗꯤꯑꯣ ꯐꯨꯇꯦꯖ ꯑꯁꯤꯅ ꯑꯗꯣꯝꯒꯤ ꯚꯣꯠꯇ ꯃꯤꯌꯥꯝ ꯃꯃꯥꯡꯗ ꯎꯍꯜꯂꯕꯗꯤ ꯀꯔꯤꯁꯨ ꯀꯥꯟꯅꯒꯗꯕ ꯃꯥꯟꯗꯦ꯫ ꯏꯟꯁꯄꯦꯛꯇꯔ, ꯑꯩ ꯁꯨꯝ ꯐꯥꯒꯤ ꯇꯧꯕꯅꯤꯗ꯫ ꯏꯆꯥ ꯅꯨꯄꯥ ꯀꯧꯕꯅꯤꯅ ꯍꯦꯛ ꯅꯨꯡꯁꯤꯗꯣ꯫ ꯑꯗꯨꯅ ꯀꯔꯤꯁꯨ ꯅꯠꯇꯕ ꯊꯧꯗꯣꯛ ꯍꯥꯏꯕꯗꯤ, ꯁꯤꯍꯧꯗ꯭ꯔꯦ ꯍꯥꯏꯕꯗꯤ ꯑꯩꯈꯣꯏꯁꯨ ꯇꯥꯖꯔꯦ꯫ ꯏꯃꯨꯡ ꯃꯅꯨꯡ ꯑꯗꯨꯗꯁꯨ ꯆꯥꯎꯊꯣꯛꯆꯅꯅꯕ ꯂꯨꯄꯥ ꯂꯥꯈ 2 ꯄꯤꯒꯦ ꯍꯥꯏꯗꯅ ꯑꯩꯈꯣꯏ ꯈꯟꯅꯖꯔꯤ꯫ ꯁꯤꯍꯧ ꯅꯥꯍꯧꯗ꯭ꯔꯕꯅꯤꯅ ꯃꯥꯒꯤꯗꯤ ꯃꯔꯥꯏꯕꯛ ꯐꯔꯦ ꯍꯥꯏꯇꯥꯔꯦ꯫ ꯁꯦꯜ ꯈꯔ ꯃꯥꯡꯖꯔꯒꯁꯨ ꯄꯤꯖꯒꯗꯧꯔꯤꯕ ꯁꯦꯟꯐꯝꯗꯨꯅ ꯃꯍꯥꯛꯀꯤ ꯄꯨꯟꯁꯤ ꯍꯧꯗꯣꯛꯅꯅꯕꯒꯤ ꯃꯗꯨ ꯑꯗꯨꯝ ꯁꯤꯟꯅꯔꯒ ꯀꯦꯁꯁꯤ ꯆꯥꯎꯊꯣꯛꯅꯗꯅꯕ꯫ ꯑꯗꯨꯒ ꯑꯩꯒꯤꯁꯨ ꯚꯣꯠ ꯍꯥꯏꯕ ꯃꯃꯥꯡꯗ ꯇꯥꯗꯨꯅ ꯂꯩꯔꯤ꯫ ꯉꯁꯤ ꯅꯪꯅ ꯃꯐꯝ ꯑꯁꯤꯗ ꯑꯩꯕꯨ CCTV ꯀꯦꯃꯦꯔꯥꯒꯤ ꯃꯃꯥꯡꯗ꯫ ꯑꯗꯨꯅꯤ ꯏꯟꯁꯄꯦꯛꯇꯔ, ꯁꯨꯃꯥꯏꯅ ꯇꯧꯁꯤ, ꯑꯩꯈꯣꯏ ꯅꯨꯡꯁꯤꯅꯔꯒ ꯂꯣꯏꯔꯦ, ꯀꯩꯗꯧꯔꯒꯦ? ꯌꯥꯅꯔꯒ ꯂꯣꯏꯔꯕ ꯅꯠꯇ꯭ꯔꯣ? ꯌꯥꯅꯗ꯭ꯔꯒ ꯃꯤ ꯃꯁꯦꯟ ꯁꯨꯝ ꯅꯨꯡꯉꯥꯏꯅꯗꯕꯒꯤ ꯊꯧꯗꯣꯛ ꯊꯣꯛꯅꯕꯒꯤ ꯋꯥꯅꯤ꯫ ꯑꯗꯣ ꯑꯩꯈꯣꯏ ꯊꯥꯎꯒ ꯏꯁꯤꯡꯒ, ꯑꯗꯨꯒ ꯀꯔꯤꯅꯣ ꯀꯔꯤꯅꯣ ꯑꯗꯨꯒꯨꯝꯕꯗꯤ ꯅꯠꯇꯦ ꯍꯥꯏꯖꯔꯤꯕ꯫ ꯌꯥꯅ ꯌꯥꯅꯕ ꯇꯧꯔꯒ ꯂꯣꯏꯔꯦ꯫ ꯑꯉꯥꯡꯁꯤꯡꯒꯤꯁꯨ ꯐꯕ, ꯁꯣꯛꯂꯤꯕ ꯑꯉꯥꯡꯗꯨꯒꯤꯁꯨ ꯃꯥꯒꯤꯁꯨ ꯌꯥꯏꯐꯅꯕ꯫ ꯑꯗꯨꯒ ꯃꯁꯤ ꯄꯨꯝꯅꯃꯛꯁꯤꯒꯤ ꯑꯁꯨꯝ ꯍꯥꯏꯕꯗꯕꯨꯗꯤ ꯑꯩꯈꯣꯏꯒꯤ ꯏꯟꯁꯄꯦꯛꯇꯔꯅ ꯍꯥꯏꯕꯤꯔꯦꯀꯣ, ꯃꯗꯨ ꯁꯦꯜ ꯊꯨꯝꯒꯤ ꯋꯥ ꯅꯠꯇꯕ, ꯄꯤꯖ ꯄꯤꯊꯛ ꯀꯔꯞꯁꯟ ꯑꯗꯨꯒꯤ ꯋꯥ ꯅꯠꯇꯕꯤꯗ, ꯃꯤꯑꯣꯏꯕ ꯑꯃꯒꯤ ꯒ꯭ꯔꯥꯎꯟꯗ ꯄꯩꯁꯥꯗꯨ ꯂꯧꯁꯤꯟꯕꯤꯔꯒ ꯀꯥꯟꯅꯖꯧ ꯍꯥꯏꯕꯒꯤ ꯋꯥꯅꯤꯗ꯫ ꯅꯪꯅ ꯃꯐꯝ ꯑꯁꯤꯗ ꯈꯨꯗꯣꯡꯆꯥꯕ ꯂꯧꯈ꯭ꯔꯁꯨ ꯑꯩꯒꯤ ꯃꯤꯡ ꯃꯅꯤ ꯇꯣꯝꯕ꯫ ꯑꯗꯨꯒ ꯅꯪꯒꯨꯝꯕ ꯀꯌꯥꯁꯤꯗꯤꯅꯦ, ꯆꯤꯡꯗ ꯃꯥꯟꯗ, ꯑꯗꯨꯒ ꯃꯐꯝ ꯀꯌꯥꯗ ꯊꯤꯀꯥ ꯇꯧꯔꯛꯄꯗ ꯑꯩꯈꯣꯏꯅ ꯊꯦꯡꯅꯗꯨꯅꯇ ꯂꯥꯛꯑꯕꯅꯤ꯫ ꯅꯪꯅ ꯄꯨꯂꯤꯁ ꯑꯃ ꯑꯣꯏꯔꯦ ꯍꯥꯏꯗꯨꯅ ꯆꯥꯎꯊꯣꯛꯆꯔꯤꯕꯗꯨ, ꯑꯩꯅ ꯄꯨꯂꯤꯁ ꯁꯨꯡꯑꯣꯏ ꯑꯣꯏꯗ꯭ꯔꯕꯁꯨ, ꯅꯪꯒꯤ ꯅꯊꯛꯇ ꯂꯩꯕ ꯑꯣꯐꯤꯁꯔꯁꯤꯡ ꯑꯗꯨꯒ ꯄꯥꯔꯇꯤ ꯇꯧꯗꯨꯅ ꯌꯨ ꯑꯉꯥꯡꯕ ꯊꯛꯃꯤꯟꯅꯔꯤꯕ ꯃꯅꯤꯇꯣꯝꯕꯅꯤ꯫ ꯑꯗꯨꯒ ꯅꯪꯅ ꯀꯔꯤꯒꯨꯝꯕ ꯃꯐꯝ ꯑꯁꯤꯗ ꯉꯥꯡꯅꯔꯤꯕ ꯋꯥꯐꯝꯁꯤꯡ ꯑꯁꯤ ꯄꯕ꯭ꯂꯤꯛꯇ, ꯃꯤꯌꯥꯝꯗ ꯎꯠꯀꯦ ꯍꯥꯏꯔꯕꯁꯨ ꯑꯗꯨꯝ ꯎꯠꯂꯨꯗ, ꯀꯔꯤꯁꯨ ꯀꯥꯏꯕ ꯂꯩꯇꯦ꯫ ꯑꯩꯅ ꯇꯧꯔꯤꯕ ꯄꯨꯝꯅꯃꯛꯇꯣ ꯏꯆꯥꯒꯤ ꯄꯨꯟꯁꯤ ꯀꯟꯅꯅꯕꯅꯤ꯫ ꯑꯗꯨꯒ ꯏꯃꯨꯡ ꯑꯗꯨꯗꯁꯨ ꯄꯩꯁꯥ ꯄꯤꯒꯦ, ꯆꯦꯟꯕꯤ ꯆꯣꯡꯕꯤꯔꯤꯕ ꯏꯟꯁꯄꯦꯛꯇꯔꯕꯨꯁꯨ ꯄꯩꯁꯥ ꯐꯪꯖꯧꯑꯅ ꯍꯥꯏꯕꯒꯤ ꯋꯥꯐꯝꯒꯤ ꯋꯥꯅꯤ꯫ ꯑꯗꯨꯒ ꯂꯥꯟꯅ ꯑꯩꯕꯨ ꯎꯕꯤꯔꯒ ꯃꯐꯝ ꯑꯁꯤꯗ ꯂꯥꯛꯄ ꯃꯤ ꯑꯃꯗ ꯑꯗꯣꯝꯅ ꯀꯤꯍꯜꯂꯒ CCTV footage ꯑꯗꯨ ꯎꯠꯂꯒ ꯑꯩꯒꯤ ꯔꯥꯖꯅꯤꯇꯤꯗ ꯑꯀꯥꯏꯕ ꯄꯤꯒꯅꯤ ꯍꯥꯏꯕꯗꯨꯗꯤ, ꯅꯣ, ꯅꯣ, ꯅꯣ꯫ ꯑꯦꯅꯤꯋꯦ, ꯌꯥꯝ ꯅꯨꯡꯉꯥꯏ꯫ ꯏꯃꯨꯡ ꯑꯗꯨꯒ ꯑꯩꯈꯣꯏꯒ ꯌꯥꯅꯔꯒꯗꯤ ꯄꯨꯂꯤꯁꯅ ꯀꯔꯤꯃꯠꯇ ꯀꯦꯁ ꯄꯥꯏꯔꯣꯏ ꯍꯥꯏꯕ ꯑꯩꯈꯣꯏꯁꯨ ꯈꯪꯖꯩ꯫ ꯏꯃꯨꯡ ꯑꯗꯨꯗ ꯑꯃꯨꯛ ꯑꯩꯈꯣꯏ ꯍꯥꯏꯖꯅꯕ ꯇꯧꯖꯒꯦ꯫ ꯆꯠꯂꯨꯈꯤꯒꯦ꯫ ꯀꯌꯥꯗ ꯎꯁꯤꯠꯇ꯭ꯔꯤꯅꯣ꯫ ꯋꯥꯐꯝ ꯑꯃꯇꯒ꯫ ꯍꯨꯟꯅꯔꯕꯗꯤ ꯂꯩꯇꯨꯝ ꯋꯥꯠꯇꯦ ꯍꯥꯏꯕꯗꯨꯅꯤ꯫ ꯑꯃ ꯑꯣꯏꯔꯦ, ꯑꯃ ꯑꯣꯏꯔꯦ, ꯑꯆꯨꯝꯕ ꯑꯔꯥꯟꯕꯒꯤ ꯋꯥꯐꯝꯗꯨꯗꯤ ꯂꯣꯏꯅ ꯇꯣꯛꯑꯒ, ꯃꯥꯏꯀꯩ ꯑꯅꯤꯅ ꯌꯥꯅꯈ꯭ꯔꯕꯗꯤ ꯀꯔꯤꯃꯠꯇ ꯎꯄꯥꯏ ꯂꯩ꯫ ꯑꯉꯝ ꯑꯊꯥꯛꯇ ꯑꯩꯈꯣꯏ ꯍꯣꯠꯅꯖꯒꯦ꯫ ꯑꯗꯨꯒ ꯏꯆꯥꯅꯨꯄꯥꯒꯤ ꯃꯅꯒꯟꯗ ꯆꯩꯔꯝ ꯑꯃꯇꯪ ꯇꯥꯕꯤꯔꯝꯂꯕ, ꯃꯗꯨ ꯃꯅꯤꯇꯣꯝꯕꯅ ꯇꯨꯃꯤꯟꯅ ꯌꯦꯡꯗꯨꯅ ꯂꯩꯔꯣꯏ꯫ ꯃꯁꯤꯒꯤ ꯃꯔꯝꯗꯤ ꯑꯗꯣꯝꯁꯨ ꯃꯤꯑꯣꯏꯕꯅꯤ꯫ ꯑꯗꯣꯝꯒꯤ ꯏꯃꯨꯡ ꯃꯅꯨꯡ ꯁꯣꯏꯗꯅ ꯂꯩꯔꯝꯒꯅꯤ꯫ ꯑꯗꯣꯝꯒꯤ ꯏꯃꯨꯡ ꯃꯅꯨꯡꯗ ꯆꯩꯅꯥ ꯑꯗꯨ ꯐꯪꯂꯕꯗꯤ ꯑꯗꯣꯝ, ꯍꯩ, ꯍꯩ, ꯃꯁꯦ ꯄꯨꯂꯤꯁ ꯁ꯭ꯇꯦꯁꯟ꯫ ꯁ꯭ꯇꯦꯁꯟ ꯑꯁꯤꯗ ꯂꯥꯛꯑꯒ ꯑꯩꯒꯤ ꯊꯛꯇ ꯊꯛꯁꯤ ꯈꯥꯁꯤ ꯅꯥꯏꯗꯕ ꯑꯗꯨꯒꯨꯝꯕ ꯋꯥꯉꯥꯡ ꯁꯉꯥꯡꯗꯣ ꯉꯥꯡꯅꯨ꯫ ꯅꯪꯕꯨ ꯂꯣꯀꯞ ꯑꯁꯤꯒꯤ ꯃꯅꯨꯡꯗ ꯅꯄꯥ ꯃꯆꯥ ꯄꯨꯟꯅ ꯂꯩꯒꯦꯔꯣ? ꯄꯨꯂꯤꯁ ꯑꯣꯐꯤꯁꯔ ꯑꯃꯗ ꯎꯁꯤꯠ ꯊꯑꯣꯏꯗꯅ ꯉꯥꯡꯕꯒꯤ ꯂꯣꯀꯞ ꯃꯅꯨꯡꯁꯤꯗ ꯂꯩꯒꯦꯔꯣ? ꯏꯟꯁꯄꯦꯛꯇꯔ, ꯑꯗꯣꯝꯁꯨ ꯆꯥꯎꯔꯦ ꯍꯥꯏꯅ ꯈꯟꯕꯤꯔꯝꯕ ꯌꯥꯏ, ꯑꯗꯨꯕꯨ ꯑꯩꯒꯤꯁꯨ, ꯑꯩꯒꯤ ꯏꯊꯛꯇ ꯄꯣꯂꯤꯇꯤꯀꯦꯜꯒꯤ ꯂꯤꯗꯔꯁꯤꯡ ꯂꯩ ꯍꯥꯏꯕꯁꯤ ꯀꯥꯎꯕꯤꯗꯕ ꯐꯩ꯫ ꯉꯁꯤꯅ ꯑꯗꯣꯝꯒꯤ ꯆꯥꯎꯕꯒꯤ ꯅꯨꯃꯤꯠ ꯑꯣꯏꯔꯦ꯫ ꯃꯁꯤꯒꯤ ꯃꯈꯥ ꯇꯥꯔꯛꯄꯗ ꯀꯅꯥꯒꯤ ꯑꯣꯏꯒꯗꯒꯦ ꯍꯥꯏꯕꯗꯨ ꯈꯪꯕ ꯉꯝꯂꯣꯏ꯫ ꯆꯠꯂꯨꯈꯤꯒꯦ꯫ ꯀꯌꯥꯗ ꯎꯁꯤꯠꯇ꯭ꯔꯤꯅꯣ? ꯁꯤꯒꯨꯝꯕ ꯃꯤꯁꯤꯡꯁꯤ ꯂꯩꯗꯅ ꯂꯩꯕꯥꯛꯁꯤ ꯃꯥꯡꯉꯤꯕꯅꯤ꯫ ꯃꯆꯥ ꯐꯠꯇꯕꯁꯤꯒꯤ ꯀꯔꯤꯅꯣ ꯀꯔꯤꯅꯣ ꯍꯥꯏꯕꯗꯤ ꯈꯟꯗꯗꯅ ꯑꯣꯟꯁꯤꯜꯂꯒ ꯄꯩꯁꯥ ꯄꯤꯔꯒ꯫ ꯒꯃꯩ꯫ ꯁꯔ꯫ ꯁꯔ, ꯀꯔꯤꯅꯣ ꯍꯧꯖꯤꯛꯀꯤ ꯃꯤꯁꯤꯡꯗꯨꯗꯤ ꯑꯩꯉꯣꯟꯗꯁꯨ ꯃꯄꯥꯟꯗꯁꯨ ꯑꯣꯟꯊꯣꯛꯅ ꯌꯥꯝꯅ ꯎꯁꯤꯠꯈꯤꯗ꯭ꯔꯕ꯫ ꯋꯥꯉꯥꯡ ꯁꯉꯥꯡꯗꯒꯤ ꯀꯔꯤꯅꯣ ꯀꯔꯤꯅꯣ꯫ ꯑꯁ, ꯀꯔꯤꯅꯣ ꯃꯥꯅ ꯇꯧꯕꯗꯨꯕꯨ ꯁꯔ? ꯑꯩꯅ ꯂꯨꯝꯃꯒ ꯇꯥꯕꯗ ꯀꯔꯤꯅꯣ ꯃꯥꯗꯤ ꯚꯣꯠ ꯁꯨꯡꯀꯥ ꯀꯥꯗ꯭ꯔꯤꯉꯩꯗ ꯚꯣꯠ ꯀꯥꯕꯗꯧꯅ ꯇꯧꯔꯦ ꯁꯔ꯫ ꯃꯁꯤꯅ ꯍꯌꯦꯡ ꯚꯣꯠꯀ ꯀꯥꯔꯗꯤ, ꯑꯁ, ꯃꯥꯅ ꯑꯩꯉꯣꯟꯗ ꯍꯥꯏꯔꯝꯕꯕꯨ ꯁꯔ, ꯃꯥꯅ ꯚꯣꯠ ꯀꯥꯔꯗꯤ ꯅꯪ ꯈꯪꯒꯅꯤꯀꯣ, ꯅꯪ ꯈꯪꯒꯅꯤꯀꯣ, ꯃꯥꯅ ꯑꯩꯉꯣꯟꯗ ꯇꯧꯕꯅꯤꯅꯦ ꯁꯔ꯫ ꯃꯁꯤꯒꯤ ꯅꯨꯄꯥꯁꯤꯅ ꯚꯣꯠ ꯀꯥꯔꯗꯤ ꯑꯩꯁꯤ ꯀꯗꯥꯏꯗ ꯀꯣꯠꯀꯗꯣꯔꯤꯅꯣ ꯈꯪꯗꯦꯗ꯫ ꯃꯉꯣꯟꯗ ꯑꯗꯨꯝ ꯈꯔ ꯇꯣꯏꯅ ꯈꯠꯅꯕ ꯍꯧꯁꯤꯔꯥ ꯈꯪꯗꯦꯗ, ꯇꯃꯦꯡꯂꯣꯡꯗ ꯄꯣꯁꯇꯤꯡ ꯇꯥꯅꯅꯕ꯫ ꯑꯗꯨ ꯑꯣꯏꯔꯗꯤ ꯖꯨꯟꯔꯩꯒꯁꯨ ꯅꯨꯡꯇꯤꯒꯤ ꯎꯅꯔꯅꯤ꯫ ꯒꯥꯡꯃꯩ, ꯃꯥꯅ ꯀꯔꯤ ꯇꯧꯕ ꯉꯝꯗꯣꯏꯅꯣ? ꯃꯥꯒꯤ ꯃꯆꯥꯅꯨꯄꯥꯗꯨ ꯃꯅꯒꯟꯗ ꯆꯩꯔꯝ ꯑꯃꯠꯇ ꯇꯥꯕ ꯌꯥꯔꯣꯏ ꯍꯥꯏꯔꯤ꯫ ꯅꯪꯒꯤ ꯊꯥꯎ ꯇꯩꯕ ꯂꯤꯆꯩ ꯑꯗꯨꯅ ꯌꯥꯝꯅ ꯄꯥꯡꯀꯟ ꯀꯟꯅꯗꯤ ꯀꯜꯂꯨꯅꯨ꯫ ꯃꯔꯥꯡ ꯃꯔꯥꯡ ꯀꯩꯗꯧꯅ ꯂꯥꯡꯍꯜꯂꯒ ꯃꯇꯨꯡ ꯃꯅꯥꯎ ꯃꯤꯉꯣꯟꯗ ꯅꯣꯡꯃꯩꯅ ꯀꯥꯞꯈꯤꯗ꯭ꯔꯥ? ꯃꯇꯨꯡ ꯃꯅꯥꯎ ꯃꯤꯉꯣꯟꯗ ꯂꯥꯏꯁꯦꯟꯁ ꯒꯟꯅ ꯀꯥꯞꯈꯤꯗ꯭ꯔꯥ? ꯋꯥꯍꯩ ꯑꯁꯤꯈꯛ ꯍꯥꯏꯔꯒ ꯃꯐꯝ ꯈꯪꯅ ꯑꯃꯨꯛꯇꯪ ꯐꯨꯔ ꯆꯠꯆꯔꯣ꯫ ꯐꯒꯅꯤ ꯁꯥꯔ꯫ ꯑꯁ, ꯌꯥꯝ ꯅꯨꯡꯉꯥꯏꯖꯔꯦ ꯁꯥꯔ꯫ ꯁꯦꯂꯨꯠ ꯇꯧꯖꯔꯤ ꯁꯥꯔ꯫ ꯁꯥꯔ, thank you sir. ꯌꯥꯝꯅ ꯅꯨꯡꯉꯥꯏꯖꯔꯦꯀꯣ꯫ ꯑꯁ, ꯉꯁꯤ ꯀꯔꯤꯅꯣ, ꯂꯝꯌꯥꯟꯕ ꯍꯤꯖꯝ ꯏꯔꯥꯕꯣꯠꯀꯤ ꯃꯄꯣꯛ ꯅꯨꯃꯤꯠꯁꯤꯗ ꯑꯐꯕ ꯊꯕꯛ ꯇꯧꯅꯅꯕꯒꯤꯗꯃꯛ ꯑꯩꯈꯣꯏ ꯁꯥꯔꯅ ꯁꯤꯟꯅꯕꯤꯕꯁꯤꯗꯤ ꯑꯣꯟꯊꯣꯛꯅ ꯅꯨꯡꯉꯥꯏꯖꯔꯦꯗꯀꯣ꯫ ꯑꯁ, ꯁꯦꯞꯇꯦꯝꯕꯔꯒꯤ ꯇꯥꯡ 30ꯒꯤ ꯃꯤ ꯈꯨꯐꯨꯁꯤꯗꯤ ꯉꯁꯤ ꯒꯥꯡꯃꯩꯒꯤ ꯏꯇꯤꯍꯥꯁꯇ ꯏꯗꯨꯅ ꯂꯩꯔꯁꯅꯨ꯫ ꯑꯁ, ꯑꯝꯇ ꯐꯨꯔꯨꯈꯤꯒꯦꯗ꯫ ꯈꯪꯒꯅꯤꯀꯣ꯫ ꯃꯄꯥꯅ ꯑꯩꯉꯣꯟꯗ ꯎꯁꯤꯠꯂꯝꯗꯕꯗꯣ ꯃꯆꯥꯗ ꯑꯣꯏꯅ ꯇꯥꯏꯅꯒꯦꯀꯣ꯫ ꯈꯪꯒꯅꯤꯀꯣ꯫ ꯏꯇꯣ, ꯇꯥꯕ꯭ꯔꯣ? ꯏꯇꯣ꯫ ꯌꯥꯃꯣ꯫ ꯌꯥꯃꯨꯡꯁꯨ ꯑꯩꯒꯤꯗꯃꯛꯇ ꯌꯥꯝꯅ ꯋꯥꯔꯦꯀꯣ, ꯌꯥꯃꯣ꯫ ꯀꯔꯤꯅꯣ ꯅꯪꯅ ꯑꯃꯨꯛ ꯇꯧꯈꯠꯂꯛꯏꯗꯨꯅ? ꯀꯔꯤ ꯇꯧꯔꯒꯦ? ꯌꯥꯃꯣ, ꯑꯩꯅ ꯅꯨꯡꯁꯤꯒꯤ ꯑꯦꯝꯕ꯭ꯔꯣꯏꯗꯔꯤꯒꯤ ꯃꯐꯝꯗ ꯆꯠꯁꯤ ꯍꯥꯏꯔꯝꯗ꯭ꯔꯕꯗꯤ ꯊꯧꯗꯣꯛ ꯑꯁꯤ ꯊꯣꯛꯑꯝꯃꯣꯏꯀꯣ, ꯌꯥꯃꯣ꯫ ꯏꯍꯦ, ꯊꯣꯛꯈ꯭ꯔꯒ ꯊꯣꯛꯈ꯭ꯔꯦ ꯀꯩꯅꯣ꯫ ꯁꯤꯌꯣꯅ ꯇꯝꯗꯝꯅꯤꯅ ꯅꯣꯡꯃꯩꯅ ꯄꯥꯜꯂꯁꯨ ꯁꯤꯗ꯭ꯔꯤꯁꯤꯅꯤ꯫ ꯁꯤꯕꯨ ꯁꯤꯌꯣ ꯍꯥꯏꯗꯤ ꯀꯣꯔꯣꯅꯥ ꯈꯤꯇꯪ ꯅꯥꯕꯗ CM ꯑꯃꯇꯪ ꯀꯛꯑꯅꯤ ꯁꯤ ꯎꯕꯗ ꯑꯗꯨꯝ ꯋꯥꯟꯊꯩ ꯍꯥꯏꯔꯤꯕꯅꯤꯅꯦ꯫ ꯁꯤꯒꯅꯣꯗꯤꯅꯦ, ꯅꯨꯡꯙꯪꯅ ꯊꯥꯔꯁꯨ ꯁꯤꯕ ꯅꯠꯇꯦꯗ꯫ ꯅꯪꯗꯤ ꯐꯅ ꯑꯗꯨꯝ ꯀꯜꯂꯤ꯫ ꯑꯗꯨꯛ ꯌꯥꯝꯅ ꯊꯣꯛꯏꯕ ꯏ, ꯑꯗꯨꯒ ꯀꯔꯤꯃꯠꯇ ꯇꯧꯗꯦꯅꯦ꯫ ꯅꯪꯒ ꯅꯨꯡꯁꯤꯒ ꯅꯨꯡꯁꯤꯅꯕꯁꯤꯗꯤ ꯀꯔꯤꯃꯠꯇ ꯀꯥꯏꯒꯅꯣꯅ ꯂꯩꯕꯖꯥꯠꯅꯤ꯫ ꯀꯔꯤꯝꯇ ꯈꯜꯂꯨꯅꯨ꯫ ꯄꯨꯝꯅꯃꯛꯁꯦ ꯑꯩꯈꯣꯏꯒꯤ ꯂꯥꯏꯕꯛꯇ ꯇꯝꯃꯝ ꯇꯧꯔꯤ꯫ ꯑꯗꯨꯒ ꯅꯨꯡꯁꯤꯗꯨ ꯅꯪꯅ ꯂꯥꯟꯅ ꯎꯔꯤꯗꯨ ꯎꯒꯅꯨ꯫ ꯃꯕꯨꯡꯒꯤ ꯃꯆꯥꯁꯤꯡꯅꯦꯅ ꯇꯧꯔꯤꯗꯨꯒ ꯆꯥꯅ ꯊꯛꯅꯕ ꯃꯍꯩ ꯃꯁꯤꯡ ꯇꯝꯕꯒꯤ ꯑꯣꯟꯂꯥꯏꯟ ꯀ꯭ꯂꯥꯁꯀꯤ, ꯃꯗꯨꯒꯤ ꯃꯥꯅ ꯑꯦꯝꯕ꯭ꯔꯣꯏꯗꯔꯤ ꯇꯧꯔꯤꯅꯦꯅ ꯇꯧꯔꯒ ꯃꯃꯥ ꯁꯣꯟꯕꯤꯗꯨꯒꯤ ꯍꯤꯡꯕꯗꯨ ꯌꯥꯗꯅ ꯇꯧꯔꯤꯅꯤ꯫ ꯑꯩꯁꯨ ꯑꯁꯦꯡꯕꯁꯤꯡꯗꯨ ꯈꯪꯉꯀꯥꯟꯗꯗꯤ ꯀꯌꯥꯗ ꯅꯨꯡꯉꯥꯏꯇ꯭ꯔꯦ꯫ ꯏꯆꯟ ꯇꯣꯝꯕꯤꯅ ꯉꯔꯥꯡ ꯋꯥꯔꯤꯗꯣ ꯅꯨꯃꯤꯗꯥꯡꯗꯣ ꯂꯣꯏꯅ ꯁꯥꯔꯦ꯫ ꯃꯤꯠꯇꯒꯤ ꯄꯤꯁꯤ ꯑꯩꯁꯤ ꯈꯥꯝꯕ ꯉꯝꯈꯤꯗ꯭ꯔꯦꯗꯅ꯫ ꯑꯁꯨꯛ ꯀꯨꯏꯅ ꯂꯩꯔꯤꯁꯤ ꯅꯪꯒꯁꯨ ꯅꯨꯡꯁꯤꯅꯔꯤ, ꯉꯥꯡꯅꯔꯤ, ꯂꯣꯏꯅꯔꯤ, ꯑꯗꯨꯕꯨ ꯃꯥꯒꯤ ꯈꯨꯗꯣꯡꯆꯥꯗꯕꯁꯤꯡꯗꯨꯕꯨ ꯅꯪꯕꯨ ꯀꯔꯤꯃꯠꯇ ꯃꯇꯦꯡ ꯄꯥꯡꯕ ꯉꯝꯗꯕ꯭ꯔꯥ? ꯅꯪꯅ ꯉꯝꯗ꯭ꯔꯒꯅ ꯑꯩꯉꯣꯟꯗ ꯍꯥꯏꯔꯒ ꯃꯇꯦꯡ ꯈꯔ ꯄꯥꯡꯕꯤꯕꯗꯤ ꯐꯩꯗꯅ꯫ ꯑꯩꯈꯣꯏꯗꯤ ꯑꯗꯨꯝꯅ ꯇꯧꯔꯝꯒꯅꯤ ꯍꯥꯏꯕꯗꯤ ꯈꯪꯕꯁꯨ ꯂꯩꯇꯦ꯫ ꯄꯥꯎꯁꯤꯡꯗꯨ ꯇꯥꯔꯨꯔꯒ ꯌꯥꯝꯅ ꯅꯨꯡꯉꯥꯏꯇ꯭ꯔꯦꯅꯦ ꯑꯩꯗꯤ꯫ ꯌꯥꯝ ꯃꯥꯅꯁꯨ ꯑꯩꯉꯣꯟꯗ ꯀꯥ ꯍꯦꯟꯅ ꯍꯥꯏꯗꯦ꯫ ꯑꯗꯨꯒ ꯑꯩꯅ ꯃꯉꯣꯟꯗꯗꯤ ꯁꯦꯜꯒꯤ ꯃꯇꯦꯡ ꯄꯤꯔꯛꯀꯦ, ꯅꯪ ꯂꯥꯟꯅ ꯈꯟꯒꯅꯨ ꯍꯥꯏꯗꯨꯅ ꯍꯥꯏꯕꯅꯤ ꯌꯥꯃꯣ꯫ ꯑꯗꯨꯕꯨ ꯌꯥꯃꯣ, ꯑꯩꯁꯨ ꯅꯨꯡꯉꯥꯏ ꯌꯥꯏꯐꯕ ꯏꯃꯨꯡ ꯑꯃꯗꯒꯤ ꯍꯧꯔꯛꯄꯗꯤ ꯅꯠꯇꯕꯅꯤꯅ, ꯑꯩꯅ ꯇꯧꯔꯤꯕ ꯕꯤꯖꯤꯅꯦꯁ ꯑꯁꯦ ꯈꯔ ꯆꯥꯎꯊꯣꯛꯀꯣ, ꯈꯔ ꯆꯥꯎꯊꯣꯛꯀꯣ, ꯈꯔ ꯍꯦꯟꯅ ꯂꯩꯔꯀꯥꯟꯗ ꯅꯣꯡꯃ ꯃꯇꯦꯡ ꯁꯣꯏꯗꯅ ꯂꯧꯒꯦ꯫ ꯑꯁꯨꯝꯅ ꯌꯥꯃꯣ, ꯑꯩꯉꯣꯟꯗ ꯃꯍꯥꯛꯅ ꯍꯥꯏꯔꯛꯈꯤ꯫ ꯑꯗꯨꯕꯨ ꯌꯥꯃꯣ, ꯃꯥꯅ ꯁꯦꯜ ꯇꯥꯟꯕꯗꯣ ꯑꯩꯅ ꯀꯜꯂꯛꯄꯒꯤ ꯋꯥ ꯅꯠꯇꯦ ꯌꯥꯃꯣ꯫ ꯌꯥꯃꯣ, ꯑꯩꯅ ꯃꯥꯕꯨ ꯅꯨꯡꯁꯤꯕꯅꯤꯅ ꯈꯝꯕꯟꯖꯕꯗꯒꯤ ꯃꯥꯒꯤ ꯃꯅꯥꯛꯇ ꯃꯤ ꯆꯪꯍꯟꯅꯤꯡꯗꯕꯗꯒꯤ ꯑꯩꯅ ꯇꯧꯈꯤꯕꯅꯦ ꯌꯥꯃꯣ꯫ ꯑꯗꯨꯕꯨꯗꯤ ꯆꯨꯝꯃꯤꯗ꯫ ꯑꯗꯨ ꯁꯤꯗꯒꯤꯗꯤ ꯈꯔ ꯅꯪꯅꯁꯨ ꯈꯔ ꯊꯥꯗꯣꯛꯎ꯫ ꯀꯔꯤ ꯀꯔꯤ ꯐꯠꯇꯕ ꯇꯧꯔꯨꯅꯤꯒꯦ? ꯀꯩꯊꯦꯜꯗ ꯐꯝꯕ ꯗꯨꯀꯥꯟ ꯊꯣꯡ ꯍꯥꯡꯕ ꯍꯥꯏꯁꯤꯗꯤ ꯃꯤ ꯌꯥꯝ ꯆꯪ ꯇꯥꯕ꯫ ꯃꯤ ꯆꯪꯉꯗꯤ ꯃꯤ ꯃꯈꯜ ꯃꯈꯜ ꯊꯦꯡꯅ ꯇꯥꯔꯦꯗꯅ꯫ ꯅꯪ ꯈꯪꯉꯤꯗꯨꯅꯤ, ꯑꯩꯈꯣꯏ ꯂꯩꯔꯤꯉꯩꯗ ꯂꯩꯔꯥꯡꯇꯣꯟ ꯍꯥꯏꯕ꯭ꯔꯥ ꯀꯩꯅꯣ ꯅꯨꯄꯤ ꯑꯃꯅ ꯁꯦꯜ ꯊꯧꯔꯝꯕꯗꯣ, ꯃꯥꯒꯤ ꯋꯥꯍꯩ ꯋꯥꯇꯥꯗꯨ ꯌꯥꯝ ꯅꯨꯡꯉꯥꯏꯇꯦ꯫ ꯅꯨꯡꯁꯤꯗꯣ, ꯑꯩꯅ ꯃꯉꯣꯟꯗ ꯄꯩꯁꯥꯗꯨ ꯁꯤꯡꯗꯣꯛꯈꯣꯅ ꯉꯁꯥꯏ ꯑꯌꯨꯛ ꯄꯤꯈ꯭ꯔꯕꯅꯤ꯫ ꯁꯣꯏꯗꯅ ꯃꯍꯥꯛ ꯄꯩꯁꯥꯗꯨ ꯁꯤꯡꯉꯝꯃꯅꯦꯅ ꯈꯜꯂꯤ꯫ ꯍꯣꯔꯦꯟ ꯅꯨꯡꯊꯤꯜ ꯅꯨꯃꯤꯗꯥꯡꯋꯥꯏꯔꯝ ꯂꯥꯛꯀꯦꯅ ꯍꯥꯏꯕꯅꯤ꯫ ꯅꯪꯗꯤ ꯇꯨꯝꯗꯨꯅ ꯂꯩꯕꯗꯨꯗꯅꯦ ꯃꯍꯥꯛ ꯆꯠꯂꯒꯦ ꯍꯥꯏꯔꯝꯗ꯭ꯔꯕꯅꯤ꯫ ꯑꯩꯅ ꯍꯧꯗꯣꯛꯄꯤꯔꯨꯔꯅꯨ, ꯑꯩ ꯍꯧꯗꯣꯛꯀꯦ ꯍꯥꯏꯗꯅ ꯃꯥ ꯊꯥꯈ꯭ꯔꯕꯅꯤ꯫ ꯌꯥꯝꯕꯨꯡ, ꯌꯥꯝꯕꯨꯡꯒꯤ ꯂꯃꯟ ꯄꯨꯟꯁꯤ ꯆꯨꯞꯄꯒꯤ ꯀꯥꯎꯖꯔꯣꯏ ꯌꯥꯝꯕꯨꯡ꯫ ꯌꯥꯝꯕꯨꯡꯅ ꯑꯩꯒꯤꯗꯃꯛꯇ ꯍꯣꯠꯅꯕꯤꯕ, ꯑꯗꯨꯒ ꯉꯁꯤꯗꯤ ꯅꯨꯡꯁꯤꯒꯤꯁꯨ ꯌꯥꯎꯅ꯫ ꯅꯠꯇꯦ, ꯅꯠꯇꯦ, ꯁꯤꯗꯤ ꯂꯃꯟ ꯀꯧꯗꯦ꯫ ꯑꯩꯈꯣꯏ ꯍꯤꯡꯃꯤꯟꯅꯕꯅꯤ꯫ ꯃꯤ ꯑꯣꯏꯅ ꯄꯣꯛꯑꯗꯤ ꯍꯤꯡꯃꯤꯟꯅ ꯇꯥꯕ ꯅꯠꯇ꯭ꯔꯣ? ꯅꯪꯒ ꯑꯩꯒ ꯇꯤꯟꯅꯔꯒ ꯑꯩꯅ ꯅꯪꯒꯤ ꯃꯇꯦꯡ ꯄꯥꯡ ꯉꯝꯗ꯭ꯔꯗꯤ ꯀꯔꯤ ꯇꯧꯔꯨꯗꯣꯏꯅꯣꯅꯦ? ꯑꯩꯕꯨ ꯂꯥꯟꯅ ꯂꯧꯒꯅꯨ꯫ ꯅꯪ ꯑꯩꯒ ꯏꯃꯥ ꯄꯨꯟꯗ꯭ꯔꯕꯁꯨ ꯑꯩꯒꯤ ꯏꯅꯥꯎꯒꯨꯝꯕꯅꯤ ꯍꯥꯏꯕ ꯀꯥꯎꯔꯕ꯭ꯔꯣ? ꯑꯩꯒꯤ ꯄꯨꯟꯁꯤꯒꯤ ꯂꯝꯕꯤ ꯑꯃꯗ ꯑꯣꯟꯅ ꯇꯩꯅꯅ ꯆꯠꯂꯝꯒꯗꯕꯗꯣ ꯅꯪꯅ ꯃꯔꯝ ꯑꯣꯏꯗꯨꯅ ꯑꯩꯒꯤ ꯄꯨꯟꯁꯤꯁꯤ ꯆꯨꯝꯅ ꯂꯝꯕꯤ ꯑꯃꯗ ꯂꯥꯛꯈꯤꯕ꯫ ꯏꯇꯥꯎ, ꯅꯪ ꯀꯔꯤꯁꯨ ꯈꯨꯗꯣꯡꯊꯤꯕ ꯌꯥꯔꯣꯏ꯫ ꯅꯪꯅ ꯈꯨꯗꯣꯡ ꯊꯤꯈꯤꯕꯗ ꯑꯩꯅ ꯇꯨꯃꯤꯟꯅ ꯂꯩꯒꯗꯕ ꯅꯠꯇꯦ꯫ ꯅꯪꯒꯤ ꯑꯋꯥꯕꯗ ꯁꯔꯨꯛ ꯌꯥꯕ ꯐꯪꯖꯕ ꯑꯩꯅ ꯇꯥꯏꯕꯪ ꯃꯤ ꯑꯣꯏꯅ ꯄꯣꯛꯄꯒꯤ ꯃꯍꯩ ꯌꯥꯜꯂꯕꯅꯤꯅꯦ ꯏꯇꯥꯎ꯫ ꯌꯥꯝꯃꯣ, ꯌꯥꯝꯃꯣ, ꯄꯨꯟꯁꯤ ꯆꯨꯞꯄ ꯀꯥꯎꯖꯔꯣꯏ ꯌꯥꯝꯃꯣ꯫ ꯌꯥꯝꯃꯣ, ꯌꯥꯝꯃꯣꯅ ꯑꯩꯒꯤ ꯄꯨꯟꯁꯤ ꯀꯟꯕꯤꯕꯅꯤ꯫ ꯑꯣꯟꯁꯤꯜꯂꯛꯈꯤꯕ ꯅꯣꯡꯃꯩ ꯑꯗꯨꯅ ꯑꯩꯒꯤ ꯊꯕꯥꯛꯇ ꯑꯃꯗꯤ ꯑꯩꯒꯤ ꯀꯣꯛꯇ ꯄꯥꯜꯂꯝꯂꯕꯗꯤ ꯑꯩꯒꯤ ꯄꯨꯟꯁꯤ ꯀꯔꯤ ꯑꯣꯏꯒꯅꯤ ꯌꯥꯝꯃꯣ? ꯌꯥꯝꯕꯨꯡꯅ ꯑꯩꯒꯤ ꯄꯨꯟꯁꯤ ꯀꯟꯕꯤꯈꯤꯕꯅꯤ꯫ ꯑꯩꯒꯤ ꯄꯨꯟꯁꯤꯗꯤ ꯌꯥꯝꯕꯨꯡꯅ ꯑꯃꯨꯛ ꯍꯟꯅ ꯄꯣꯛꯄꯤꯔꯕꯅꯤ ꯌꯥꯝꯃꯣ꯫ ꯅꯅꯥꯎꯅ ꯄꯨꯟꯁꯤꯒꯤ ꯀꯥꯎꯖꯔꯣꯏ ꯌꯥꯝꯃꯣ꯫ ꯏꯇꯥꯎ, ꯑꯗꯨꯝꯅ ꯍꯥꯏꯒꯅꯨ꯫ ꯁꯦ, ꯅꯪ ꯌꯥꯝ ꯊꯨꯅ ꯀꯜꯂꯣ꯫ ꯃꯍꯧꯁꯥꯒꯨꯝꯅ ꯅꯪꯗꯤ ꯅꯣꯛꯄ, ꯑꯩꯕꯨ ꯅꯣꯛꯍꯟꯕ, ꯅꯣꯛꯅꯤꯡꯕ ꯋꯥꯍꯩꯇꯅ ꯑꯩꯒꯤ ꯏꯐꯝꯗ ꯅꯪꯅ ꯑꯣꯏꯅꯖꯕꯅꯤ꯫ ꯁꯦ, ꯅꯪ ꯌꯥꯝꯅ ꯊꯨꯅ ꯅꯥꯕ ꯐꯔꯣ꯫ ꯃꯍꯧꯁꯥꯒꯨꯝꯅ ꯅꯪ ꯑꯩꯗꯤ ꯅꯣꯛꯇꯨꯅ ꯑꯗꯨꯃꯛ ꯂꯩꯒꯗꯕꯅꯤ꯫ ꯁꯦ, ꯑꯩꯈꯣꯏꯒꯤ ꯊꯕꯛ ꯌꯥꯝꯅ ꯋꯥꯠꯂꯤ꯫ ꯑꯩꯈꯣꯏꯗꯤ ꯁꯨꯕ ꯅꯣꯝꯕꯇꯅ ꯍꯤꯡꯕ ꯄꯨꯟꯁꯤ ꯑꯣꯏꯒꯗꯕꯅꯤ꯫ ꯑꯩꯈꯣꯏꯗꯤ ꯂꯧꯃꯤꯅꯦ꯫ ꯑꯩꯈꯣꯏꯗꯤ ꯑꯁꯦꯡꯕ ꯂꯧꯃꯤ꯫ ꯁꯨꯗ꯭ꯔꯕꯗꯤ ꯅꯣꯝꯗ꯭ꯔꯕꯗꯤ ꯑꯩꯈꯣꯏ ꯀꯔꯝꯅ ꯍꯤꯡꯒꯅꯤ? ꯀꯨꯏꯅ ꯅꯥꯕ ꯌꯥꯕ ꯅꯠꯇꯦ꯫ ꯅꯪ ꯌꯥꯝꯅ ꯊꯨꯅ ꯐꯅꯅꯕ ꯏꯁꯣꯔꯗ ꯈꯨꯔꯨꯝꯗꯨꯅ ꯂꯩꯔꯤꯕꯅꯤ꯫ ꯌꯥꯝꯕꯨꯡ, ꯑꯩꯈꯣꯏ ꯑꯃꯨꯛꯇ ꯆꯪꯖꯔꯛꯄ ꯌꯥꯒꯗ꯭ꯔꯣ? ꯌꯥꯝ ꯀꯟꯅ ꯑꯩꯈꯣꯏ ꯀꯞꯅ ꯂꯥꯎꯅꯕꯁꯨ ꯑꯣꯏꯔꯤ ꯃꯥꯜꯂꯦ꯫ ꯆꯪꯖꯔꯛꯄ ꯌꯥꯅꯤꯀꯣ? ꯀꯅꯥ, ꯄꯥꯕꯨꯡ, ꯀꯔꯤ? ꯏꯆꯥꯁꯤꯡꯅꯗꯤ ꯑꯩꯕꯨ ꯈꯪꯉꯔꯣꯏ, ꯑꯗꯨꯕꯨ ꯏꯆꯥꯁꯤꯡꯕꯨꯗꯤ ꯑꯩꯅ ꯌꯥꯝꯅ ꯃꯨꯟꯅ ꯈꯪꯖꯩ꯫ ꯑꯩ ꯅꯪꯅꯗꯤ ꯍꯦꯛ ꯃꯤꯡ ꯇꯥꯕꯒ ꯁꯥꯎꯅꯤꯡꯕꯁꯨ ꯌꯥꯏ, ꯑꯗꯨꯕꯨ ꯄꯥꯕꯨꯡꯗꯤ ꯅꯪꯕꯨ ꯅꯨꯡꯁꯤꯕꯗꯒꯤ ꯃꯐꯝ ꯑꯁꯤꯗ ꯂꯥꯛꯏꯕꯅꯤ꯫ ꯑꯗꯨꯒ ꯏꯕꯨꯡꯉꯣꯁꯤꯅ ꯀꯅꯥ? ꯄꯥꯕꯨꯡ, ꯑꯩꯈꯣꯏ ꯌꯥꯝꯕꯨꯡꯅꯤ꯫ ꯑꯣ, ꯑꯩꯈꯣꯏ ꯌꯥꯝꯕꯨꯡ ꯍꯥꯏꯗꯤ ꯅꯍꯥꯟꯒꯤ ꯊꯧꯗꯣꯛꯇꯨꯗ ꯌꯥꯎꯕ ꯏꯆꯥꯅꯨꯄꯥ ꯕ꯭ꯔꯣꯟꯁꯟꯕꯨ ꯐꯨꯈꯤꯕ, ꯀꯦꯂꯤꯕꯨꯁꯨ ꯁꯣꯛꯍꯟꯈꯤꯕ? ꯄꯥꯕꯨꯡ, ꯁꯣꯛꯍꯟꯒꯦ ꯍꯥꯏꯅ ꯁꯣꯛꯍꯟꯈꯤꯕ ꯅꯠꯇꯦ꯫ ꯃꯈꯣꯏꯅ ꯍꯧꯔꯕꯅꯤ꯫ ꯑꯗꯨꯒ ꯃꯈꯣꯏꯅ ꯅꯣꯡꯃꯩꯅ ꯀꯥꯞꯄꯛꯈꯤꯕꯅꯤ꯫ ꯃꯗꯨꯅ ꯅꯈꯣꯏꯒꯤ ꯋꯥꯅꯤꯗꯅ꯫ ꯀꯦꯁ ꯑꯃ ꯊꯣꯛꯄ ꯑꯗꯨꯒ ꯈꯠꯅ ꯆꯩꯅꯕ ꯑꯃ ꯊꯣꯛꯄ ꯍꯥꯏꯁꯤ ꯅꯥꯀꯟ ꯑꯃꯈꯛꯀꯤ ꯋꯥ ꯇꯥꯔꯒꯗꯤ ꯆꯠꯄ ꯌꯥꯗꯦꯗꯅ꯫ ꯅꯈꯣꯏꯒꯤ ꯄꯨꯂꯤꯁ ꯀꯔꯤ, ꯏꯟꯁꯄꯦꯛꯇꯔ ꯇꯌꯥꯏ, ꯃꯥꯗꯤ ꯅꯈꯣꯏꯒ ꯃꯔꯤ ꯊꯣꯛꯅꯕ ꯑꯣꯏꯔ ꯃꯥꯜꯂꯦ꯫ ꯃꯥꯅ ꯅꯈꯣꯏꯒꯤꯗꯃꯛ ꯐꯩꯒꯥꯛ ꯐꯩꯅ ꯂꯩꯈꯤꯕ ꯍꯥꯏꯁꯤ ꯌꯥꯝꯅ ꯐꯩ꯫ ꯄꯨꯝꯅꯃꯛ ꯑꯩ ꯃꯥꯒꯤ ꯃꯅꯥꯛꯇ ꯆꯠꯆꯔꯨꯔꯦ, ꯑꯗꯨꯕꯨ ꯋꯥ ꯉꯥꯡꯅꯕ ꯏꯌꯥ ꯌꯥꯗꯦ꯫ ꯃꯉꯛ ꯏꯍꯥꯏ ꯍꯥꯏꯒꯠꯂꯗꯅ ꯄꯨꯂꯤꯁ ꯑꯣꯐꯤꯁꯔ ꯑꯃꯅꯤ ꯍꯥꯏꯕꯒꯤ ꯅꯥꯄꯜ ꯑꯃꯒ ꯂꯣꯏꯅꯅ ꯉꯥꯡꯅꯕ ꯁꯛꯅꯕ ꯌꯥꯗ꯭ꯔꯒꯗꯤ ꯄꯕ꯭ꯂꯤꯛꯀꯤꯗꯃꯛꯇ ꯂꯩꯔꯤꯕ ꯃꯥꯒꯨꯝꯕ ꯑꯃꯅ ꯑꯩꯁꯨ ꯂꯥꯛꯀꯗꯧꯔꯤꯕ ꯏꯂꯦꯛꯁꯟ ꯑꯁꯤꯗ ꯃꯥꯌꯣꯡ ꯌꯥꯒꯗꯧꯔꯤꯕ ꯃꯤꯁꯛ ꯑꯃꯅꯤ꯫ ꯃꯇꯨꯡ ꯃꯇꯨꯡꯗ ꯑꯩꯅ ꯃꯥꯏ ꯄꯥꯛꯂꯕꯗꯤ ꯅꯈꯣꯏꯒꯤꯗꯃꯛꯇꯁꯨ ꯑꯐꯕ ꯀꯌꯥ ꯑꯩ ꯁꯣꯏꯗꯅ ꯇꯧꯔꯛꯀꯦ ꯈꯜꯂꯤ꯫ ꯑꯩꯅ ꯍꯥꯏꯔꯤꯕ ꯋꯥꯐꯝꯁꯤꯗ ꯂꯥꯟꯅ ꯂꯧꯕ ꯂꯩꯇꯅ, ꯍꯟꯗꯛꯀꯤ ꯃꯇꯥꯡ ꯑꯁꯤꯗꯤ ꯀꯦꯁ ꯑꯁꯤ ꯂꯣꯏꯁꯤꯟꯅꯅꯕ ꯅꯍꯥꯛꯀꯤ ꯃꯐꯝ ꯑꯁꯤꯗ ꯂꯩꯔꯤꯕ ꯑꯆꯪꯕ ꯁꯦꯜ ꯄꯨꯝꯅꯃꯛ ꯑꯩꯅ ꯄꯨꯊꯣꯛꯂꯒ, ꯅꯣꯏꯒꯤ ꯃꯔꯨꯞ ꯑꯣꯏꯔꯤꯕ ꯕ꯭ꯔꯣꯟꯁꯟ, ꯀꯦꯂꯤ, ꯃꯈꯣꯏꯁꯨ ꯂꯣꯀꯞꯇ ꯂꯩꯔꯤꯕ ꯑꯁꯤ ꯐꯥꯖꯤꯜꯂꯤꯕ ꯑꯁꯤ ꯊꯥꯗꯣꯔꯛꯂꯒ, ꯑꯩꯒꯤ ꯏꯂꯦꯛꯁꯟ ꯃꯌꯥ ꯑꯁꯤꯗ ꯀꯣꯏꯆꯦꯟ ꯆꯦꯟꯅꯒꯗꯕ ꯃꯇꯝꯁꯤꯗ ꯈꯨꯗꯣꯡ ꯆꯥꯗꯗꯅ ꯂꯩꯔꯦ ꯍꯥꯏꯔꯤꯕ꯫ ꯑꯗꯨꯅ ꯅꯈꯣꯏꯅ ꯃꯤꯅꯨꯡꯁꯤ ꯈꯔ ꯌꯦꯡꯉꯒ, ꯁꯦ, ꯌꯥꯝꯗꯤ ꯌꯥꯝꯗ꯭ꯔꯦ꯫ ꯅꯈꯣꯏꯒꯤꯗꯃꯛꯇ ꯑꯅꯥꯕ ꯑꯗꯨꯗ ꯌꯦꯡꯕꯗ ꯁꯤꯖꯤꯟꯅꯅꯕ ꯁꯦꯜ, ꯏꯂꯦꯛꯁꯟꯁꯤ ꯂꯩꯇ꯭ꯔꯗꯤ ꯈꯔ ꯌꯥꯝ ꯄꯤꯕ ꯌꯥꯕꯅꯤ꯫ ꯁꯦ, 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 ꯁꯦ꯫ ꯂꯨꯄꯥ 50,000꯫ ꯃꯁꯤ ꯄꯥꯏꯁꯜꯂꯨ꯫ ꯑꯗꯨꯒꯅꯦ, ꯋꯥꯐꯝꯁꯤ ꯂꯣꯏꯁꯤꯟꯅꯅꯕ ꯇꯧꯁꯤ ꯀꯣ꯫ ꯀꯔꯤꯁꯨ ꯀꯥꯟꯅꯕ ꯅꯠꯇꯦ꯫ ꯈꯠꯅ ꯆꯩꯅꯔꯒ ꯀꯔꯤꯕꯨ ꯀꯥꯟꯅꯗꯧꯔꯤꯒꯦ? ꯑꯐꯕ ꯃꯥꯏꯀꯩ ꯑꯃꯗ ꯑꯩꯈꯣꯏ ꯆꯠꯃꯤꯟꯅꯅꯕ ꯍꯣꯠꯅꯃꯤꯟꯅꯁꯤ꯫ ꯅꯈꯣꯏꯁꯨ ꯍꯦꯛꯇ ꯂꯥꯛꯇꯅꯅꯦ, ꯍꯦꯛ ꯌꯥꯆꯪꯉꯛꯄꯗꯒꯤ ꯆꯥꯕ ꯊꯛꯄ, ꯃꯌꯥꯝꯒꯤ ꯁꯤꯜꯂꯤ ꯂꯥꯡꯉꯤꯕꯁꯦ ꯈꯔ ꯌꯥꯎꯃꯤꯟꯅꯗꯅ, ꯑꯗꯨꯒ ꯀꯔꯤꯅꯣ, ꯏꯂꯦꯛꯁꯟꯁꯤ ꯃꯥꯏ ꯄꯥꯛꯑꯒꯗꯤ ꯅꯈꯣꯏꯕꯨꯁꯨ ꯑꯩꯅ ꯁꯣꯏꯗꯅ ꯀꯔꯤꯅꯣ ꯀꯔꯤꯅꯣ ꯈꯔ ꯌꯦꯡꯒꯅꯤꯗ꯫ ꯄꯥꯕꯨꯡ, ꯄꯥꯕꯨꯡꯅ ꯃꯐꯝ ꯑꯁꯤꯗ ꯂꯥꯛꯄꯤꯔꯒ ꯂꯨꯄꯥ 50,000 ꯄꯤꯕꯤꯔꯤꯁꯤ ꯑꯩꯈꯣꯏꯕꯨ ꯀꯔꯦꯝꯅꯕꯤꯔꯤꯔꯣ? ꯄꯩꯁꯥꯁꯤ ꯑꯩꯈꯣꯏ ꯄꯥꯝꯗꯦ꯫ ꯑꯩꯈꯣꯏꯗꯤ ꯖꯁꯇꯤꯁ, ꯑꯆꯨꯝꯕ ꯌꯥꯝꯅ ꯄꯥꯝꯖꯩ꯫ ꯑꯗꯨꯒ ꯏꯟꯁꯄꯦꯛꯇꯔ ꯇꯌꯥꯏꯅ ꯋꯥꯐꯝ ꯑꯁꯤ ꯌꯥꯔꯛꯇ꯭ꯔꯒ ꯑꯩꯈꯣꯏꯗ ꯌꯥꯅꯅꯕꯒꯤ ꯃꯐꯝ ꯑꯁꯤꯗ ꯃꯣꯏꯊꯦꯝ ꯇꯧꯕ ꯂꯥꯛꯄꯗꯤ ꯑꯐꯕ ꯑꯣꯏꯔꯣꯏ꯫ ꯀꯣꯔꯠꯇ ꯑꯣꯏꯅ ꯊꯦꯡꯅꯁꯤ꯫ ꯑꯗꯣꯝꯒꯤ ꯏꯆꯥꯅꯨꯄꯥꯅ ꯀꯥꯞꯂꯛꯂꯤꯕ ꯅꯣꯡꯃꯩ ꯑꯗꯨꯅ ꯑꯩꯈꯣꯏ ꯑꯅꯤꯃꯛꯀꯤ ꯄꯨꯟꯁꯤ ꯃꯥꯡꯂꯝꯕ ꯌꯥꯏ꯫ ꯑꯗꯣꯝꯒꯤ ꯏꯆꯥꯅꯨꯄꯥꯕꯨ ꯁꯅꯥꯅꯤ ꯈꯜꯂꯒ ꯑꯩꯈꯣꯏꯕꯨꯅ ꯀꯔꯤꯁꯨ ꯅꯠꯇꯕ ꯂꯝꯂꯥꯟꯕ ꯑꯃꯅꯤ ꯈꯟꯕꯗꯤ ꯌꯥꯕ ꯉꯝꯂꯣꯏ꯫ ꯉꯥꯛꯄꯤꯒꯅꯤ꯫ ꯄꯩꯁꯥꯁꯦ ꯄꯨꯕꯤꯈ꯭ꯔꯣ꯫ ꯑꯣꯏ, ꯅꯪꯗꯤ ꯏꯟꯁꯄꯦꯛꯇꯔ ꯇꯌꯥꯏꯒ ꯃꯥꯟꯅꯩꯅ꯫ ꯐꯅ ꯐꯅ ꯍꯥꯏꯔꯒ ꯌꯥꯕ꯭ꯔꯥ ꯌꯦꯡꯕꯩ ꯋꯥꯅꯤ, ꯌꯥꯗ꯭ꯔꯒ ꯌꯦꯡꯅꯕ ꯇꯥꯔꯦꯗꯅ꯫ ꯑꯉꯛꯄꯅꯤ꯫ ꯅꯆꯥꯅꯨꯄꯥꯅ ꯅꯣꯡꯃꯩꯅ ꯑꯩꯈꯣꯏꯕꯨ ꯀꯥꯞꯂꯒ ꯍꯥꯠꯅꯅꯕ ꯍꯣꯠꯅꯔꯒ ꯃꯄꯥ ꯏꯕꯨꯡꯉꯣꯅ ꯁꯤꯗ ꯂꯥꯛꯑꯒ ꯂꯨꯄꯥ 50,000 ꯄꯤꯔꯤꯕ꯫ ꯂꯨꯄꯥ 50,000ꯗꯨꯗꯤ ꯅꯪꯒꯤ ꯚꯣꯠꯀꯤ ꯁꯤꯖꯤꯟꯅꯧ꯫ ꯋꯥꯠꯄ ꯂꯩꯔꯒꯁꯨ ꯑꯩꯉꯣꯟꯗꯒꯤ, ꯙ꯭ꯔꯨꯕ ꯑꯩꯉꯣꯟꯗꯒꯤ ꯂꯧꯔꯕ ꯌꯥꯅꯤ꯫ ꯑꯗꯨꯒ ꯅꯈꯣꯏ ꯅꯄꯥꯝ ꯅꯆꯥ ꯀꯦꯟꯗ꯭ꯔ ꯑꯁꯤꯗꯒꯤ ꯆꯠꯈ꯭ꯔꯒ ꯑꯇꯣꯞꯄ ꯃꯐꯝ ꯑꯃꯗ ꯂꯩꯔꯨꯒꯦ ꯍꯥꯏꯔꯒꯁꯨ ꯂꯨꯄꯥ ꯀꯌꯥ ꯄꯤꯌꯨꯒꯦ? ꯙ꯭ꯔꯨꯕ ꯑꯩꯉꯣꯟꯗ ꯍꯥꯏꯔꯛꯄ ꯌꯥꯒꯅꯤ꯫ ꯅꯪꯅ ꯚꯣꯠ ꯂꯦꯞꯀꯗꯧꯔꯤꯕꯗꯨ ꯑꯐꯕ ꯇꯧꯒꯗꯕ ꯅꯠꯇꯦ, ꯊꯤꯀꯥꯒꯤꯗꯃꯛꯇ ꯅꯠꯇ꯭ꯔꯣ? ꯍꯥꯟꯅꯗꯒꯤ ꯊꯤꯀꯥꯗꯥꯔ ꯑꯣꯏꯌꯦꯗꯥꯏꯅꯦ? ꯚꯣꯠ ꯍꯥꯏꯕꯗꯤ ꯊꯤꯀꯥ, ꯊꯤꯀꯥꯒꯤꯗꯃꯛ ꯚꯣꯠ ꯂꯦꯞꯄ꯫ ꯄ꯭ꯔꯖꯥ ꯃꯤꯌꯥꯝ ꯑꯁꯤꯕꯨꯅ ꯅꯪꯒꯤ ꯊꯤꯀꯥꯒꯤ ꯀꯣꯏꯆꯦꯟ ꯆꯦꯟꯅꯅꯕ ꯄ꯭ꯔꯣꯐꯤꯠ ꯀꯦꯟꯗꯤꯗꯦꯠ, ꯄ꯭ꯔꯣꯐꯤꯠ ꯀꯦꯟꯗꯤꯗꯦꯠ꯫ ꯃꯐꯝ ꯑꯁꯤꯗꯒꯤ ꯌꯥꯝ ꯊꯨꯅ ꯆꯠꯈꯤꯕꯅ ꯐꯅꯤ꯫ ꯀꯣꯔꯠꯇ ꯑꯣꯏꯅ ꯊꯦꯡꯅꯔꯁꯤ꯫ ꯑꯁꯦꯡꯕ ꯑꯆꯨꯝꯕ ꯍꯥꯏꯕꯗꯨꯗꯤ ꯀꯩꯗꯧꯅꯨꯡꯗ ꯃꯨꯊꯠꯄ ꯉꯝꯃꯣꯏ꯫ ꯐꯩ, ꯅꯈꯣꯏ ꯈꯪꯉꯤꯗꯅ, ꯑꯩꯅ ꯍꯥꯏꯕꯗ ꯌꯥꯗ꯭ꯔꯕꯅꯤꯅ ꯌꯦꯡꯕ ꯇꯥꯔꯦꯗꯅ꯫ ꯑꯩ, ꯅꯈꯣꯏꯒꯤ ꯅꯆꯠ ꯑꯗꯨꯅ ꯑꯩꯒꯤ ꯏꯆꯥꯗꯨꯅ ꯅꯣꯡꯃꯩꯅ ꯂꯧꯊꯣꯛꯂꯒ ꯀꯥꯞꯄ ꯑꯣꯏꯔꯝꯒꯅꯤ꯫ ꯅꯈꯣꯏꯒꯤ ꯑꯦꯇꯤꯇ꯭ꯌꯨꯠ ꯑꯁꯤꯗ ꯑꯩꯅ ꯈꯪꯕ ꯉꯝꯃꯤ ꯃꯗꯨꯗꯤ ꯅꯈꯣꯏ ꯑꯔꯥꯏꯕ ꯃꯤ ꯅꯠꯇꯦ꯫ ꯏꯆꯥꯅ ꯅꯣꯡꯃꯩ ꯁꯠꯂꯤꯕꯗꯣ ꯅꯈꯣꯏꯒꯤ ꯅꯇꯤꯛ ꯅꯒꯨꯟ ꯑꯗꯨꯅꯅꯤ꯫ ꯃꯐꯝ ꯑꯁꯤꯗꯒꯤ ꯄꯥꯕꯨꯡ ꯌꯥꯝ ꯊꯨꯅ ꯆꯠꯄꯅ ꯐꯒꯅꯤ, ꯅꯠꯇ꯭ꯔꯕꯗꯤ ꯅꯆꯥꯅꯨꯄꯥꯅ ꯆꯥꯈꯤꯕ ꯆꯩꯗꯣ ꯁꯣꯏꯗꯅ ꯆꯥꯔꯛꯀꯅꯤ꯫ ꯈꯪꯉꯤꯗꯅ, ꯅꯈꯣꯏ ꯈꯪꯉꯤꯗꯅ꯫ ꯌꯦꯡꯕ ꯇꯥꯔꯦꯗꯅ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯃꯤꯑꯣꯏ ꯑꯃ ꯃꯥꯡꯈ꯭ꯔꯦ꯫ ꯊꯣꯛꯆꯣꯝ ꯗꯦꯕꯤꯠ ꯀꯧꯕ ꯃꯁꯥꯒꯤ ꯆꯍꯤ 32ꯔꯣꯝ ꯁꯨꯔꯕ ꯃꯤꯑꯣꯏ ꯑꯃ ꯌꯨꯝꯗꯒꯤ ꯊꯣꯛꯈꯤꯕꯗꯒꯤ ꯉꯁꯤ ꯐꯥꯎꯕ ꯍꯟꯖꯤꯜꯂꯛꯇ꯭ꯔꯦ꯫ ꯃꯍꯥꯛ ꯋꯥꯈꯜ ꯃꯤꯃꯥꯟꯅꯗꯦ꯫ ꯃꯤꯑꯣꯏ ꯑꯁꯤ ꯃꯁꯥ ꯈꯔ ꯄꯥꯏ, ꯀꯨꯆꯨ ꯃꯨꯔꯩꯅꯩ, ꯁꯝ ꯁꯥꯡꯏ꯫ ꯃꯍꯥꯛ ꯃꯁꯥꯃꯛ ꯄꯥꯈꯪꯅꯤ, ꯂꯣꯏꯅꯅ ꯃꯍꯥꯛꯅ ꯌꯨꯝꯗꯒꯤ ꯊꯣꯛꯈꯤꯕꯗ ꯖꯣꯒꯤꯡ ꯉꯧꯔꯨꯅꯕ ꯑꯃ ꯂꯤꯠꯈꯤ, ꯐꯤ ꯑꯉꯥꯡꯕ ꯑꯃ ꯉꯛꯁꯝꯗ ꯌꯥꯟꯈꯤ, ꯈꯣꯡꯒ꯭ꯔꯥꯎ ꯃꯨꯔꯩꯅꯕ ꯑꯃ ꯁꯦꯠꯈꯤ, ꯁꯦꯟꯗꯜ ꯑꯃ ꯇꯣꯡꯈꯤ꯫ ꯃꯍꯥꯛ ꯍꯧꯈꯤꯕ ꯅꯤꯡꯊꯧꯀꯥꯕ ꯅꯨꯃꯤꯠ ꯇꯥꯡ 24, ꯏꯪ 2022ꯗ ꯌꯨꯝꯗꯒꯤ ꯊꯣꯛꯈꯤꯕꯗꯒꯤ ꯃꯍꯥꯛ ꯊꯤꯕ ꯈꯪꯗꯕꯅꯤ꯫ ꯃꯍꯥꯛ ꯐꯤꯠ 5ꯒ ꯃꯈꯥꯏꯔꯣꯝ ꯋꯥꯡꯏ꯫ ꯃꯍꯥꯛꯄꯨ ꯀꯅꯥꯒꯨꯝꯕꯅ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟꯗ ꯅꯠꯇ꯭ꯔꯒ ꯃꯍꯥꯛꯀꯤ ꯑꯄꯣꯛꯄ ꯊꯣꯛꯆꯣꯝ ꯔꯟꯖꯤꯠ, ꯅꯝꯕꯣꯜ ꯏꯁꯣꯞ ꯃꯃꯥꯡꯆꯤꯡꯗ ꯂꯩꯕ ꯃꯤꯑꯣꯏ ꯑꯁꯤꯗ ꯄꯥꯎ ꯄꯤꯕꯤꯌꯨ꯫ Mobile number 9383073125꯫ ꯑꯃꯨꯛꯀ ꯍꯟꯅ, 938309073125 ꯅꯠꯇ꯭ꯔꯒ ꯗꯥꯏꯃꯟ ꯔꯦꯗꯤꯑꯣꯒꯤ ꯅꯝꯕꯔꯗ ꯄꯥꯎ ꯄꯤꯕꯤꯌꯨ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯀꯔꯤꯒꯨꯝꯕ ꯑꯗꯣꯝ ꯑꯅꯥ ꯂꯥꯌꯦꯡꯕꯗ ꯁꯦꯜ ꯌꯥꯝꯅ ꯆꯪꯕꯒꯤ ꯑꯋꯥꯕ ꯃꯥꯌꯣꯛꯅꯔꯕ ꯑꯃꯗꯤ ꯑꯅꯥ ꯂꯥꯌꯦꯡꯕꯒꯤ ꯃꯇꯥꯡꯗ ꯈꯪꯅꯤꯡꯕ ꯏꯟꯐꯣꯔꯃꯦꯁꯟ ꯀꯌꯥ ꯐꯪꯗꯕꯒꯤ ꯑꯋꯥꯕ ꯃꯥꯌꯣꯛꯅꯔꯕ, ꯋꯥꯕꯤꯔꯒꯅꯨ꯫ ꯏꯟꯗꯤꯌꯥ ꯍꯦꯜꯊ ꯀꯥꯔꯗ ꯑꯦꯞꯀꯤ ꯃꯇꯦꯡꯅ ꯑꯅꯥ ꯂꯥꯌꯦꯡꯕꯗ ꯄꯩꯁꯥ ꯆꯪꯕ ꯍꯟꯊꯍꯟꯕ ꯑꯃꯗꯤ ꯑꯅꯥ ꯂꯥꯌꯦꯡꯕꯒ ꯃꯔꯤ ꯂꯩꯅꯕ ꯏꯟꯐꯣꯔꯃꯦꯁꯟ ꯀꯌꯥ ꯂꯥꯏꯅ ꯐꯪꯕ ꯌꯥꯔꯦ꯫ ꯏꯟꯗꯤꯌꯥ ꯍꯦꯜꯊ ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯗ ꯄꯤꯔꯤꯕ ꯀꯥꯟꯅꯕꯁꯤꯡꯗꯤ, ꯑꯍꯥꯟꯕꯗ, hospital, diagnostic centre, dental care, optical store, pharmacy, medical equipment store, physiotherapy, home nursing care, ambulance ꯁꯔꯚꯤꯁꯅꯆꯤꯡꯕꯗ India health ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯅ 10 ꯇꯨ 30%ꯒꯤ ꯗꯤꯁꯀꯥꯎꯟꯠ ꯐꯪꯕ ꯌꯥꯏ꯫ ꯑꯅꯤꯁꯨꯕꯗ, ꯑꯅꯥ ꯂꯥꯌꯦꯡꯈꯛ ꯅꯠꯇꯅ beauty salon, hotel, fast food, restaurant, gym and fitness, lifestyle and fashion store, cosmetic productꯅꯆꯤꯡꯕꯗꯁꯨ India health ꯀꯥꯔꯗꯀꯤ ꯃꯦꯝꯕꯔꯁꯤꯞ ꯑꯣꯏꯕꯤꯕ ꯃꯤꯑꯣꯏ ꯈꯨꯗꯤꯡꯅ 10 ꯇꯨ 30%ꯀꯤ ꯗꯤꯁꯀꯥꯎꯟꯠ ꯐꯪꯕ ꯌꯥꯏ꯫ ꯃꯁꯤꯗꯁꯨ ꯅꯠꯇꯅ health insurance, medical checkup package, medical tourism, medical loan facility, online doctor consultationꯅꯆꯤꯡꯕꯗꯁꯨ 10 two 30%ꯀꯤ ꯈꯨꯗꯣꯡꯆꯥꯕ ꯏꯟꯗꯤꯌꯥ ꯍꯦꯜꯊ ꯀꯥꯔꯗ ꯍꯣꯜꯗꯔꯁꯤꯡꯗ ꯄꯤꯖꯔꯤ꯫ ꯀꯥꯟꯅꯕꯁꯤꯡ ꯑꯁꯤ ꯂꯧꯅꯕꯒꯤꯗꯃꯛ ꯉꯁꯤꯃꯛ ꯒꯨꯒꯜ ꯄ꯭ꯂꯦ ꯁ꯭ꯇꯣꯔꯗ ꯆꯪꯕꯤꯗꯨꯅ India health card app download ꯇꯧꯕꯤꯌꯨ ꯑꯃꯗꯤ ꯃꯦꯝꯕꯔꯁꯤꯞ ꯑꯦꯟꯔꯣꯜ ꯇꯧꯕꯤꯌꯨ꯫ Download India Health Card app today. Please share. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯂꯥꯛꯂꯤꯕ ꯈ꯭ꯔꯤꯁꯃꯥꯁ ꯑꯃꯗꯤ ꯅ꯭ꯌꯨ ꯌꯔꯒꯤ ꯃꯔꯤ ꯂꯩꯅꯅ MM vision centre ꯈꯥꯡꯉꯕꯣꯛ, KM blooming higher ꯁꯦꯀꯦꯟꯗꯔꯤꯒꯤ ꯍꯦꯛ ꯃꯥꯌꯣꯛ